ꯃꯌꯥꯝꯕꯨ ꯑꯍꯥꯟꯕꯃꯛꯇꯗ ꯃꯅꯤꯄꯨꯔ ꯍꯣꯔꯔ ꯁ꯭ꯇꯣꯔꯤ ꯃꯥꯏꯀꯩꯗꯒꯤ ꯃꯌꯥꯝꯕꯨ ꯑꯃꯨꯛꯀ ꯍꯟꯅ ꯄꯨꯅꯦꯝꯖꯔꯤ꯫ ꯉꯁꯤꯁꯨ ꯃꯌꯥꯝꯅ ꯇꯥꯕꯗ ꯌꯥꯝꯅ ꯇꯨ ꯆꯨꯡꯂꯕ, ꯑꯀꯤꯕ ꯐꯥꯎꯔꯕ ꯋꯥꯔꯤ ꯑꯃ ꯃꯌꯥꯝꯒꯤꯗꯃꯛꯇ ꯉꯁꯤꯁꯨ ꯑꯩꯈꯣꯏꯅ ꯄꯨꯗꯨꯅ ꯂꯥꯛꯆꯔꯤ꯫ ꯋꯥꯔꯤ ꯑꯁꯤ ꯍꯤꯡꯂꯤꯕ ꯅꯠꯇ꯭ꯔꯒ ꯁꯤꯈ꯭ꯔꯕ ꯀꯅꯥꯒꯨꯝꯕ ꯑꯃꯠꯇꯒ ꯃꯔꯤ ꯂꯩꯅꯅ ꯏꯖꯕ ꯋꯥꯔꯤ ꯅꯠꯆꯗꯦ꯫ ꯚꯥꯞꯅ ꯁꯥꯗꯨꯅ ꯏꯖꯕ ꯋꯥꯔꯤ ꯑꯃꯈꯛꯅꯤ꯫ ꯆꯦꯅꯦꯜ ꯑꯁꯤꯕꯨ ꯁꯄꯣꯔꯠ ꯇꯧꯕꯤꯕ ꯑꯣꯏꯅ ꯃꯌꯥꯝꯅ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯁꯕꯁꯀ꯭ꯔꯥꯏꯕ ꯇꯧꯕ ꯃꯇꯝꯗ ꯕꯦꯜ ꯑꯥꯏꯀꯣꯟꯗꯨꯁꯨ ꯑꯣꯟ ꯇꯧꯕꯤꯔꯝꯃꯨ, ꯃꯊꯪꯒꯤ ꯋꯥꯔꯤ ꯊꯥꯒꯠꯂꯛꯄ ꯃꯇꯝꯗ ꯐꯪꯅꯕ꯫ ꯐꯔꯦ ꯃꯌꯥꯝ, ꯑꯗꯨꯗꯤ ꯋꯥꯔꯤ ꯑꯁꯤ ꯍꯧꯅꯕ ꯇꯧꯖꯔꯛꯂꯒꯦ꯫ ꯉꯁꯤꯒꯤ ꯋꯥꯔꯤ ꯃꯃꯤꯡ ꯑꯁꯤꯅ ꯄꯤꯛꯅꯤꯛ ꯃꯐꯝ꯫ ꯕꯤꯀꯥꯁ, ꯔꯥꯅꯤ, ꯑꯥꯔꯖꯨꯟ, ꯔꯤꯇꯥ, ꯃꯈꯣꯏ ꯃꯔꯤ ꯏꯟꯈꯠꯂꯛꯄ ꯃꯇꯝꯒꯤ ꯅꯨꯄꯥ ꯃꯆꯥ ꯅꯨꯄꯤ ꯃꯆꯥ ꯉꯥꯛꯇꯅꯤ꯫ ꯃꯈꯣꯏ ꯏꯟꯈꯠꯂꯛꯄꯒꯤ ꯍꯧꯅꯕ ꯀꯣꯏꯕ ꯂꯥꯡꯕꯁꯨ ꯌꯥꯝꯅ ꯄꯥꯝꯃꯤ꯫ ꯃꯈꯣꯏ ꯅꯨꯄꯥ ꯃꯆꯥ ꯅꯨꯄꯤ ꯃꯆꯥ ꯃꯈꯣꯏ ꯃꯔꯤ ꯑꯁꯤ ꯕꯤꯀꯥꯁ ꯑꯃꯗꯤ ꯔꯥꯅꯤ ꯅꯨꯡꯁꯤꯅꯩ꯫ ꯑꯥꯔꯖꯨꯟ ꯑꯃꯁꯨꯡ ꯔꯤꯇꯥ ꯃꯕꯥꯅꯤ ꯄꯠ ꯇꯠꯄ ꯃꯈꯩ ꯅꯨꯡꯁꯤꯅꯩ꯫ ꯃꯈꯣꯏ ꯃꯔꯤ ꯑꯁꯤ ꯅꯨꯡꯁꯤꯅꯕ ꯑꯃꯃꯝ ꯈꯛꯇꯁꯨ ꯅꯠꯇꯅ ꯃꯃꯥꯟꯅꯕ ꯃꯃꯥꯟꯅꯕꯤ ꯉꯥꯛꯇꯁꯨ ꯑꯣꯏꯅ ꯇꯧꯏ꯫ ꯕꯤꯀꯥꯁ ꯃꯍꯥꯛꯅ ꯁꯨꯝꯅ ꯍꯥꯏꯔꯛꯏ, "ꯑꯥꯔꯖꯨꯟ, ꯔꯥꯅꯤꯒ ꯔꯤꯇꯥꯒ ꯇꯧꯔꯒ ꯑꯩꯈꯣꯏ ꯍꯟꯗꯛꯀꯤ ꯂꯥꯛꯀꯗꯧꯔꯤꯕ ꯌꯥꯎꯁꯪ ꯑꯁꯤꯗ ꯀꯣꯏꯕ ꯑꯃꯨꯛꯇꯪ ꯆꯠꯂꯨꯁꯤꯗꯅ?" ꯑꯥꯔꯖꯨꯟꯅ, "ꯌꯥꯁꯨ ꯌꯥꯏ꯫ ꯑꯗꯣ ꯃꯩ ꯊꯥꯕ ꯅꯨꯃꯤꯠꯇ ꯑꯣꯏꯅ ꯆꯠꯁꯤ꯫ ꯑꯇꯩ ꯌꯥꯎꯁꯪꯁꯤꯡ ꯑꯗꯨꯗꯤ ꯀꯣꯏꯕ ꯑꯣꯏꯅ ꯆꯠꯂꯁꯨ꯫" ꯕꯤꯀꯥꯁꯅ, "ꯍꯣꯏ, ꯑꯗꯨꯁꯨ ꯌꯥꯏ꯫ ꯑꯍꯤꯡ ꯑꯃ ꯑꯥꯗ ꯇꯨꯝꯕ ꯑꯗꯨꯝ ꯌꯥꯒꯗ꯭ꯔꯥ? ꯌꯥꯔꯦꯛꯄ ꯌꯥꯒꯗ꯭ꯔꯥ?" "ꯍꯣꯏ, ꯌꯥꯕꯨꯗꯤ ꯌꯥꯏꯗ꯫ ꯔꯥꯅꯤ ꯍꯣꯏꯒꯤ ꯏꯃꯨꯡ ꯃꯅꯨꯡꯁꯨ ꯅꯈꯣꯏꯒ ꯑꯗꯨꯝ ꯈꯪꯅꯔꯕ ꯇꯥꯏꯅꯦ꯫ ꯔꯤꯇꯥꯒꯤ ꯏꯃꯨꯡ ꯃꯅꯨꯡꯒ ꯑꯩꯈꯣꯏꯒꯁꯨ ꯑꯗꯨꯝ ꯈꯪꯅꯔꯦ꯫ ꯃꯈꯣꯏꯒꯤ ꯑꯍꯜ ꯂꯃꯟꯁꯤꯡꯅ ꯑꯗꯨꯝ ꯍꯥꯏꯔꯛꯄꯗꯁꯨ ꯑꯩꯈꯣꯏꯅ ꯍꯤꯛꯇꯣꯛꯇꯦ꯫ ꯑꯩꯈꯣꯏꯒꯤ ꯑꯍꯜ ꯂꯃꯟꯁꯤꯡꯅ ꯍꯥꯏꯕꯗꯁꯨ ꯃꯈꯣꯏꯅ ꯍꯤꯛꯇꯣꯛꯇꯦ꯫ ꯑꯗꯨꯅ ꯑꯩꯈꯣꯏꯗꯤ ꯂꯧꯅ ꯂꯩꯅꯕꯒ ꯑꯗꯨꯝ ꯆꯞ ꯃꯥꯟꯅꯔꯕꯅꯤꯅ ꯀꯩꯁꯨ ꯊꯣꯏꯗꯣꯛꯄꯗꯤ ꯑꯀꯥꯏꯕ ꯇꯧꯔꯛꯂꯣꯏꯗ꯭ꯔꯥ ꯍꯥꯏꯗꯨꯅ ꯈꯜꯂꯤꯗ꯫" ꯕꯤꯀꯥꯁꯅ, "ꯃꯗꯨꯁꯨ ꯑꯍꯜ ꯂꯃꯟꯁꯤꯡꯅꯕꯨꯗꯤ ꯌꯥꯔꯦ ꯍꯥꯏꯕꯕꯨ, ꯑꯗꯨꯗ ꯃꯁꯥ ꯃꯁꯥꯁꯤꯡꯒꯤ ꯑꯌꯥꯕ ꯑꯃꯨꯛꯇꯪꯗꯤ ꯂꯧꯔꯒ ꯑꯩꯈꯣꯏ ꯆꯠꯁꯤ꯫ ꯍꯣꯏ, ꯑꯩꯈꯣꯏꯅ ꯍꯥꯏꯕꯗꯕꯨꯗꯤ ꯑꯅꯤꯗꯨ ꯍꯤꯛꯇꯣꯛꯂꯛꯑꯣꯏ꯫ ꯐꯔꯦꯁꯦ, ꯐꯣꯟ ꯇꯧꯔꯒ ꯑꯃꯨꯛꯇꯪꯗꯤ ꯍꯪꯂꯁꯤ," ꯍꯥꯏꯗꯅ ꯃꯕꯥꯅꯤꯗꯨꯁꯨ ꯔꯤꯇꯥ ꯑꯃꯗꯤ ꯔꯥꯅꯤ ꯑꯃꯃꯝꯇ ꯑꯣꯏꯅ ꯃꯈꯣꯏꯅ ꯐꯣꯟ ꯇꯧꯗꯨꯅ ꯍꯪꯂꯤ꯫ ꯃꯈꯣꯏꯅ ꯑꯃꯃꯝꯇ ꯑꯣꯏꯅ ꯐꯣꯟ ꯇꯧꯔꯒ ꯍꯪꯕꯗꯨꯗ ꯕꯤꯀꯥꯁꯅ ꯔꯥꯅꯤꯗ ꯐꯣꯟ ꯇꯧꯕꯗ ꯔꯥꯅꯤ ꯑꯗꯨ ꯀꯌꯥ ꯊꯣꯏꯅ ꯌꯥꯅꯤꯡꯕ ꯑꯣꯏꯗꯦ꯫ ꯇꯧꯕꯇꯕꯨ ꯕꯤꯀꯥꯁꯅ ꯍꯥꯏꯔꯛꯄ ꯋꯥꯍꯩ ꯑꯣꯏꯕꯅꯤꯅ ꯔꯥꯅꯤꯁꯨ ꯍꯦꯛꯇꯣꯛꯄ ꯉꯝꯗ꯭ꯔꯦ꯫ ꯑꯥꯔꯖꯨꯟꯁꯨ ꯑꯗꯨ ꯃꯉꯥꯏ꯫ ꯔꯤꯇꯥꯅ ꯍꯦꯛꯇꯣꯛꯄ ꯑꯃꯠꯇ ꯍꯦꯛ ꯉꯝꯈꯤꯗ꯭ꯔꯦ꯫ ꯃꯈꯣꯏ ꯃꯔꯤ ꯌꯥꯅꯔꯕ ꯃꯇꯨꯡ ꯌꯥꯎꯁꯪꯁꯨ ꯄꯨꯡꯀꯨꯏ ꯀꯨꯏꯗ꯭ꯔꯦ ꯍꯥꯏꯗꯅ ꯃꯈꯣꯏꯁꯤ ꯊꯧꯔꯥꯡ ꯇꯧꯕ ꯍꯧꯔꯛꯂꯦ꯫ ꯃꯁꯤꯗꯩꯁꯤꯗ ꯑꯣꯏꯅ ꯆꯠꯂꯁꯤ ꯍꯥꯏꯗꯅ ꯃꯍꯥꯛ ꯑꯁꯤ ꯁꯤꯟꯕ ꯂꯥꯡꯕ ꯂꯣꯏꯈ꯭ꯔꯦ꯫ ꯃꯇꯝꯒꯤ ꯈꯣꯡꯆꯠ ꯑꯁꯤ ꯀꯅꯥꯅꯁꯨ ꯉꯥꯏꯌꯨ ꯍꯥꯏꯕ ꯌꯥꯗꯕꯅꯤꯅ ꯑꯁꯨꯝ ꯑꯁꯨꯝ ꯈꯔ ꯈꯔ ꯆꯠꯈꯤ꯫ ꯌꯥꯎꯁꯪ ꯃꯩ ꯊꯥꯕ ꯅꯨꯃꯤꯠ ꯑꯗꯨ ꯌꯧꯔꯛꯂꯦ꯫ ꯃꯈꯣꯏꯁꯨ ꯆꯠꯅꯕ ꯁꯦꯝꯕ ꯁꯥꯕ ꯇꯧꯔꯛꯂꯦ꯫ ꯏꯃꯨꯡ ꯃꯅꯨꯡ ꯂꯣꯏꯅ ꯌꯥꯅꯔꯕꯅꯤꯅ ꯃꯃꯥ ꯃꯄꯥꯁꯤꯡ ꯑꯗꯨꯅꯁꯨ ꯊꯤꯡꯂꯛꯇ꯭ꯔꯦ꯫ ꯑꯁꯨꯝ ꯇꯧꯗꯅ ꯃꯈꯣꯏ ꯑꯁꯤ ꯈꯔ ꯂꯥꯞꯇꯛꯅ ꯂꯩꯕ ꯂꯝ ꯑꯃꯗ ꯂꯥꯛꯂꯦ꯫ ꯕꯤꯀꯥꯁꯅ ꯍꯥꯏꯔꯛꯏ, "ꯏꯇꯥꯎ ꯑꯥꯔꯖꯨꯟ, ꯑꯩꯈꯣꯏꯅ ꯆꯠꯀꯗꯧꯔꯤꯕ ꯖꯒꯥ ꯑꯁꯤ ꯈꯔ ꯊꯦꯜ ꯑꯣꯏꯅ ꯇꯧꯕ ꯖꯒꯥ ꯑꯃꯅꯤ ꯍꯥꯏ꯫ ꯑꯗꯣ ꯈꯔ ꯆꯤꯡꯗꯣ ꯑꯗꯨꯝ ꯋꯥꯡꯗꯤ ꯋꯥꯡꯏ꯫ ꯑꯩꯈꯣꯏꯅ ꯑꯍꯤꯡ ꯂꯦꯛꯀꯗꯧꯔꯤꯕꯁꯤ ꯈꯔ ꯃꯈꯩꯗꯤ ꯏꯪꯗꯤ ꯏꯪꯂꯛꯀꯅꯤ꯫ ꯑꯗꯨꯗ ꯇꯦꯟ ꯑꯅꯤꯃꯨꯛꯇꯤ ꯈꯜꯂꯒ ꯑꯩꯈꯣꯏ ꯑꯗꯨꯝ ꯇꯨꯝꯁꯤ ꯍꯥꯏꯕꯕꯨ ꯀꯔꯤ ꯑꯀꯥꯏꯕ ꯂꯩꯒꯦ?" ꯑꯥꯔꯖꯨꯟꯁꯨ ꯌꯥꯔꯛꯂꯦ꯫ ꯑꯗꯨꯕꯨ ꯔꯥꯅꯤꯅ ꯑꯁꯨꯝꯅ ꯍꯥꯏꯔꯛꯏ, "ꯑꯦ, ꯑꯩꯗꯤ ꯑꯍꯤꯡ ꯂꯦꯛꯄꯗꯣ ꯌꯥꯗꯧ ꯃꯥꯟꯗꯤꯌꯦ꯫" ꯕꯤꯀꯥꯁꯅ, "ꯑꯦ, ꯀꯔꯤꯒꯤ?" "ꯑꯩꯗꯤ ꯑꯍꯤꯡ ꯌꯥꯔꯦꯛꯄꯁꯤ ꯂꯝꯍꯥꯡꯗ ꯀꯌꯥ ꯊꯣꯏꯅ ꯏꯁꯥꯁꯤ ꯍꯩꯅꯤꯡꯕ ꯐꯥꯎꯗꯦ, ꯇꯧꯁꯨ ꯇꯧꯔꯛꯇꯦ꯫ ꯅꯨꯃꯤꯗꯥꯡꯗ ꯆꯥꯛ ꯆꯥꯅꯕ ꯅꯠꯇꯅ ꯀꯌꯥ ꯊꯣꯏꯅ ꯑꯇꯩ ꯑꯃꯠꯇ ꯇꯧꯔꯛꯇꯤꯌꯦ꯫" ꯔꯤꯇꯥꯅ, "ꯍꯣꯏꯅꯦ, ꯑꯩꯁꯨ ꯅꯕꯥꯅꯤꯅ ꯍꯥꯏꯔꯛꯂꯤꯕꯁꯤ, ꯅꯕꯥꯅꯤꯗꯤ ꯑꯍꯤꯡ ꯌꯥꯔꯦꯛꯄꯒ ꯑꯃꯠꯇ ꯍꯥꯏꯔꯛꯇꯦ꯫ ꯆꯨꯝꯅ ꯈꯛꯇꯪꯒꯤ ꯅꯨꯃꯤꯗꯥꯡꯗ ꯑꯗꯨꯝ ꯆꯥꯛ ꯆꯥꯔꯒ ꯍꯜꯂꯛꯄꯒꯤ ꯋꯥ ꯑꯣꯏꯅ ꯍꯥꯏꯈꯤꯕ ꯇꯥꯏꯅꯦ꯫" ꯃꯕꯥꯅꯤꯒꯤ ꯋꯥꯐꯝ ꯑꯗꯨ ꯇꯥꯕ ꯃꯇꯝꯗ ꯑꯥꯔꯖꯨꯟ ꯑꯁꯨꯝꯅ ꯍꯥꯏꯔꯛꯏ, "ꯅꯕꯥꯅꯤꯗꯤ ꯑꯍꯤꯡ ꯌꯥꯔꯦꯛꯁꯦ ꯍꯥꯏꯔꯕꯗꯤ ꯑꯃꯠꯇꯁꯨ ꯌꯥꯔꯛꯂꯣꯏ꯫ ꯑꯗꯨꯅ ꯌꯥꯅꯕ ꯃꯑꯣꯡꯗ ꯉꯥꯡꯂꯛꯂꯤꯕꯅꯤ꯫" ꯅꯨꯄꯤ ꯑꯅꯤꯗꯣ ꯄꯥꯈꯠꯂꯤ꯫ "ꯑꯗꯨꯗꯤ ꯑꯍꯤꯡ ꯌꯥꯔꯦꯛꯂꯕꯗꯤ ꯆꯦꯟꯕ ꯑꯁꯤ ꯃꯁꯥꯅ ꯑꯗꯨꯝ ꯇꯥꯔꯦ꯫" "ꯆꯦꯟꯕ ꯇꯥꯔꯦꯗꯅ, ꯀꯩꯗꯧꯔꯨꯅꯤ? ꯑꯍꯜ ꯂꯃꯟꯁꯤꯡꯅ ꯑꯗꯨꯝ ꯍꯥꯏꯅꯗꯨꯅ ꯂꯩꯗꯣꯏ ꯁꯔꯨꯛꯄꯨꯗꯤ ꯂꯝꯍꯥꯡ ꯑꯁꯤꯗ ꯑꯗꯨꯝ ꯆꯦꯜꯂꯒ ꯍꯌꯦꯡ ꯒ꯭ꯌꯥꯟ ꯇꯥꯅ ꯌꯨꯝꯗ ꯍꯟꯕꯅ ꯐꯠꯇ꯭ꯔꯣ?" "ꯏꯁ, ꯑꯩꯗꯤ ꯃꯗꯨ ꯄꯥꯝꯗꯤ ꯄꯥꯝꯗꯕꯅꯤꯀꯣ꯫ ꯆꯦꯟꯕ ꯊꯣꯛꯂꯁꯨ ꯌꯨꯝꯗ ꯑꯗꯨꯝ ꯆꯪꯂꯒ ꯆꯦꯟ ꯆꯣꯡꯕꯗꯨꯅ ꯐꯕꯅꯤ꯫" ꯔꯤꯇꯥꯅ ꯍꯥꯏꯔꯛꯄꯅꯤ꯫ ꯔꯥꯅꯤꯅ, "ꯑꯩꯁꯨ ꯏꯇꯥ ꯔꯤꯇꯥꯅ ꯍꯥꯏꯔꯤꯁꯤ, ꯑꯩꯁꯨ ꯃꯁꯤ ꯄꯥꯝꯃꯤ꯫ ꯑꯗꯣ ꯆꯥꯛ ꯆꯥꯅꯕꯁꯤ ꯀꯣꯟꯅ ꯆꯥꯅꯔꯁꯤꯕ? ꯍꯌꯦꯡ ꯒ꯭ꯌꯥꯟ ꯇꯥꯅ ꯌꯨꯝ ꯀꯩ ꯄꯥꯜꯂꯀꯥꯟꯗ ꯑꯗꯨꯝ ꯆꯥꯅꯔꯁꯨ ꯌꯥꯕꯁꯤꯕꯨ꯫" ꯕꯤꯀꯥꯁꯅ, "ꯍꯧꯖꯤꯛ ꯅꯍꯥ ꯑꯣꯏꯔꯤꯉꯩ ꯃꯇꯝ, ꯄꯥꯈꯪ ꯂꯩꯁꯥꯕꯤ ꯑꯣꯏꯔꯤꯉꯩ ꯃꯇꯝꯗ ꯀꯣꯏꯕ ꯂꯥꯡꯕ ꯇꯧꯗꯅ ꯍꯌꯦꯡ ꯏꯆꯥ ꯏꯁꯨ ꯂꯩꯔꯛꯂꯕ ꯃꯇꯝꯗ ꯆꯠꯄ ꯌꯥꯕ ꯅꯠꯇꯦ꯫ ꯌꯦꯡꯉꯨ, ꯉꯁꯤ ꯆꯦꯟꯒꯗꯧꯔꯤꯕꯁꯤ ꯍꯌꯦꯡ ꯉꯟꯇꯥꯅ ꯑꯗꯨꯝ ꯌꯨꯝꯗ ꯑꯗꯨꯝ ꯍꯟꯁꯤ꯫" "ꯑꯦ, ꯑꯗꯨ ꯌꯥꯕ ꯍꯧꯅꯗꯦꯗ, ꯀꯃꯥꯏꯅ ꯌꯥꯗꯣꯏꯅꯣ? ꯃꯧ ꯆꯦꯜꯂꯛꯄ ꯍꯥꯏꯕꯁꯤꯗꯤ ꯑꯍꯤꯡ ꯌꯨꯝꯗ ꯑꯗꯨꯝ ꯌꯥꯔꯦꯛꯅꯔꯤꯕꯅꯤ꯫ ꯂꯝꯍꯥꯡꯗ ꯇꯨꯝꯍꯥꯡꯗ ꯑꯗꯨꯝ ꯌꯥꯔꯦꯛꯅꯕ꯭ꯔꯣ? ꯍꯣꯇꯦꯜꯗ ꯆꯠꯄꯅ ꯆꯠꯄꯅꯤ, ꯁꯤꯗꯤ ꯀꯗꯥꯏꯗꯒꯤ?" ꯕꯤꯀꯥꯁꯅ, "ꯑꯁ, ꯌꯥꯔꯦꯗ, ꯋꯥ ꯃꯈꯥ ꯇꯥꯔꯛꯑꯅꯨ, ꯀꯩꯗꯧꯕꯒꯦ? ꯉꯁꯤ ꯅꯣꯡ ꯐꯥꯗꯣꯛ ꯈꯛꯇꯪ ꯀꯣꯏꯕ ꯂꯥꯡꯕ ꯆꯠꯄꯁꯤꯗ ꯑꯗꯨꯝ ꯌꯥꯝ ꯌꯦꯠꯂꯦ꯫" ꯔꯥꯅꯤꯅ, "ꯌꯦꯠꯄꯒꯤ ꯋꯥ ꯅꯠꯇꯦ, ꯑꯁꯦꯡꯕꯅꯤ꯫" ꯑꯁꯨꯝ ꯇꯧꯗꯅ ꯃꯈꯣꯏꯁꯤ ꯍꯥꯏꯅꯔꯛꯂꯦ꯫ ꯑꯗꯨꯒ ꯒꯥꯔꯤ ꯑꯗꯣ ꯑꯗꯨꯝ ꯊꯧꯗꯨꯅ ꯂꯥꯛꯂꯦ꯫ ꯑꯁꯨꯝꯅ ꯊꯧꯗꯨꯅ ꯂꯥꯛꯂꯕ ꯀꯥꯟ ꯃꯈꯣꯏꯒꯤ ꯃꯌꯨꯝ ꯑꯁꯤꯗꯒꯤ ꯈꯔ ꯃꯈꯩꯗꯤ ꯂꯥꯞꯊꯣꯔꯛꯂꯦ꯫ ꯆꯤꯡꯈꯣꯡ ꯆꯤꯡꯌꯥ ꯊꯪꯕ ꯁꯔꯨꯛꯇ ꯑꯣꯏꯅ ꯂꯥꯛꯂꯦ꯫ ꯆꯤꯡꯈꯣꯡ ꯊꯪꯕ ꯁꯔꯨꯛꯇ ꯈꯨꯜ ꯑꯃ ꯇꯥꯏ꯫ ꯈꯨꯜ ꯑꯁꯤ ꯃꯤꯁꯨ ꯈꯔ ꯃꯈꯩꯗꯤ ꯂꯠꯂꯤ꯫ ꯁꯣꯔꯣꯛꯇ ꯑꯍꯜ ꯑꯃ ꯆꯠꯂꯒ ꯂꯩꯔꯝꯃꯤ꯫ ꯕꯤꯀꯥꯁꯅ, "ꯈꯨꯔꯥ, ꯀꯩꯅꯣꯝꯇ ꯍꯪꯖꯒꯦꯕ꯫ ꯁꯤꯒꯤ ꯃꯊꯛꯇ ꯊꯦꯜ ꯑꯃ ꯂꯩ ꯍꯥꯏꯔꯤꯕꯗꯣ ꯀꯌꯥꯝ ꯁꯥꯡꯅ ꯊꯧꯒꯠꯀꯗꯣꯏꯕꯅꯣ?" ꯑꯍꯜ ꯑꯗꯨꯅ, "ꯑꯦ, ꯏꯕꯨꯡꯉꯣ, ꯊꯦꯜ ꯑꯗꯨ ꯇꯝꯅ ꯊꯧꯒꯠꯄꯗꯤ ꯅꯈꯣꯏꯗꯤ ꯀꯩꯗꯧꯒꯦ ꯍꯥꯏꯔꯤꯕꯅꯣ?" "ꯈꯨꯔꯥ, ꯉꯁꯤꯒꯤ ꯑꯍꯤꯡꯁꯤꯃꯗꯤ ꯌꯥꯔꯦꯛꯀꯦ ꯍꯥꯏꯗꯅ ꯇꯧꯕꯅꯤ꯫" ꯑꯍꯜ ꯑꯗꯨꯅ, "ꯏꯍꯦ, ꯅꯈꯣꯏ ꯃꯐꯝ ꯖꯒꯥ ꯑꯁꯤꯗꯗꯤ ꯀꯥꯍꯟꯅꯤꯡꯗꯦꯕꯨ꯫" ꯑꯍꯜ ꯑꯗꯨꯒꯤ ꯋꯥꯐꯝ ꯑꯗꯨꯗ ꯕꯤꯀꯥꯁꯅ ꯈꯔ ꯉꯛꯅ, "ꯑꯦ, ꯈꯨꯔꯥ, ꯀꯔꯤ ꯊꯧꯗꯣꯛ ꯊꯣꯛꯈꯤꯕ ꯂꯩꯕꯒꯦ?" "ꯊꯥꯏꯅꯉꯥꯏ ꯃꯇꯝꯗꯒꯤ ꯍꯧꯔꯒ ꯃꯁꯤꯒꯤ ꯃꯐꯝ ꯖꯒꯥ ꯑꯁꯤ ꯃꯤꯁꯤ ꯃꯤꯅꯥ ꯈꯔ ꯊꯣꯛꯏ ꯍꯥꯏꯗꯅ ꯃꯊꯛ ꯊꯪꯕ ꯁꯔꯨꯛ ꯑꯁꯤꯗ ꯄꯨꯂꯞ ꯄꯥꯛꯇꯛꯅꯅ ꯐꯨꯝꯈꯤ꯫ ꯃꯊꯛ ꯊꯪꯕ ꯈꯔ ꯀꯥꯈꯠꯂꯒ ꯈꯨꯜ ꯑꯃ ꯂꯩꯕꯅꯤ, ꯃꯤꯁꯨ ꯑꯃꯠꯇ ꯇꯥꯅꯗ꯭ꯔꯕꯅꯤ꯫ ꯃꯗꯨꯒꯤ ꯈꯨꯜ ꯑꯗꯨꯒꯤ ꯃꯤꯁꯤꯡ ꯑꯗꯣ ꯂꯥꯏꯆꯠ ꯑꯃꯅ ꯂꯥꯛꯂꯒ ꯁꯤꯈꯤꯕ, ꯑꯗꯨꯒ ꯂꯥꯏ ꯍꯥꯛꯇꯛꯇꯒꯤꯁꯨ ꯈꯔ ꯃꯈꯩꯗꯤ ꯍꯥꯠꯅ ꯇꯨꯞꯅꯕ ꯈꯔ ꯌꯥꯎꯈ꯭ꯔꯕ ꯃꯥꯜꯂꯤ꯫ ꯃꯗꯨꯒꯤ ꯃꯤꯁꯤ ꯃꯤꯅꯥ ꯊꯣꯛꯄꯁꯤꯡ ꯑꯗꯣ ꯆꯤꯡꯊꯛꯇ ꯂꯣꯏꯅ ꯐꯨꯝꯃꯤ ꯍꯥꯏ꯫ ꯍꯣꯏ, ꯇꯧꯕꯒꯤꯕꯨꯗꯤ ꯉꯜꯂꯤꯉꯩ ꯃꯇꯝꯗ ꯑꯗꯨꯝ ꯀꯥꯗꯤ ꯀꯥꯅꯕꯅꯤ꯫ ꯐꯖꯩꯗꯤ ꯍꯥꯏꯅꯩ꯫ ꯑꯩꯈꯣꯏꯗꯤ ꯅꯣꯡꯃꯇ ꯑꯃꯠꯇ ꯀꯥꯔꯨꯗꯦ꯫" "ꯑꯦ, ꯈꯨꯔꯥꯒꯤ ꯋꯥꯐꯝ ꯑꯁꯤꯗꯤ ꯇꯁꯦꯡ ꯇꯁꯦꯡꯅ ꯊꯣꯛꯈꯤꯕ꯭ꯔꯥ, ꯈꯨꯔꯥ?" "ꯇꯁꯦꯡꯅ ꯊꯣꯛꯈꯤꯕ꯭ꯔꯥ ꯍꯥꯏꯕꯗꯨꯗꯤ ꯑꯩꯈꯣꯏꯁꯨ ꯈꯪꯍꯧꯗ꯭ꯔꯦ꯫ ꯑꯍꯜ ꯂꯃꯟꯁꯤꯡꯅ ꯂꯤꯕꯤꯔꯝꯕ ꯋꯥꯔꯤꯅꯤ꯫" ꯅꯨꯄꯥ ꯑꯗꯨꯒꯤ ꯋꯥꯐꯝ ꯑꯗꯨꯗ ꯕꯤꯀꯥꯁ ꯃꯁꯥꯗꯣ ꯈꯔ ꯈꯧꯇꯛꯇꯤ ꯆꯥꯏ꯫ ꯑꯗꯨꯕꯨ ꯃꯃꯥꯡꯗ ꯇꯣꯡꯂꯤꯕ ꯑꯔꯖꯨꯟꯅ, "ꯌꯥꯔꯦꯁꯤ ꯏꯇꯥꯎ, ꯑꯗꯨꯝ ꯊꯧꯒꯠꯂꯣ꯫ ꯀꯩꯁꯨ ꯊꯣꯏꯗꯣꯛꯄ ꯑꯃꯠꯇ ꯇꯧꯔꯣꯏꯁꯤ꯫ ꯍꯧꯖꯤꯛ ꯑꯁꯨꯛ ꯌꯥꯝꯅ ꯆꯥꯎꯈꯠꯂꯕ ꯁꯥꯏꯟꯁꯀꯤ ꯖꯨꯒ ꯑꯁꯤꯗꯕꯨ ꯚꯨꯠ ꯄ꯭ꯂꯦꯠꯀ ꯂꯩꯔꯝꯈꯤꯗ꯭ꯔꯥ? ꯌꯥꯔꯦ, ꯑꯗꯨꯝ ꯊꯧꯒꯠꯂꯣ ꯌꯥꯔꯦ꯫" ꯕꯤꯀꯥꯁꯇꯨꯁꯨ ꯃꯈꯥ ꯇꯥꯅ ꯒꯥꯔꯤꯗꯣ ꯑꯗꯨꯝ ꯊꯧꯒꯠꯂꯤ꯫ ꯃꯈꯣꯏꯅ ꯊꯧꯒꯠꯂꯤꯕ ꯒꯥꯔꯤ ꯑꯗꯨꯒꯤ ꯃꯅꯤꯡ ꯊꯪꯕ ꯁꯔꯨꯛꯇ ꯌꯦꯡꯗꯨꯅ ꯑꯍꯜ ꯑꯗꯨꯅ ꯑꯁꯨꯝꯅ ꯍꯥꯏꯔꯛꯏ, "ꯑꯣ, ꯑꯍꯜ ꯂꯃꯟꯁꯤꯡꯅ ꯍꯥꯏꯕ ꯋꯥꯁꯤ ꯈꯔ ꯃꯈꯩꯗꯤ ꯆꯨꯝꯗꯤ ꯆꯨꯝꯒꯟꯕꯅꯤ꯫ ꯑꯗꯨꯕꯨ ꯈꯨꯗꯣꯡꯊꯤꯕ ꯇꯥꯔꯛꯂꯕꯗꯤ ꯅꯈꯣꯏ ꯐꯔꯛ ꯑꯣꯟꯊꯣꯛꯅ ꯇꯥꯔꯅꯤꯗ꯫ ꯐꯔꯦ, ꯍꯥꯏꯕ ꯉꯥꯡꯕ ꯏꯟꯗ꯭ꯔꯕꯅꯤꯅ ꯅꯈꯣꯏ ꯐꯕ ꯇꯥꯒꯦꯔꯥ, ꯐꯠꯇꯕ ꯇꯥꯒꯦꯔꯥ, ꯅꯈꯣꯏꯒꯤ ꯅꯁꯔꯨꯛ ꯑꯣꯏꯖꯔꯣ" ꯍꯥꯏꯗꯅ ꯅꯨꯄꯥꯗꯨꯁꯨ ꯑꯗꯨꯝ ꯆꯪꯍꯧꯔꯦ꯫ ꯕꯤꯀꯥꯁꯇꯨꯁꯨ ꯃꯁꯥꯗꯨ ꯀꯔꯤꯒꯨꯝꯕ ꯈꯔꯗꯤ ꯐꯥꯎꯔꯛꯂꯦ꯫ ꯂꯥꯏꯒꯤ ꯇꯤꯟꯒꯤ ꯃꯔꯝ ꯑꯁꯤ ꯃꯍꯥꯛꯁꯨ ꯈꯔ ꯃꯈꯩꯗꯤ ꯊꯥꯖꯩ꯫ ꯕꯤꯀꯥꯁꯅ, "ꯍꯧꯖꯤꯛ ꯑꯍꯜ ꯑꯗꯨꯅ ꯍꯥꯏꯔꯛꯂꯤꯕꯗꯨꯕꯨ ꯑꯁꯦꯡꯕ꯭ꯔꯥ? ꯅꯠꯇ꯭ꯔꯒ ꯁꯦꯡꯗꯕ꯭ꯔꯥꯅꯦ? ꯑꯩꯁꯨ ꯂꯥꯏꯔꯤꯛ ꯑꯁꯦ ꯈꯔ ꯋꯥꯡꯅꯗꯤ ꯇꯝꯗꯤ ꯇꯝꯂꯛꯏ, ꯑꯗꯨꯕꯨ ꯂꯥꯏꯒꯤ ꯃꯔꯝꯁꯤ ꯑꯩꯁꯨ ꯀꯌꯥ ꯊꯣꯏꯅ ꯊꯥꯖꯕꯗꯤ ꯑꯣꯏꯗꯦ꯫ ꯊꯥꯖꯒꯅꯨ ꯍꯥꯏꯕꯁꯨ ꯃꯁꯤ ꯌꯥꯗꯦ" ꯍꯥꯏꯗꯅ ꯅꯤꯡꯁꯤꯡ ꯃꯥꯡꯁꯤꯡꯅꯗꯨꯅ ꯒꯥꯔꯤꯗꯣ ꯑꯗꯨꯝ ꯊꯧꯔꯛꯂꯤ꯫ ꯈꯔ ꯊꯧꯒꯠꯂꯛꯄꯒ ꯈꯨꯜ ꯑꯃ ꯃꯤ ꯑꯃꯠꯇ ꯇꯥꯅꯗꯕ ꯖꯒꯥ ꯑꯃ ꯂꯩꯔꯝꯃꯤ꯫ ꯃꯗꯨꯒꯤ ꯖꯒꯥꯗꯨ ꯍꯥꯏꯐꯦꯠ ꯎꯕ ꯃꯇꯝꯗ ꯕꯤꯀꯥꯁ ꯃꯍꯥꯛꯀꯤ ꯃꯁꯥꯗꯣ ꯀꯤꯕ ꯑꯃꯁꯨ ꯐꯥꯎꯔꯛꯂꯤ꯫ ꯑꯥꯔꯖꯨꯟꯅ, "ꯕꯤꯀꯥꯁ, ꯀꯩꯗꯧꯔꯒꯦ ꯅꯪꯕꯣ?" "ꯍꯥ, ꯑꯩ ꯀꯩꯁꯨ ꯊꯣꯏꯗꯣꯛꯄ ꯑꯃꯠꯇ ꯇꯧꯗꯦꯗ꯫ ꯀꯩꯗꯧꯔꯒꯦ ꯑꯩꯕꯨ?" ꯑꯥꯔꯖꯨꯟꯅ, "ꯅꯪ ꯉꯁꯥꯏ ꯃꯈꯩꯒ ꯏꯃꯥꯟ ꯃꯥꯟꯅꯗꯦꯗ꯫ ꯌꯦꯡꯕ ꯃꯇꯝꯗ ꯅꯁꯥꯗꯣ ꯏꯅꯨꯡ ꯅꯨꯡꯉꯥꯏꯇꯕꯒꯨꯝ ꯇꯧꯏ꯫" "ꯑꯩ ꯀꯩꯁꯨ ꯊꯣꯏꯗꯣꯛꯄ ꯑꯃꯠꯇ ꯇꯧꯗꯦꯗ ꯏꯇꯥꯎ꯫ ꯐꯔꯦꯁꯦ, ꯃꯊꯛ ꯇꯥꯅ ꯑꯗꯨꯝ ꯊꯧꯒꯠꯂꯁꯤ" ꯍꯥꯏꯗꯅ ꯕꯤꯀꯥꯁꯅ ꯒꯥꯔꯤꯗꯣ ꯑꯗꯨꯝ ꯊꯧꯒꯠꯇꯨꯅ ꯂꯥꯛꯂꯤ꯫ ꯆꯤꯡꯊꯛ ꯊꯪꯕ ꯁꯔꯨꯛ ꯑꯗꯨ ꯌꯧꯔꯦ꯫ ꯆꯤꯡꯊꯛ ꯑꯣꯏꯕꯅ ꯅꯨꯡꯁꯤꯠꯁꯨ ꯈꯔ ꯃꯈꯩꯗꯤ ꯀꯜꯂꯤ꯫ ꯅꯨꯡꯁꯤꯠ ꯀꯜꯂꯕꯅꯤꯅ ꯏꯪꯂꯦ꯫ "ꯏꯁ, ꯆꯤꯡꯊꯛ ꯑꯁꯤꯗꯤ ꯏꯪꯂꯦꯗꯅ꯫ ꯁꯤꯗ ꯃꯩ ꯍꯧꯒꯠꯄ ꯌꯥꯒꯗ꯭ꯔꯣ?" ꯕꯤꯀꯥꯁꯅ, "ꯌꯥꯅꯤꯗ꯫ ꯀꯔꯤ ꯀꯔꯤꯅꯣ ꯈꯔ ꯈꯥꯒꯠꯂꯒ ꯑꯗꯨꯝ ꯌꯥꯅꯤꯗ꯫ ꯁꯤꯒꯤ ꯅꯨꯡꯁꯤꯠ ꯃꯔꯝ ꯅꯠꯇꯕꯁꯤꯗ ꯒꯥꯔꯤꯒꯤ ꯃꯔꯨꯝ ꯑꯁꯤꯗ ꯁꯤꯂꯤꯟꯗꯔ ꯑꯗꯣ ꯃꯗꯨ ꯄꯨꯊꯣꯛꯂꯒ ꯑꯗꯨꯝ ꯊꯣꯡꯉꯁꯤ" ꯍꯥꯏꯗꯅ ꯃꯈꯣꯏ ꯑꯁꯤ ꯁꯦꯝꯕ ꯁꯥꯕ ꯇꯧꯔꯛꯂꯤ꯫ ꯑꯁꯨꯝ ꯇꯧꯗꯅ ꯁꯦꯝꯕ ꯁꯥꯕ ꯇꯧꯔꯛꯂꯤ꯫ ꯄꯥꯈꯪ ꯃꯆꯥ, ꯂꯩꯁꯥꯕꯤ ꯃꯆꯥ ꯑꯣꯏꯕꯅ ꯈꯔ ꯊꯛꯄꯤ ꯆꯥꯕꯤꯁꯨ ꯇꯧꯔꯤ꯫ ꯃꯐꯝ ꯑꯗꯨꯗ ꯊꯛꯄꯤ ꯆꯥꯕꯤ ꯇꯧꯔꯕꯅꯤꯅ ꯑꯃꯥꯡ ꯑꯁꯣꯏ ꯈꯔꯁꯨ ꯇꯧꯔꯤ꯫ ꯍꯥꯏꯕꯗꯤ ꯃꯄꯥꯟ ꯏꯄꯥꯟ ꯊꯣꯛꯄꯁꯨ ꯑꯗꯨꯃꯛ ꯇꯧꯔꯤ꯫ ꯅꯨꯃꯤꯗꯥꯡꯒꯤ ꯃꯇꯝ ꯌꯧꯁꯤꯜꯂꯛꯂꯦ꯫ ꯅꯨꯃꯤꯠ ꯄꯨꯡꯇꯥ ꯇꯥꯔꯦ꯫ ꯔꯤꯇꯥꯅ, "ꯑꯩꯗꯤ ꯃꯐꯝ ꯖꯒꯥꯁꯤ ꯐꯕꯨꯗꯤ ꯐꯖꯩ ꯍꯥꯏꯕꯕꯨ ꯀꯌꯥ ꯊꯣꯏꯅ ꯑꯩꯒꯤ ꯏꯁꯥꯁꯤ ꯍꯩꯅꯤꯡꯕ ꯐꯥꯎꯗꯦꯀꯣ꯫" ꯑꯔꯖꯨꯟꯅ ꯃꯈꯥ ꯇꯥꯅ ꯍꯥꯏꯔꯛꯏ, "ꯅꯪꯒꯤ ꯅꯁꯥꯗ ꯀꯤꯕꯩꯅꯤꯗ꯫ ꯀꯤꯗ꯭ꯔꯒꯗꯤ ꯀꯌꯥ ꯊꯣꯏꯅ ꯑꯀꯥꯏꯕ ꯑꯃꯠꯇ ꯇꯧꯔꯣꯏ꯫ ꯏꯁꯥꯗ ꯀꯔꯤꯒꯨꯝꯕ ꯑꯃꯠꯇ ꯂꯩꯇꯦ ꯍꯥꯏꯗꯅ ꯋꯥꯈꯜꯗ ꯈꯜꯂꯨ꯫" ꯑꯁꯣꯝꯗꯅ ꯔꯥꯅꯤ ꯃꯍꯥꯛꯀꯤ ꯃꯁꯥꯗꯣ ꯃꯄꯥꯟ ꯊꯣꯛꯀꯦ ꯍꯥꯏꯗꯅ ꯈꯔ ꯃꯈꯥ ꯇꯥꯅ ꯀꯨꯝꯊꯔꯛꯏ꯫ ꯈꯔ ꯃꯈꯥ ꯇꯥꯅ ꯀꯨꯝꯊꯔꯛꯄꯗꯨꯗ ꯑꯀꯣꯏꯕꯗꯣ ꯃꯍꯥꯛꯁꯨ ꯌꯦꯡꯉꯤ꯫ ꯂꯝ ꯑꯗꯣ ꯑꯗꯨꯛꯀꯤ ꯃꯇꯤꯛ ꯌꯥꯝꯅ ꯐꯖꯩ꯫ ꯔꯥꯅꯤ ꯃꯁꯥꯅ ꯍꯥꯏꯖꯩ, "ꯑꯣꯟꯊꯣꯛꯅ ꯐꯖꯈ꯭ꯔꯦꯗ꯫ ꯃꯈꯥꯗ ꯇꯥꯔꯤꯕ ꯇꯝꯄꯥꯛꯀꯤ ꯂꯝ ꯑꯁꯤꯅꯒ ꯌꯥꯝꯅ ꯐꯖꯔꯤꯕ꯫ ꯑꯣꯟꯊꯣꯛꯅ ꯌꯦꯡꯕꯒꯤ ꯄꯦꯟꯕ ꯅꯥꯏꯗꯕ ꯍꯥꯏꯕꯗꯣ ꯑꯣꯏꯔꯦ꯫ ꯑꯗꯨꯕꯨ ꯃꯐꯝ ꯑꯁꯤꯗ ꯍꯨꯝꯂꯤꯕ ꯅꯨꯡꯁꯤꯠꯁꯤꯡ ꯑꯁꯤꯗꯤ ꯑꯣꯟꯊꯣꯛꯅ ꯏꯪꯈ꯭ꯔꯦꯗ꯫" ꯑꯁꯤ ꯍꯥꯏꯗꯨꯅ ꯂꯩꯔꯤꯉꯩ ꯀꯥꯟ ꯑꯗꯨꯗ ꯃꯈꯥ ꯊꯪꯕ ꯁꯔꯨꯛꯇ ꯅꯨꯄꯤ ꯑꯃꯅ ꯂꯥꯎꯗꯨꯅ ꯆꯦꯟꯈꯤꯕꯒꯤ ꯃꯈꯣꯜ ꯑꯃ ꯇꯥꯔꯛꯂꯤ ꯅꯥꯄꯤ ꯃꯔꯛ ꯑꯗꯨꯗ꯫ ꯔꯥꯅꯤ ꯃꯁꯥꯗ ꯀꯔꯤꯅꯣ ꯍꯥꯏꯗꯅ ꯃꯨꯟꯅ ꯌꯦꯡꯉꯤ꯫ ꯃꯈꯥ ꯊꯪꯕꯗ ꯁꯣꯔꯣ ꯁꯣꯔꯣ ꯂꯥꯎꯅ ꯆꯦꯟꯈꯤꯕꯁꯤ ꯁꯤꯕꯨ ꯀꯔꯤꯅꯣ? ꯅꯨꯄꯤ ꯑꯃꯅ ꯂꯥꯎꯗꯨꯅ ꯆꯦꯟꯈꯤꯕꯁꯨ ꯃꯈꯣꯜ ꯇꯥꯏ ꯍꯥꯏꯗꯅ ꯃꯈꯥ ꯇꯥꯅ ꯌꯦꯡꯉꯤ꯫ ꯑꯗꯨꯕꯨ ꯀꯔꯤꯒꯨꯝꯕ ꯑꯃꯠꯇꯗꯤ ꯎꯗꯦ꯫ ꯅꯨꯄꯤ ꯑꯗꯨꯒꯤ ꯈꯣꯟꯖꯦꯜ ꯇꯃꯛ ꯇꯥꯏ꯫ ꯃꯐꯝ ꯃꯔꯥꯡꯗꯤ ꯈꯪꯗ ꯂꯥꯎꯔ ꯂꯥꯎꯔꯒ ꯆꯦꯜꯂꯤꯕ ꯑꯁꯤꯕꯨ ꯀꯔꯤꯅꯣ? ꯁꯤꯕꯨ ꯑꯁꯦꯡꯕ ꯃꯤꯔꯥ? ꯔꯥꯅꯤ ꯃꯍꯥꯛꯀꯤ ꯃꯁꯥꯗ ꯈꯜꯂꯤ꯫ ꯑꯁꯨꯝ ꯇꯧꯗꯅ ꯔꯥꯅꯤꯁꯨ ꯋꯥꯈꯜ ꯑꯗꯨ ꯈꯟꯅ ꯈꯟꯅ ꯃꯄꯥꯟ ꯑꯗꯨ ꯊꯣꯛꯄ ꯂꯣꯏꯁꯤꯜꯂꯤ꯫ ꯃꯄꯥꯟ ꯑꯗꯨ ꯊꯣꯛꯄ ꯂꯣꯏꯔꯕ ꯀꯥꯟ ꯃꯍꯥꯛꯁꯨ ꯀꯥꯈꯠꯂꯛꯂꯤ꯫ ꯇꯧꯕꯇꯕꯨ ꯃꯍꯥꯛꯅ ꯃꯄꯥꯟ ꯊꯣꯛꯆꯤꯜꯂꯝꯃꯤꯕ ꯖꯒꯥ ꯑꯗꯨ, ꯃꯗꯨꯗ ꯐꯤ ꯑꯉꯧꯕ ꯑꯃ ꯂꯩꯕꯥꯛ ꯃꯈꯥꯗꯒꯤ ꯐꯥꯎꯒꯠꯂꯛꯂꯤ ꯇꯞꯅ ꯇꯞꯅ꯫ ꯔꯥꯅꯤꯗꯤ ꯃꯗꯨ ꯑꯃꯠꯇ ꯈꯪꯗꯕꯤ ꯆꯠꯈ꯭ꯔꯦ꯫ ꯃꯈꯣꯏꯁꯨ ꯆꯥꯕ ꯊꯛꯄ ꯂꯣꯏꯔꯕ ꯃꯇꯨꯡ ꯃꯐꯝ ꯖꯒꯥꯗꯨꯗ ꯌꯥꯝꯅ ꯅꯨꯡꯉꯥꯏꯅ ꯄꯨꯜꯂꯤ꯫ ꯕꯤꯀꯥꯁꯅ, "ꯌꯦꯡꯉꯨ ꯇꯨ, ꯁꯤꯅꯤ ꯅꯨꯡꯉꯥꯏꯕ ꯍꯥꯏꯔꯤꯁꯤ꯫ ꯉꯁꯤꯒꯤ ꯑꯍꯤꯡ ꯑꯁꯤ ꯁꯤꯅ ꯍꯦꯛ ꯂꯣꯏꯈꯤꯕꯒ ꯑꯩꯈꯣꯏ ꯅꯨꯡꯁꯤ ꯄꯟꯊꯨꯡ ꯌꯧꯕ ꯍꯥꯏꯕꯗꯣ ꯄꯨꯂꯞ ꯑꯣꯏꯒꯗꯧꯔꯕꯅꯤ꯫" ꯑꯁꯤ ꯍꯥꯏꯔꯒ ꯃꯈꯣꯏ ꯑꯁꯤ ꯑꯗꯨꯃꯛ ꯄꯨꯜꯂꯤ꯫ ꯇꯧꯕꯇꯕꯨ ꯍꯧꯖꯤꯛ ꯉꯥꯏꯍꯥꯛꯇꯪꯒꯤ ꯃꯃꯥꯡꯗ ꯎꯈꯤꯕ ꯃꯈꯥꯗ ꯌꯥꯝꯅ ꯂꯥꯎ ꯈꯣꯡꯗꯨꯅ ꯆꯦꯟꯈꯤꯕꯒꯤ ꯃꯈꯣꯜ ꯇꯥꯔꯛꯂꯤꯕ ꯔꯥꯅꯤ ꯑꯗꯨꯗꯤ ꯃꯁꯥꯗꯣ ꯀꯌꯥ ꯍꯥꯏꯅꯤꯡꯕ ꯐꯥꯎꯗ꯭ꯔꯦ꯫ ꯃꯍꯥꯛꯅ ꯍꯥꯏꯗꯣꯛꯎꯔꯒ ꯌꯥꯝꯅ ꯄꯨꯅꯤꯡꯗꯕ ꯇꯥꯈ꯭ꯔꯅꯤ ꯍꯥꯏꯗꯅ ꯔꯥꯅꯤꯁꯨ ꯑꯃꯠꯇ ꯍꯥꯏꯔꯝꯗꯦ꯫ ꯕꯤꯀꯥꯁꯅ, "ꯌꯥꯔꯦ, ꯑꯩꯈꯣꯏ ꯇꯨꯝꯅꯕ ꯃꯇꯝ ꯌꯧꯁꯤꯜꯂꯛꯂꯕꯅꯤꯅ ꯇꯨꯝꯅꯕ ꯑꯣꯏꯅ ꯇꯧꯔꯁꯤ꯫ ꯑꯔꯖꯨꯟ, ꯁꯤꯗꯒꯤ ꯈꯔ ꯂꯥꯞꯇꯛꯅ ꯇꯦꯟ ꯑꯅꯤꯗꯣ ꯈꯟꯗꯣꯛꯑꯁꯤ, ꯑꯗꯨꯒ ꯑꯩꯈꯣꯏ ꯇꯨꯝꯅꯕ ꯇꯧꯔꯁꯤ꯫" ꯑꯁꯤ ꯍꯥꯏꯅꯔꯛꯂꯕ ꯃꯇꯝ ꯃꯈꯣꯏ ꯑꯗꯨ ꯇꯦꯟ ꯑꯗꯨ ꯈꯟꯗꯣꯛꯂꯤ꯫ ꯇꯦꯟ ꯑꯗꯨ ꯌꯥꯝꯅ ꯀꯟꯅ ꯈꯜꯂꯤꯉꯩ ꯑꯁꯣꯝꯒꯤ ꯆꯤꯡꯃꯥꯏ ꯊꯪꯕ ꯁꯔꯨꯛ ꯑꯗꯣꯝꯗ ꯔꯥꯅꯤꯅ ꯀꯔꯤꯒꯨꯝꯕ ꯈꯔ ꯎꯕ ꯐꯪꯂꯛꯂꯤ꯫ ꯅꯨꯄꯤ ꯑꯃ ꯃꯁꯝ ꯃꯅꯥ ꯏꯊꯥ ꯊꯥꯗꯣꯛ ꯃꯈꯣꯏ ꯇꯝꯅ ꯌꯥꯝꯅ ꯋꯥꯅ ꯌꯦꯡꯂꯛꯄꯒꯨꯝꯅ ꯇꯧꯔꯤꯕꯗꯨ ꯔꯥꯅꯤꯁꯨ ꯃꯌꯦꯛ ꯁꯦꯡꯅ ꯎꯔꯛꯂꯤ꯫ ꯔꯥꯅꯤ ꯃꯗꯨ ꯎꯔꯛꯂꯕ ꯃꯇꯝ ꯑꯗꯨꯗ ꯆꯤꯡꯃꯥꯏ ꯇꯝꯅ ꯃꯁꯥꯗꯨ ꯈꯔ ꯃꯈꯩꯗꯤ ꯆꯪꯁꯤꯜꯂꯤ꯫ ꯈꯔ ꯆꯪꯁꯤꯟꯕ ꯍꯧꯔꯛꯄꯒ ꯃꯁꯥꯗꯨ ꯀꯅꯥꯒꯨꯝꯕ ꯑꯃꯅ ꯇꯥꯞ ꯐꯥꯔꯛꯂꯤ꯫ ꯕꯤꯀꯥꯁꯅ, "ꯀꯩꯗꯧꯔꯒꯦ ꯅꯪꯕꯣ? ꯅꯠꯇꯦ, ꯁꯣꯝꯒꯤ ꯆꯤꯡꯃꯥꯏ ꯊꯪꯕ ꯁꯔꯨꯛ ꯑꯁꯣꯝꯗ ꯆꯪꯉꯤꯕꯁꯤꯕꯨ ꯀꯩꯗꯧꯔꯒꯦ ꯅꯪꯕꯣ?" "ꯀꯩꯁꯨ ꯊꯣꯏꯗꯣꯛꯄ ꯇꯧꯗꯦꯗ꯫ ꯉꯁꯥꯏ ꯃꯥꯡ ꯑꯁꯤꯗ..." ꯑꯁꯤ ꯍꯥꯏꯔꯒ ꯔꯥꯅꯤꯗꯨ ꯈꯨꯗꯣꯝꯕꯤ ꯊꯤꯟꯗꯨꯅ ꯂꯩꯊꯣꯛꯂꯛꯏ꯫ ꯑꯗꯨꯕꯨ ꯀꯔꯤꯒꯨꯝꯕ ꯑꯃꯠꯇꯗꯤ ꯂꯩꯔꯝꯗꯦ꯫ ꯔꯥꯅꯤꯒꯤ ꯃꯇꯧ ꯑꯗꯨꯗ ꯕꯤꯀꯥꯁꯅ, "ꯀꯩꯗꯧꯔꯒꯦ ꯍꯥꯏꯕ ꯅꯪꯕꯣ? ꯃꯃꯥꯡ ꯊꯪꯕ ꯁꯔꯨꯛ ꯑꯁꯤꯗ ꯀꯩꯗꯧꯔꯒꯦ?" ꯔꯥꯅꯤꯅ, "ꯀꯩꯁꯨ ꯊꯣꯏꯗꯣꯛꯄ ꯇꯧꯗꯦꯗ꯫ ꯂꯥꯛꯑꯣ, ꯆꯪꯅꯕ ꯇꯧꯔꯁꯤ" ꯍꯥꯏꯗꯅ ꯃꯈꯣꯏ ꯃꯔꯤ ꯑꯗꯨ ꯃꯥꯒꯤ ꯃꯥꯒꯤ ꯇꯦꯟꯁꯤꯡꯗ ꯆꯪꯅꯈ꯭ꯔꯦ꯫ ꯔꯥꯅꯤ ꯑꯃꯗꯤ ꯔꯤꯇꯥ ꯇꯦꯟ ꯑꯃꯗ ꯄꯨꯂꯞ ꯄꯨꯜꯂꯤ, ꯑꯗꯨꯒ ꯕꯤꯀꯥꯁ ꯑꯃꯗꯤ ꯑꯥꯔꯖꯨꯟ ꯇꯦꯟ ꯑꯃꯗ ꯄꯨꯂꯞ ꯄꯨꯜꯂꯤ꯫ ꯑꯍꯤꯡꯒꯤ ꯄꯨꯡ 12:30 ꯇꯥꯁꯤꯜꯂꯛꯀꯗꯧꯔꯦ꯫ ꯃꯈꯣꯏꯒꯤ ꯇꯦꯟ ꯑꯗꯨ, ꯔꯥꯅꯤ ꯍꯣꯏꯅ ꯇꯨꯝꯅꯔꯤꯕ ꯇꯦꯟ ꯑꯗꯨ, ꯀꯅꯥꯒꯨꯝꯕ ꯅꯨꯄꯤ ꯑꯃ, ꯌꯥꯝꯅ ꯀꯤꯕ ꯐꯪꯂꯕ ꯅꯨꯄꯤ ꯑꯃ, ꯃꯁꯥ ꯇꯪꯈꯥꯏ ꯑꯃꯅ ꯁꯔꯨ ꯑꯣꯏ, ꯑꯗꯨꯒ ꯃꯁꯥ ꯇꯪꯈꯥꯏ ꯑꯃꯅ ꯃꯤ ꯑꯣꯏ, ꯃꯈꯨꯠꯇ ꯊꯥꯡꯒꯣꯜ ꯑꯃ ꯄꯥꯏꯗꯨꯅ ꯃꯈꯣꯏꯒꯤ ꯇꯦꯟ ꯑꯗꯨ ꯇꯞꯅ ꯇꯞꯅ ꯂꯦꯟꯊꯠꯇꯨꯅ ꯆꯪꯂꯛꯏ꯫ ꯔꯥꯅꯤ ꯃꯤꯀꯞ ꯊꯣꯔꯛꯇꯨꯅ ꯃꯁꯥꯗꯨ ꯀꯔꯤꯅꯣ ꯍꯥꯏꯗꯅ ꯌꯦꯡꯉꯤ꯫ ꯑꯗꯨꯕꯨ ꯆꯪꯂꯛꯂꯤꯕ ꯅꯨꯄꯤ ꯑꯗꯨꯒꯤ ꯃꯁꯛ ꯑꯗꯨ ꯌꯦꯡꯂꯨꯕ ꯃꯇꯝꯗ ꯃꯁꯥꯗꯨ ꯀꯤꯕꯅ ꯌꯥꯔꯛꯇ꯭ꯔꯦ꯫ ꯔꯥꯅꯤ ꯂꯥꯎꯒꯦ ꯈꯜꯂꯤ, ꯑꯗꯨꯕꯨ ꯂꯥꯎꯕꯗꯤ ꯑꯃꯠꯇ ꯍꯦꯛ ꯉꯝꯗꯦ꯫ "ꯑꯦ, ꯅꯪ ꯀꯅꯥꯅꯣ? ꯍꯥꯏꯌꯨ, ꯅꯪ ꯀꯅꯥꯅꯣ?" ꯅꯨꯄꯤ ꯑꯗꯨ ꯀꯔꯤꯒꯨꯝꯕ ꯑꯃꯠꯇꯁꯨ ꯈꯨꯝꯗꯦ, ꯅꯣꯛꯐꯦꯠ ꯇꯧꯔꯒ ꯂꯩ꯫ ꯃꯈꯨꯠꯇ ꯄꯥꯏꯔꯤꯕ ꯊꯥꯡꯒꯣꯜ ꯑꯗꯨꯁꯨ ꯏꯔ ꯀꯔꯤꯅꯣ ꯈꯪꯗꯕ ꯈꯔꯁꯨ ꯗ꯭ꯔꯣꯞ ꯗ꯭ꯔꯣꯞ ꯇꯥꯔꯛꯂꯤ꯫ ꯑꯁꯨꯝ ꯇꯧꯗꯅ ꯅꯨꯄꯤꯗꯣ ꯔꯥꯅꯤꯒꯤ ꯃꯅꯥꯛꯇ ꯆꯪꯂꯛꯂꯤ꯫ ꯔꯥꯅꯤꯒꯤ ꯃꯅꯥꯛꯇ ꯆꯪꯂꯛꯄ ꯃꯇꯝꯗ ꯃꯁꯥꯗꯣ ꯉꯪꯂꯒ ꯑꯁꯨꯝꯅ ꯍꯥꯏꯔꯝꯃꯤ, "ꯑꯩ ꯃꯐꯝ ꯑꯁꯤꯗ ꯅꯈꯣꯏ ꯂꯥꯛꯂꯤꯕꯁꯤ ꯀꯔꯤ ꯃꯔꯝꯒꯤꯅꯣ? ꯅꯈꯣꯏꯅ ꯃꯐꯝ ꯑꯁꯤꯗ ꯂꯥꯛꯂꯤꯕꯁꯤ ꯅꯈꯣꯏ ꯁꯤꯕꯒꯤ ꯃꯐꯝ ꯊꯤꯕꯒ ꯆꯞ ꯍꯦꯛ ꯃꯥꯟꯅꯔꯦ꯫ ꯌꯦꯡꯉꯨ, ꯃꯐꯝ ꯑꯁꯤꯗ ꯂꯩꯔꯤꯕ ꯊꯋꯥꯏ ꯃꯌꯥꯝꯁꯤꯡ ꯑꯁꯤ ꯅꯈꯣꯏꯕꯨ ꯑꯃꯠꯇ ꯂꯦꯝꯅ ꯊꯥꯔꯣꯏ" ꯍꯥꯏꯗꯅ ꯔꯥꯅꯤꯁꯨ ꯑꯀꯣꯏꯕꯗ ꯌꯦꯡꯉꯤ꯫ ꯑꯀꯣꯏꯕꯗꯣ ꯃꯄꯥꯟ ꯊꯪꯕ ꯁꯔꯨꯛ ꯑꯗꯨꯗ ꯃꯤꯇꯝ ꯉꯥꯛꯇꯃꯛ ꯉꯥꯏꯈ꯭ꯔꯦ꯫ ꯇꯥꯔꯛꯂꯤꯕ ꯃꯃꯤꯁꯤꯡ ꯑꯗꯨꯅ ꯔꯥꯅꯤ ꯑꯗꯣ ꯃꯁꯥꯗꯨ ꯌꯥꯝꯅ ꯀꯟꯅ ꯀꯟꯅ ꯍꯦꯛꯇ ꯂꯥꯎꯏ꯫ ꯑꯗꯨꯕꯨ ꯍꯧꯒꯠꯄꯗꯤ ꯑꯃꯠꯇ ꯉꯝꯗꯦ꯫ ꯔꯥꯅꯤ, ꯃꯍꯥꯛꯁꯨ ꯃꯃꯥꯡꯗ ꯂꯩꯔꯤꯕ ꯅꯨꯄꯤ, ꯃꯁꯛ ꯃꯁꯥ ꯑꯃꯠꯇ ꯈꯪꯗ꯭ꯔꯕ ꯅꯨꯄꯤ ꯑꯗꯨꯅ ꯅꯣꯛꯅ ꯈꯦꯅ ꯇꯧꯗꯨꯅ ꯃꯈꯨꯠꯇ ꯄꯥꯏꯔꯛꯂꯤꯕ ꯊꯥꯡꯒꯣꯜ ꯑꯗꯨꯅ ꯔꯥꯅꯤꯒꯤ ꯃꯕꯨꯛ ꯑꯗꯣ ꯍꯣꯒꯥꯏꯗꯨꯅ ꯍꯥꯠꯈ꯭ꯔꯦ꯫ ꯑꯁꯨꯝ ꯇꯧꯗꯅ ꯇꯧꯔꯝꯕꯗꯨꯗ ꯔꯥꯅꯤ ꯃꯤꯀꯞ ꯊꯣꯔꯛꯇꯨꯅ ꯈꯪꯂꯥꯎ ꯍꯦꯛꯇ ꯂꯥꯎꯏ꯫ ꯃꯁꯥꯗꯨ ꯃꯤꯀꯞ ꯊꯣꯔꯛꯇꯨꯅ ꯈꯪꯂꯥꯎ ꯂꯥꯎꯔꯛꯄꯗꯨꯗ ꯔꯤꯇꯥꯁꯨ ꯃꯤꯀꯞ ꯊꯣꯔꯛꯂꯕ ꯃꯥꯜꯂꯤ꯫ ꯔꯤꯇꯥꯅ, "ꯑꯦ, ꯔꯥꯅꯤ, ꯀꯩꯗꯧꯔꯒꯦ ꯅꯪꯕꯣ?" "ꯑꯁ, ꯔꯤꯇꯥ, ꯑꯩ ꯃꯐꯝ ꯖꯒꯥꯁꯤ ꯏꯍꯩ ꯍꯩꯅꯤꯡꯗꯦꯗ꯫ ꯑꯩ ꯌꯨꯝꯗ ꯌꯥꯝꯅ ꯆꯠꯅꯤꯡꯉꯤ꯫ ꯌꯦꯡꯉꯨ, ꯉꯁꯥꯏ ꯆꯦꯜꯂꯦ ꯍꯥꯏꯗꯅ ꯄꯥꯎ ꯄꯤꯈ꯭ꯔꯤꯕꯗꯨꯁꯨ ꯄꯤꯕꯨꯗꯤ ꯄꯤꯈ꯭ꯔꯦ ꯍꯥꯏꯕꯕꯨ, ꯑꯩ ꯌꯨꯝꯗ ꯑꯣꯏꯅ ꯍꯜꯂꯁꯦ ꯍꯥꯏꯗꯅ ꯐꯣꯟ ꯑꯃꯨꯛꯇꯪ ꯇꯧꯔꯒ ꯌꯨꯝꯗ ꯑꯣꯏꯅ ꯍꯜꯂꯁꯤꯔꯥ? ꯑꯩ ꯃꯄꯥꯟꯗ ꯊꯣꯛꯄꯁꯨ ꯌꯥꯝꯅ ꯀꯤꯔꯦ꯫" ꯔꯤꯇꯥꯅ, "ꯑꯗꯨꯕꯨ ꯍꯥꯏꯕ, ꯅꯪ ꯃꯪꯗ ꯀꯔꯤ ꯎꯔꯝꯒꯦ?" ꯔꯥꯅꯤꯅ, "ꯑꯩ ꯃꯐꯝ ꯖꯒꯥꯁꯦ ꯀꯩꯅꯣꯝ ꯏꯇꯧ ꯇꯧꯕ ꯃꯥꯜꯂꯤ꯫ ꯃꯪꯗ ꯅꯨꯄꯤ ꯑꯃ ꯊꯥꯡꯒꯣꯜ ꯄꯥꯏꯗꯨꯅ ꯎꯔꯝꯃꯤ꯫ ꯑꯩꯁꯦ ꯍꯥꯠꯂꯤꯕꯅꯤ ꯍꯥꯏꯗꯨꯅ ꯄꯨꯛ ꯊꯪꯕ ꯁꯔꯨꯛ ꯑꯁꯦ ꯍꯣꯒꯥꯏꯔꯛꯇꯨꯅ ꯑꯩꯁꯦ ꯍꯥꯠꯇꯣꯛꯑꯝꯃꯤ꯫ ꯃꯁꯤ ꯈꯛꯇꯁꯨ ꯅꯠꯇꯅ ꯃꯁꯤꯒꯤ ꯑꯀꯣꯏꯕꯁꯤꯗ ꯀꯔꯤ ꯀꯔꯤꯅꯣ ꯎꯕ ꯃꯇꯝꯗ ꯏꯁꯥꯗ ꯑꯀꯤ ꯇꯨꯖꯨꯡꯕ ꯐꯥꯎꯔꯕ ꯀꯌꯥ ꯃꯔꯨꯝ ꯑꯃ ꯑꯩ ꯎꯔꯝꯃꯤ꯫ ꯑꯩ ꯃꯐꯝ ꯖꯒꯥꯁꯤ ꯊꯥꯗꯣꯛꯇꯨꯅ ꯌꯥꯝꯅ ꯆꯠꯅꯤꯡꯉꯤ꯫" "ꯐꯔꯦ, ꯅꯪꯅ ꯃꯐꯝ ꯖꯒꯥꯁꯤ ꯊꯥꯗꯣꯛꯇꯨꯅ ꯆꯠꯂꯁꯤ ꯍꯥꯏꯔꯕꯅꯤꯅ ꯑꯩ ꯃꯄꯥꯟꯗ ꯊꯣꯛꯑꯒ ꯑꯃꯨꯛꯇꯪ ꯀꯧꯒꯦꯀꯣ ꯑꯅꯤꯁꯦ" ꯍꯥꯏꯗꯅ ꯔꯤꯇꯥꯅ ꯃꯄꯥꯟ ꯊꯣꯛꯇꯨꯅ ꯑꯃꯨꯛꯇꯪꯗꯤ ꯃꯈꯣꯏ ꯑꯅꯤꯗꯣ ꯀꯧꯒꯦ ꯈꯜꯂꯤ꯫ ꯃꯈꯣꯏ ꯑꯅꯤꯗꯣ ꯀꯧꯒꯦ ꯈꯟꯗꯨꯅ ꯃꯄꯥꯟ ꯇꯝꯅ ꯊꯣꯛꯂꯛꯀꯦ ꯇꯧꯏ꯫ ꯇꯦꯟꯒꯤ ꯆꯦꯟ ꯑꯗꯨ ꯆꯤꯡꯊꯕ ꯍꯧꯔꯛꯂꯕ ꯀꯥꯟ, ꯃꯍꯥꯛꯁꯤ ꯃꯄꯥꯟ ꯊꯣꯛꯀꯦ ꯍꯥꯏꯗꯅ ꯍꯦꯛ ꯇꯧꯔꯛꯂꯕ ꯀꯥꯟ ꯑꯗꯨꯗ ꯃꯈꯣꯏꯅ ꯂꯥꯛꯄ ꯀꯥꯔ ꯑꯗꯣ ꯐꯦꯔꯦ ꯐꯦꯔꯦ ꯍꯥꯏꯕ ꯃꯈꯩ ꯀꯥꯔ ꯑꯗꯣ ꯃꯁꯥ ꯃꯊꯟꯇ ꯁ꯭ꯇꯥꯔꯠ ꯇꯧꯕ ꯍꯧꯔꯛꯂꯦ꯫ ꯃꯇꯧ ꯑꯗꯨꯗ ꯔꯤꯇꯥꯅ, "ꯑꯦ, ꯀꯥꯔ ꯑꯁꯦ ꯃꯁꯥ ꯃꯊꯟꯇ ꯁ꯭ꯇꯥꯔꯠ ꯇꯧꯔꯤꯕ꯭ꯔꯥ? ꯅꯠꯇ꯭ꯔꯒ ꯑꯅꯤꯗꯣ ꯍꯧꯒꯠꯂꯒ ꯇꯧꯔꯤꯕ ꯖꯥꯠꯂꯣ?" ꯔꯤꯇꯥꯁꯨ ꯒ꯭ꯌꯥꯟ-ꯃꯦꯟ ꯑꯃꯠꯇ ꯇꯥꯗ꯭ꯔꯦ꯫ ꯔꯥꯅꯤꯅ, "ꯈꯪꯗꯦ ꯑꯩꯁꯨ, ꯑꯃꯨꯛꯇꯪ ꯍꯧꯒꯠꯂꯒ ꯌꯦꯡꯁꯤꯔꯥ?" ꯑꯁꯤ ꯍꯥꯏꯅꯗꯨꯅ ꯃꯕꯥꯅꯤ ꯑꯁꯤ ꯍꯧꯒꯠꯂꯒ ꯌꯦꯡꯁꯤꯔꯥ ꯍꯥꯏꯗꯅ ꯈꯜꯂꯤ꯫ ꯆꯦꯟ ꯑꯗꯨ ꯆꯤꯡꯊꯔꯕ ꯃꯇꯨꯡ ꯃꯄꯥꯟ ꯇꯝꯅ ꯊꯣꯔꯛꯂꯦ꯫ ꯑꯁꯨꯝꯅ ꯃꯄꯥꯟ ꯇꯝꯅ ꯊꯣꯔꯛꯂꯕ ꯀꯥꯟ ꯑꯗꯨꯗ ꯀꯥꯔ ꯃꯅꯨꯡ ꯑꯗꯨꯗ ꯀꯅꯥꯒꯨꯝꯕ ꯑꯃꯠꯇꯁꯨ ꯂꯩꯔꯝꯗꯦ꯫ ꯍꯧꯖꯤꯛ ꯉꯥꯏꯍꯥꯛꯇꯪꯒꯤ ꯃꯃꯥꯡꯗ ꯁ꯭ꯇꯥꯔꯠ ꯍꯧꯔꯝꯕꯁꯤꯡ ꯑꯗꯨꯁꯨ ꯇꯨꯃꯤꯟ ꯇꯨꯃꯤꯟ ꯍꯦꯛꯇ ꯂꯩꯈ꯭ꯔꯦ꯫ ꯃꯇꯧ ꯑꯗꯨꯗ ꯃꯕꯥꯅꯤ ꯑꯁꯤ ꯉꯛꯄꯅ ꯈꯝ ꯊꯦꯡꯂꯦ꯫ "ꯔꯥꯅꯤ, ꯂꯥꯛꯑꯣ, ꯃꯅꯨꯡꯗ ꯑꯣꯏꯅ ꯆꯪꯁꯤꯜꯂꯒ ꯇꯨꯝꯅꯕ ꯇꯧꯔꯁꯤ ꯂꯥꯛꯑꯣ", ꯔꯤꯇꯥꯅ ꯍꯥꯏꯔꯛꯄꯅꯤ꯫ ꯑꯁꯨꯝꯅ ꯃꯅꯨꯡꯗ ꯆꯪꯁꯤꯟꯗꯨꯅ ꯇꯨꯝꯒꯦ ꯍꯥꯏꯗꯅ ꯍꯦꯛ ꯇꯧꯔꯛꯂꯕ ꯀꯥꯟ ꯑꯗꯨꯗ ꯃꯕꯥꯅꯤꯁꯨ ꯈꯔ ꯃꯈꯩꯗꯤ ꯀꯤꯕ ꯐꯥꯎꯔꯛꯈ꯭ꯔꯕꯅꯤ꯫ ꯃꯗꯨꯒꯤ ꯇꯥꯟꯖꯥꯗꯨꯗ ꯃꯈꯥ ꯊꯪꯕꯗ ꯂꯩꯕ ꯁꯔꯨꯛ ꯑꯗꯣꯝꯗ ꯁꯣꯔꯣ ꯁꯣꯔꯣ ꯍꯥꯏꯗꯨꯅ ꯀꯅꯥꯒꯨꯝꯕ ꯃꯤꯑꯣꯏ ꯈꯔꯅ ꯀꯣꯏꯆꯦꯟ ꯆꯦꯟꯗꯨꯅ ꯁꯥꯟꯅꯕꯒꯨꯝꯅ ꯇꯥꯔꯛꯂꯦ꯫ ꯔꯥꯅꯤꯅ, "ꯑꯦ, ꯁꯤꯗꯤ ꯀꯩꯅꯣ ꯇꯧꯔꯤꯁꯤꯗꯤ, ꯃꯈꯥ ꯊꯪꯕ ꯁꯔꯨꯛ ꯑꯁꯤꯗ ꯃꯤ ꯂꯥꯛꯄꯒꯨꯝꯅ ꯇꯧꯗ꯭ꯔꯣ?" ꯃꯤ ꯂꯥꯡꯕꯒꯤ ꯈꯣꯟꯖꯦꯜ ꯈꯔꯁꯨ ꯇꯥꯏ꯫ ꯃꯕꯥꯅꯤꯁꯤ ꯃꯨꯔꯨꯝ ꯃꯨꯔꯨꯝ ꯁꯣꯟꯅꯔꯛꯂꯦ꯫ ꯇꯦꯟ ꯃꯅꯨꯡꯗ ꯑꯃꯨꯛ ꯆꯪꯁꯤꯜꯂꯛꯂꯦ꯫ ꯑꯗꯨꯝꯅ ꯆꯪꯁꯤꯜꯂꯛꯂꯕ ꯀꯥꯟ ꯔꯥꯅꯤꯅ ꯑꯁꯨꯝꯅ ꯃꯈꯥ ꯇꯥꯔꯛꯏ, "ꯑꯩꯈꯣꯏ ꯃꯩꯈꯦꯠ ꯑꯃꯠꯇꯁꯨ ꯄꯥꯏꯍꯧꯗ꯭ꯔꯦ꯫ ꯉꯁꯥꯏꯒꯤ ꯃꯩꯈꯦꯠ ꯑꯗꯨꯁꯨ ꯂꯣꯏꯈ꯭ꯔꯕ ꯇꯥꯏꯅꯦ?" ꯔꯤꯇꯥꯅ, "ꯎꯝ, ꯂꯣꯏꯈ꯭ꯔꯕꯅꯤ꯫" ꯑꯁꯨꯝꯅ ꯋꯥꯔꯤ ꯁꯥꯟꯅꯔꯤꯉꯩ ꯃꯈꯣꯏꯒꯤ ꯇꯦꯟ ꯑꯗꯣ ꯃꯐꯝ ꯃꯔꯥꯡ ꯈꯪꯗꯅ ꯅꯤꯛꯄ ꯍꯧꯔꯛꯂꯦ꯫ ꯃꯈꯣꯏꯅ ꯅꯤꯛꯂꯤꯕꯁꯤꯡ ꯑꯗꯨꯁꯨ ꯀꯔꯤꯅꯣ ꯍꯥꯏꯕ ꯒ꯭ꯌꯥꯟ ꯃꯦꯟꯒ ꯑꯃꯠꯇ ꯍꯦꯛ ꯇꯥꯕ ꯅꯠꯇꯦ꯫ ꯅꯨꯡꯁꯤꯠꯁꯨ ꯌꯥꯝꯅ ꯀꯟꯅ ꯁꯤꯠꯄ ꯅꯠꯇꯦ꯫ ꯃꯔꯥꯡ ꯃꯔꯥꯡ ꯑꯅꯤꯗꯨ ꯇꯨꯝꯕꯒ ꯑꯃꯠꯇ ꯍꯦꯛ ꯌꯥꯗ꯭ꯔꯦ꯫ ꯃꯄꯥꯟ ꯊꯣꯛꯂꯒ ꯑꯅꯤꯗꯨ ꯍꯧꯗꯣꯛꯀꯦ ꯈꯜꯂꯤ, ꯑꯔꯖꯨꯟ ꯑꯃꯁꯨꯡ ꯕꯤꯀꯥꯁ ꯑꯗꯨ꯫ ꯑꯗꯨꯕꯨ ꯇꯧꯔꯤꯕ ꯄꯨꯝꯅꯃꯛꯁꯤꯡ ꯑꯁꯤꯅ ꯃꯈꯣꯏ ꯑꯅꯤꯗꯣ, ꯃꯈꯣꯏ ꯑꯅꯤꯁꯨ ꯀꯤꯕ ꯍꯦꯟꯃꯟꯗꯅ ꯆꯪꯁꯤꯜꯂꯛꯈꯤꯕꯅꯤ꯫ ꯔꯥꯅꯤ ꯑꯁꯨꯝꯅ ꯍꯥꯏꯔꯛꯏ, "ꯑꯁ, ꯑꯩꯗꯤ ꯏꯁꯥꯁꯤ ꯌꯥꯝꯅ ꯍꯩꯅꯔꯛꯇ꯭ꯔꯦꯕꯨ꯫" ꯑꯁꯨꯝꯅ ꯍꯥꯏꯅꯗꯨꯅ ꯂꯩꯔꯤꯉꯩ ꯀꯥꯟ ꯑꯗꯨꯗ ꯃꯈꯣꯏꯒꯤ ꯑꯀꯣꯏꯕꯗ ꯀꯅꯥꯒꯨꯝꯕ ꯃꯤꯑꯣꯏ ꯈꯔꯅ ꯃꯨꯔꯨꯝ ꯃꯨꯔꯨꯝ ꯁꯣꯟꯕꯒꯨꯝꯅ ꯇꯥꯔꯛꯂꯦ꯫ ꯃꯇꯧ ꯑꯗꯨꯗ ꯃꯕꯥꯅꯤꯗꯤ ꯀꯤꯕꯅ ꯌꯥꯔꯛꯇ꯭ꯔꯦ꯫ ꯃꯃꯤ ꯈꯔꯁꯨ ꯇꯥꯕ ꯍꯧꯔꯛꯂꯦ꯫ ꯊꯥꯕꯜꯒꯤ ꯃꯉꯥꯜ ꯑꯗꯨꯗ ꯄꯨꯔꯅꯤꯃꯥ ꯅꯨꯃꯤꯠꯅꯒ ꯑꯣꯏꯁꯤꯜꯂꯦ꯫ ꯑꯗꯨꯛꯀꯤ ꯃꯇꯤꯛ ꯌꯥꯝꯅ ꯐꯖꯩ ꯊꯥꯕꯜ ꯑꯗꯨꯁꯨ꯫ ꯐꯖꯔꯤꯕ ꯊꯥꯕꯜ ꯑꯗꯨꯒꯤ ꯃꯉꯥꯜ ꯑꯗꯨꯗ ꯇꯥꯔꯛꯂꯤꯕ ꯃꯃꯤꯁꯤꯡ ꯑꯗꯨ ꯃꯕꯥꯅꯤꯁꯨ ꯀꯤꯕ ꯍꯧꯔꯛꯂꯦ꯫ ꯑꯁꯨꯝꯅ ꯇꯧꯗꯨꯅ ꯂꯩꯔꯤꯉꯩ ꯃꯈꯣꯏꯒꯤ ꯇꯦꯟ ꯑꯗꯨꯁꯨ ꯀꯅꯥꯒꯨꯝꯕ ꯃꯤꯑꯣꯏ ꯈꯔꯅ ꯅꯤꯛꯄ ꯍꯧꯔꯛꯂꯦ꯫ ꯔꯤꯇꯥ ꯃꯁꯥꯗꯨ ꯀꯤꯕꯅ ꯌꯥꯔꯛꯇ꯭ꯔꯦ꯫ ꯑꯗꯨꯒ ꯇꯥꯔꯛꯂꯤꯕ ꯃꯤꯇꯝꯁꯤꯡ ꯑꯗꯨꯁꯨ ꯃꯁꯥꯁꯤꯡ ꯑꯗꯨ ꯑꯀꯤꯕ ꯐꯪꯂꯕ ꯁꯛꯇꯝ ꯉꯥꯛꯇ ꯑꯣꯏꯅ ꯇꯧꯏ꯫ ꯃꯄꯥꯟꯗꯒꯤ ꯌꯦꯡꯊꯣꯔꯛꯄ ꯃꯇꯝꯗ ꯃꯁꯝ ꯃꯅꯥ ꯑꯃꯠꯇ ꯌꯥꯎꯗ꯭ꯔꯕ, ꯃꯐꯤ ꯃꯔꯣꯜ ꯑꯃꯠꯇ ꯌꯥꯎꯗꯕ ꯑꯉꯥꯡ ꯃꯆꯥ ꯃꯆꯥꯁꯤꯡꯁꯨ ꯌꯥꯎꯕꯒꯨꯝ ꯇꯧꯏ꯫ ꯔꯥꯅꯤꯅ, "ꯏꯇꯥ, ꯁꯤꯗꯤ ꯀꯩꯅꯣꯝ ꯏꯇꯧ ꯇꯧꯗ꯭ꯔꯣ? ꯑꯩꯒꯤ ꯏꯁꯥꯁꯤ ꯌꯥꯝꯅ ꯀꯤꯔꯛꯂꯦ꯫" ꯔꯥꯅꯤꯅ ꯑꯁꯨꯝꯅ ꯍꯥꯏ, "ꯉꯥꯏꯈꯣ, ꯋꯥ ꯑꯃꯇ ꯉꯥꯡꯒꯅꯨ꯫ ꯇꯧꯔꯤꯕꯁꯤꯡ ꯑꯁꯤ ꯑꯃꯨꯛꯇꯪ ꯃꯨꯟꯅ ꯌꯦꯡꯁꯤ꯫" ꯃꯈꯣꯏꯒꯤ ꯇꯦꯟ ꯑꯗꯨꯒꯤ ꯃꯄꯥꯟ ꯊꯪꯕ ꯁꯔꯨꯛ ꯑꯗꯨꯗ ꯏꯀꯣꯏ ꯀꯣꯏꯅ ꯃꯌꯥꯝꯁꯤꯡ ꯑꯗꯨ ꯍꯦꯛꯇ ꯔꯥꯎꯟ ꯎꯪꯗꯨꯅ ꯁꯥꯟꯅꯩ꯫ ꯔꯥꯅꯤ ꯃꯁꯥꯗꯨ ꯀꯤꯕꯅ ꯌꯥꯔꯛꯇ꯭ꯔꯦ꯫ ꯔꯤꯇꯥꯁꯨ ꯀꯤꯔꯛꯂꯦ꯫ ꯑꯁꯨꯝꯅ ꯇꯧꯗꯨꯅ ꯂꯩꯔꯤꯉꯩ ꯑꯁꯣꯝ ꯊꯪꯕ ꯅꯨꯄꯥ ꯑꯅꯤ ꯑꯗꯨ ꯌꯥꯝꯅ ꯀꯟꯅ ꯍꯦꯛꯇ ꯂꯥꯎꯔꯛꯂꯦ꯫ ꯃꯈꯣꯏ ꯑꯅꯤꯅ ꯂꯥꯎꯔꯛꯄꯗꯨꯗ ꯃꯈꯣꯏ ꯑꯅꯤꯁꯨ ꯈꯪꯄ꯭ꯔꯦꯛ ꯈꯪꯂꯦ꯫ ꯑꯗꯨꯒ ꯀꯩꯗꯧꯔꯕꯖꯥꯠꯅꯣ ꯍꯥꯏꯗꯅ ꯋꯥꯈꯜꯗ ꯈꯟꯕ ꯍꯧꯔꯛꯂꯦ꯫ ꯃꯈꯣꯏ ꯑꯅꯤꯁꯨ ꯀꯧꯏ, ꯑꯗꯨꯕꯨ ꯑꯥꯔꯖꯨꯟ ꯑꯃꯗꯤ ꯕꯤꯀꯥꯁ ꯋꯥ ꯑꯃꯠꯇ ꯉꯥꯡꯂꯛꯇꯦ꯫ ꯂꯥꯎꯕꯇꯃꯛ ꯂꯥꯎꯏ꯫ ꯕꯤꯀꯥꯁꯅ ꯁꯨꯝꯗ, "ꯑꯦ, ꯃꯄꯥꯟ ꯊꯪꯕꯗ ꯇꯧꯔꯤꯕꯁꯤꯗꯤ ꯀꯔꯤꯅꯣ? ꯏꯇꯥꯎ, ꯏꯇꯥꯎ!" ꯑꯥꯔꯖꯨꯟꯁꯨ ꯌꯦꯡꯉꯤ꯫ "ꯏꯇꯥꯎ, ꯑꯩꯁꯨ ꯈꯪꯗꯦ꯫ ꯇꯧꯔꯤꯕꯁꯤꯡ ꯑꯁꯤ ꯀꯔꯤꯅꯣ?" ꯇꯦꯟꯁꯤꯡ ꯑꯗꯨ ꯃꯐꯝ ꯃꯔꯥꯡ ꯈꯪꯗꯅ ꯒꯗꯛ ꯒꯗꯛ ꯂꯥꯎꯅ ꯅꯤꯛꯄ ꯍꯧꯔꯛꯂꯤ꯫ ꯑꯁꯨꯝꯅ ꯅꯤꯛꯄ ꯍꯧꯔꯛꯂꯕ ꯀꯥꯟ ꯑꯗꯨꯗ ꯃꯈꯣꯏꯒꯤ ꯃꯈꯥ ꯊꯪꯕ ꯂꯩꯃꯥꯏꯗꯣ, ꯃꯗꯨꯗ ꯀꯅꯥꯒꯨꯝꯕ ꯑꯃꯅ ꯌꯥꯝꯅ ꯀꯟꯅ ꯂꯩꯕꯥꯛ ꯑꯗꯨ ꯃꯈꯥ ꯊꯪꯕ ꯁꯔꯨꯛꯇꯒꯤ ꯍꯣꯒꯥꯏꯕꯒꯨꯝ ꯇꯧꯔꯛꯂꯤ꯫ ꯑꯁꯣꯝ ꯊꯪꯕ ꯁꯔꯨꯛꯇꯒꯤꯁꯨ ꯌꯥꯝꯅ ꯀꯟꯅ ꯀꯟꯅ ꯂꯥꯎꯔꯛꯂꯤ ꯅꯨꯄꯤ ꯑꯅꯤꯗꯣ꯫ ꯃꯈꯣꯏ ꯃꯔꯤꯗꯣ ꯀꯧꯕꯗꯤ ꯇꯥꯅꯩ, ꯑꯗꯨꯕꯨ ꯃꯄꯥꯟꯗ ꯆꯦꯟꯊꯣꯛꯄ ꯍꯥꯏꯕꯗꯨꯗꯤ ꯃꯈꯣꯏꯁꯨ ꯈꯔ ꯃꯈꯩꯗꯤ ꯁꯛꯇꯤ ꯂꯩꯔꯝꯗꯦ꯫ ꯃꯈꯥ ꯊꯪꯕꯗꯒꯤ ꯀꯅꯥꯒꯨꯝꯕ ꯑꯃꯅ ꯍꯣꯒꯥꯏꯔꯛꯄꯒꯨꯝ ꯇꯧꯔꯤꯕꯗꯣ ꯕꯤꯀꯥꯁꯁꯨ ꯃꯨꯟꯅ ꯌꯦꯡꯉꯤ꯫ ꯑꯁꯨꯝꯅ ꯃꯨꯟꯅ ꯌꯦꯡꯗꯨꯅ ꯂꯩꯔꯤꯉꯩ ꯇꯥꯟꯖꯥꯗꯨꯗ ꯈꯨꯠ ꯑꯃ ꯐꯥꯎꯒꯠꯂꯛꯂꯤ꯫ ꯃꯗꯨ ꯎꯔꯨꯕꯗ ꯕꯤꯀꯥꯁ ꯃꯁꯥꯗꯨ ꯊꯛꯀꯠꯈ꯭ꯔꯦ꯫ ꯂꯩꯕꯥꯛ ꯃꯈꯥ ꯊꯪꯕ ꯁꯔꯨꯛꯇꯒꯤ ꯊꯤꯡꯒꯠꯂꯛꯂꯤꯕ ꯈꯨꯠ ꯑꯗꯨꯁꯨ ꯇꯪꯈꯥꯏ ꯑꯃꯅ ꯁꯔꯨ ꯑꯣꯏ, ꯑꯗꯨꯒ ꯇꯪꯈꯥꯏ ꯑꯃꯅ ꯎꯟꯁꯥ ꯉꯥꯛꯇꯅ ꯀꯨꯞꯄꯤ꯫ ꯃꯇꯧ ꯑꯗꯨꯗ ꯕꯤꯀꯥꯁꯁꯨ ꯃꯁꯥꯗꯨ ꯂꯩꯇꯥꯐꯝ ꯑꯃꯠꯇ ꯈꯪꯂꯛꯇ꯭ꯔꯦ꯫ ꯇꯦꯟꯒꯤ ꯆꯦꯟ ꯑꯗꯨ ꯆꯤꯡꯊꯣꯛꯂꯕ ꯃꯇꯨꯡ ꯔꯥꯅꯤ ꯍꯣꯏꯗꯨꯁꯨ ꯀꯧꯊꯣꯛꯂꯦ꯫ ꯔꯥꯅꯤ ꯍꯣꯏꯗꯨꯁꯨ ꯇꯦꯟꯒꯤ ꯆꯦꯟ ꯑꯗꯨ ꯆꯤꯡꯊꯣꯔꯛꯂꯦ꯫ ꯑꯗꯨꯝꯅ ꯆꯦꯟꯊꯣꯔꯛꯂꯕ ꯀꯥꯟ ꯑꯗꯨꯗ ꯀꯅꯥꯒꯨꯝꯕ ꯑꯃꯠꯇꯗꯤ ꯂꯩꯕ ꯎꯔꯝꯗꯦ꯫ ꯉꯁꯥꯏ ꯃꯈꯩ ꯇꯧꯔꯤꯕ ꯄꯨꯝꯅꯃꯛꯁꯤꯡ ꯑꯗꯣ ꯃꯈꯣꯏꯁꯨ ꯀꯔꯤꯅꯣ ꯍꯥꯏꯕ ꯑꯃꯠꯇ ꯈꯪꯗ꯭ꯔꯦ꯫ "ꯑꯦ, ꯍꯧꯖꯤꯛ ꯉꯥꯏꯍꯥꯛꯇꯪꯒꯤ ꯃꯃꯥꯡꯗ ꯃꯥꯡ ꯑꯁꯤꯗ ꯀꯔꯤ ꯀꯔꯤꯅꯣ ꯌꯥꯝꯅ ꯎꯈꯤꯕ ꯇꯥꯏꯅꯦ?" ꯕꯤꯀꯥꯁꯅ ꯍꯥꯏꯔꯛꯄꯅꯤ꯫ ꯔꯤꯇꯥꯅ, "ꯍꯣꯏ, ꯎꯈꯤꯕꯅꯤ꯫ ꯃꯅꯨꯡ ꯊꯪꯕ ꯁꯔꯨꯛꯇꯗꯤ ꯎꯏ, ꯑꯗꯨꯕꯨ ꯃꯄꯥꯟ ꯊꯪꯕ ꯁꯔꯨꯛ ꯑꯁꯤꯗ ꯆꯦꯟꯊꯣꯔꯛꯂꯕ ꯀꯥꯟ ꯑꯁꯤꯗ ꯀꯔꯤꯒꯨꯝꯕ ꯑꯃꯠꯇꯗꯤ ꯂꯩꯔꯝꯗꯦ꯫ ꯑꯥꯔꯖꯨꯟꯅ, "ꯀꯥꯟꯅꯗꯦ꯫ ꯃꯐꯝ ꯖꯒꯥꯁꯦ ꯈꯔ ꯊꯨꯅ ꯊꯥꯗꯣꯛꯇꯨꯅ ꯑꯩꯈꯣꯏ ꯆꯠꯅꯕ ꯇꯧꯁꯤ ꯏꯇꯥꯎ꯫ ꯅꯠꯇ꯭ꯔꯒꯗꯤ ꯑꯩꯈꯣꯏ ꯈꯨꯗꯣꯡ ꯊꯤꯅꯤꯡꯉꯥꯏ ꯁꯣꯏꯗꯅ ꯇꯥꯔꯛꯄ ꯌꯥꯏ꯫" ꯑꯥꯔꯖꯨꯟꯅ ꯌꯥꯝꯅ ꯄꯥꯈꯠꯅ ꯍꯥꯏꯔꯛꯄꯅꯤ꯫ ꯔꯥꯅꯤꯅ, "ꯍꯣꯏ, ꯑꯩꯁꯨ ꯉꯁꯥꯏ ꯑꯗꯨ ꯍꯥꯏꯒꯦ ꯇꯧꯔꯝꯕꯅꯤ꯫ ꯑꯗꯨꯗ ꯀꯤꯕ ꯍꯦꯟꯃꯟꯗꯅ ꯍꯥꯏꯕꯒ ꯑꯃꯠꯇ ꯉꯝꯗ꯭ꯔꯦ꯫ ꯉꯁꯥꯏ ꯔꯤꯇꯥ ꯏꯕꯥꯅꯤ ꯃꯄꯥꯟꯗ ꯑꯃꯨꯛ ꯊꯣꯛꯂꯝꯃꯕꯅꯤ꯫ ꯑꯗꯨꯗ ꯇꯧꯔꯤꯕ ꯄꯨꯝꯅꯃꯛꯁꯤꯡ ꯑꯁꯤ ꯀꯤꯃꯜꯂꯛꯄꯗꯨꯗ ꯃꯅꯨꯡꯗ ꯑꯃꯨꯛ ꯆꯪꯁꯤꯜꯂꯛꯂꯕ꯫" ꯑꯁꯤ ꯍꯥꯏꯗꯅ ꯇꯦꯟ ꯃꯅꯨꯡꯗ ꯂꯩꯍꯧꯔꯤꯕ ꯄꯣꯠꯆꯩꯁꯤꯡ ꯑꯗꯨ ꯂꯧꯊꯣꯛꯄ ꯆꯪꯒꯦ ꯍꯥꯏꯗꯅ ꯇꯦꯟ ꯃꯅꯨꯡ ꯇꯝꯅ ꯆꯪꯒꯦ ꯇꯧꯏ꯫ ꯑꯗꯨꯝꯅ ꯆꯪꯒꯦ ꯇꯧꯕ ꯀꯥꯟ ꯑꯗꯨꯗ ꯃꯅꯨꯡ ꯊꯪꯕ ꯁꯔꯨꯛ ꯑꯗꯨꯗ ꯀꯅꯥꯒꯨꯝꯕ ꯃꯤꯑꯣꯏ ꯈꯔꯅ ꯄꯨꯂꯞ ꯄꯨꯟꯗꯨꯅ ꯅꯣꯛꯄꯒꯨꯝ ꯇꯧꯔꯛꯂꯦ꯫ ꯇꯦꯟ ꯑꯃꯈꯛꯇꯁꯨ ꯅꯠꯇꯅ ꯑꯅꯤꯃꯛ ꯅꯣꯛꯄꯒꯤ ꯃꯈꯣꯜ ꯑꯗꯨ ꯇꯥꯔꯛꯂꯦ꯫ ꯃꯇꯧ ꯑꯗꯨꯗ ꯃꯈꯣꯏ ꯃꯔꯤ ꯑꯁꯤ ꯀꯤꯔꯛꯂꯦ꯫ ꯑꯗꯨꯝꯅ ꯀꯤꯔꯛꯂꯕ ꯀꯥꯟ ꯑꯥꯔꯖꯨꯟ ꯑꯁꯨꯝꯅ ꯍꯥꯏꯔꯛꯏ, "ꯉꯥꯏꯈꯣ, ꯃꯁꯤꯒꯤ ꯄꯣꯠꯆꯩꯁꯤꯡ ꯑꯁꯤ ꯊꯅꯝꯃꯁꯤ꯫ ꯍꯌꯦꯡ ꯅꯣꯡꯉꯥꯜꯂꯕ ꯀꯥꯟꯗ ꯐꯖꯅ ꯂꯧꯕ ꯂꯥꯛꯂꯁꯤ꯫ ꯉꯁꯤꯒꯤ ꯑꯣꯏꯅꯗꯤ ꯃꯐꯝ ꯖꯒꯥ ꯑꯁꯤ ꯊꯥꯗꯣꯛꯇꯨꯅ ꯑꯩꯈꯣꯏ ꯆꯠꯂꯁꯤ꯫" ꯃꯗꯨꯅ ꯐꯔꯅꯤ ꯍꯥꯏꯗꯨꯅ ꯕꯤꯀꯥꯁ ꯑꯗꯨꯁꯨ ꯒꯥꯔꯤ ꯃꯊꯛꯇ ꯀꯥꯈꯠꯈ꯭ꯔꯦ꯫ ꯅꯨꯄꯤ ꯑꯅꯤꯗꯨꯁꯨ ꯀꯥꯈꯠꯂꯛꯂꯦ꯫ ꯑꯁꯨꯝꯅ ꯀꯥꯈꯠꯂꯛꯂꯕ ꯀꯥꯟ ꯒꯥꯔꯤꯗꯨ ꯈꯔ ꯊꯧꯗꯕ ꯍꯧꯈ꯭ꯔꯦ꯫ ꯆꯤꯡ ꯂꯝꯕꯤꯅꯒ ꯑꯣꯏꯁꯤꯜꯂꯤ꯫ ꯂꯝꯕꯤꯗꯨꯁꯨ ꯈꯔ ꯃꯈꯩꯗꯤ ꯁꯣꯡꯏ꯫ ꯉꯁꯥꯏ ꯃꯈꯩ ꯃꯈꯣꯏꯅ ꯊꯧꯒꯠꯂꯛꯄꯁꯤꯡ ꯑꯗꯣ ꯂꯝꯕꯤ ꯑꯗꯨꯁꯨ ꯈꯔ ꯃꯈꯩ ꯁꯣꯡꯕꯗꯨꯗ ꯇꯞꯅ ꯇꯞꯅ ꯑꯗꯨꯃꯛ ꯊꯧꯒꯠꯂꯛꯈꯤꯕꯅꯤ꯫ ꯂꯝꯕꯤꯗꯨꯁꯨ ꯀꯌꯥ ꯐꯕ ꯑꯣꯏꯗꯦ꯫ ꯃꯈꯣꯏꯅ ꯍꯦꯛ ꯀꯨꯝꯊꯈꯤꯕ ꯀꯥꯟ ꯑꯗꯨꯗ ꯃꯈꯣꯏꯒꯤ ꯇꯦꯟ ꯑꯗꯣ ꯃꯐꯝ ꯃꯔꯥꯡ ꯈꯪꯗꯅ ꯃꯩ ꯆꯥꯛꯈꯠꯂꯛꯂꯦ꯫ ꯃꯐꯝ ꯑꯗꯨꯗ ꯂꯩꯔꯝꯕ ꯄꯣꯠꯆꯩꯁꯤꯡ ꯑꯗꯣ ꯂꯣꯏꯅ ꯄꯨꯡꯇꯨꯝ ꯇꯨꯝꯅ ꯍꯦꯛꯇ ꯆꯥꯛꯈ꯭ꯔꯦ꯫ ꯑꯁꯨꯝꯅ ꯆꯥꯛꯈ꯭ꯔꯕ ꯀꯥꯟ ꯃꯤꯇꯝꯁꯤꯡ ꯑꯗꯨꯁꯨ ꯃꯅꯨꯡ ꯊꯪꯕꯗ ꯌꯥꯝꯅ ꯐꯨꯝꯂꯤꯕ ꯃꯤꯇꯝꯁꯤꯡ ꯑꯗꯣ ꯃꯐꯝ ꯃꯔꯥꯡ ꯈꯪꯗꯅ ꯍꯛꯆꯥꯡ ꯑꯣꯏꯅ ꯂꯣꯏꯅ ꯍꯦꯛꯇ ꯊꯣꯔꯛꯂꯦ꯫ ꯃꯈꯣꯏꯅ ꯂꯩꯔꯝꯕ ꯇꯦꯟꯒꯤ ꯃꯐꯝ ꯖꯒꯥꯁꯤꯡ ꯑꯗꯨꯁꯨ ꯃꯪꯐꯝ ꯉꯥꯛꯇ ꯑꯣꯏꯔꯝꯃꯤ꯫ ꯑꯁꯨꯝ ꯇꯧꯗꯅ ꯕꯤꯀꯥꯁ ꯑꯗꯨ ꯃꯁꯥ ꯐꯤꯡꯅ ꯊꯧꯊꯔꯛꯂꯦ꯫ ꯃꯃꯥꯡ ꯊꯪꯕꯗ ꯌꯥꯎꯔꯤꯕ ꯕꯤꯀꯥꯁꯀꯤ ꯃꯍꯥꯛꯀꯤ ꯗ꯭ꯔꯥꯏꯚꯔꯒꯤ ꯃꯤꯡꯁꯦꯜ ꯑꯗꯨꯗ ꯍꯥꯏꯐꯦꯠ ꯌꯦꯡꯕ ꯃꯇꯝꯗ, ꯇꯨꯡ ꯊꯪꯕ ꯁꯔꯨꯛ ꯑꯗꯨꯗ ꯀꯅꯥꯒꯨꯝꯕ ꯃꯤꯑꯣꯏ ꯈꯔ ꯏꯟꯅꯔꯛꯄꯒꯨꯝꯅ ꯃꯈꯣꯏꯅ ꯊꯧꯔꯛꯂꯤꯕ ꯒꯥꯔꯤꯗꯨꯗ ꯎꯔꯛꯂꯦ꯫ ꯕꯤꯀꯥꯁ ꯃꯁꯥꯗꯨ ꯇꯨꯡ ꯍꯜꯂ ꯍꯜꯂꯒ ꯌꯦꯡꯉꯤ꯫ ꯕꯤꯀꯥꯁꯀꯤ ꯃꯇꯧ ꯑꯗꯨꯗ ꯑꯥꯔꯖꯨꯟ ꯑꯁꯨꯝꯅ ꯍꯥꯏꯔꯛꯏ, "ꯀꯩꯅꯣ, ꯇꯨꯡ ꯊꯪꯕ ꯁꯔꯨꯛ ꯑꯁꯤꯗ ꯀꯅꯥꯒꯨꯝꯕ ꯑꯃꯠꯇꯁꯨ ꯂꯥꯛꯁꯨ ꯂꯥꯛꯇꯅ ꯅꯪꯅ ꯌꯦꯡꯉꯤꯕꯗꯨꯅ ꯀꯔꯤꯅꯣ?" ꯕꯤꯀꯥꯁ ꯋꯥ ꯑꯃꯠꯇ ꯉꯥꯡꯗꯦ꯫ ꯑꯁꯨꯝꯅ ꯁꯨꯝ ꯊꯧꯗꯨꯅ ꯂꯥꯛꯂꯕ ꯀꯥꯟ ꯕꯤꯀꯥꯁ ꯃꯍꯥꯛꯀꯤ ꯃꯁꯥꯗ ꯀꯔꯤꯒꯨꯝꯕ ꯈꯔ ꯐꯥꯎꯔꯛꯂꯦ꯫ ꯅꯥꯀꯜ ꯊꯪꯕ ꯃꯍꯥꯛꯀꯤ ꯃꯤꯡꯁꯦꯜ ꯑꯗꯨꯗ ꯌꯦꯡꯊꯣꯛꯂꯨꯏ꯫ ꯑꯗꯨꯕꯨ ꯅꯨꯄꯤ ꯑꯃ ꯅꯞꯂꯒ ꯂꯩꯔꯝꯃꯤ꯫ ꯃꯌꯥ ꯏꯍꯤ ꯍꯤꯒꯠꯄ ꯃꯈꯩ ꯕꯤꯀꯥꯁꯇ ꯌꯦꯡꯗꯨꯅ ꯂꯩꯔꯝꯃꯤ꯫ ꯃꯇꯧ ꯑꯗꯨꯗ ꯕꯤꯀꯥꯁ ꯑꯗꯨ ꯈꯪꯄ꯭ꯔꯦꯛ ꯈꯪꯂꯦ꯫ ꯑꯗꯨꯒ ꯌꯥꯝꯅ ꯀꯟꯅ ꯍꯦꯛꯇ ꯂꯥꯎꯔꯛꯏ꯫ ꯃꯇꯧ ꯑꯗꯨꯗ ꯑꯔꯖꯨꯟ, "ꯑꯦ, ꯚꯥꯏ, ꯒꯥꯔꯤꯁꯦ ꯆꯨꯝꯅ ꯑꯗꯨꯝ ꯊꯧꯕ?" ꯑꯁꯨꯝꯅ ꯍꯥꯏꯔꯛꯂꯕ ꯀꯥꯟ ꯕꯤꯀꯥꯁ ꯑꯗꯨꯁꯨ ꯆꯨꯝꯅ ꯊꯧꯔꯒꯦ, ꯑꯇꯩ ꯂꯥꯡ ꯐꯥꯡ ꯑꯃꯠꯇ ꯌꯦꯡꯉꯔꯣꯏꯒꯦ ꯈꯟꯗꯨꯅ ꯃꯍꯥꯛ ꯑꯁꯤ ꯒꯥꯔꯤꯗꯨ ꯆꯨꯝꯅ ꯊꯧꯗꯨꯅ ꯂꯥꯛꯂꯦ꯫ ꯈꯔ ꯊꯧꯗꯔꯛꯂꯕ ꯀꯥꯟ ꯆꯤꯡ ꯑꯗꯨꯒꯤ ꯇꯪꯈꯥꯏ ꯌꯧꯔꯛꯇ꯭ꯔꯤ꯫ ꯃꯈꯣꯏꯒꯤ ꯃꯃꯥꯡ ꯊꯪꯕ ꯁꯔꯨꯛ ꯑꯗꯣꯝꯗ ꯀꯅꯥꯒꯨꯝꯕ ꯅꯨꯄꯤ ꯑꯃ ꯂꯦꯞꯂꯒ ꯂꯩꯕꯗꯣ, ꯃꯗꯨ ꯎꯔꯛꯂꯦ ꯕꯤꯀꯥꯁꯅ ꯍꯥꯟꯅ꯫ ꯕꯤꯀꯥꯁꯅ, "ꯑꯥꯗ ꯂꯦꯞꯄꯤꯕꯁꯤ ꯅꯨꯄꯤ ꯅꯠꯇ꯭ꯔꯥ?" ꯑꯇꯩꯁꯤꯡ ꯑꯗꯨꯁꯨ ꯌꯦꯡꯅꯔꯛꯂꯦ꯫ ꯑꯗꯨꯝꯅ ꯌꯦꯡꯅꯔꯛꯂꯕ ꯀꯥꯟ ꯅꯨꯄꯤ ꯑꯃ ꯑꯣꯏꯗꯨꯅ ꯂꯩꯔꯝꯃꯤ꯫ ꯑꯗꯨꯝꯅ ꯑꯣꯏꯔꯛꯂꯕ ꯀꯥꯟ ꯑꯗꯨꯗ ꯃꯈꯣꯏ ꯑꯍꯨꯝ ꯑꯁꯤ ꯀꯤꯕꯅ ꯌꯥꯔꯛꯇ꯭ꯔꯦ꯫ ꯇꯥꯟꯖꯥꯗꯨꯗ ꯃꯅꯤꯡ ꯊꯪꯕ ꯇꯌꯥꯔ ꯑꯗꯨꯁꯨ ꯄꯣꯛꯈꯥꯏꯔꯛꯂꯦ꯫ ꯇꯌꯥꯔ ꯄꯣꯛꯈꯥꯏꯔꯛꯂꯕ ꯀꯥꯟ ꯂꯩꯉꯝꯅꯒ ꯊꯧꯗꯕ ꯑꯣꯏꯁꯤꯜꯂꯛꯂꯦ꯫ ꯒꯥꯔꯤꯗꯨꯁꯨ ꯐꯦꯔꯦ ꯐꯦꯔꯦ ꯍꯥꯏꯔꯛꯂꯦ꯫ ꯃꯈꯥ ꯊꯪꯕ ꯁꯔꯨꯛ ꯑꯗꯣꯝꯗ ꯇꯞ ꯅꯞꯇꯨꯅ ꯊꯧꯏ꯫ ꯕꯤꯀꯥꯁꯁꯨ ꯒꯥꯔꯤ ꯑꯗꯨ ꯀꯟꯇ꯭ꯔꯣꯜ ꯉꯝꯗꯕ ꯍꯥꯏꯕꯗꯨ ꯑꯣꯏꯔꯛꯂꯦ꯫ ꯀꯟꯇ꯭ꯔꯣꯜ ꯉꯝꯃꯛꯇꯕꯗꯨꯗ ꯃꯈꯥ ꯇꯥꯅ ꯍꯦꯛꯇ ꯇꯥꯔꯛꯂꯦ꯫ ꯒꯥꯔꯤꯗꯨ ꯃꯈꯥꯗ ꯁꯤꯊꯔꯛꯂꯕ ꯀꯥꯟ ꯃꯈꯣꯏ ꯃꯔꯤꯗꯨ ꯒ꯭ꯌꯥꯟ ꯃꯦꯟꯒ ꯑꯃꯠꯇ ꯍꯦꯛ ꯇꯥꯗ꯭ꯔꯦ꯫ ꯆꯤꯡꯃꯥꯏ ꯆꯤꯡꯃꯥꯏꯗꯨꯗ ꯐꯨꯖꯤꯟ ꯐꯨꯖꯤꯜꯂꯒ ꯇꯥꯔꯛꯏ꯫ ꯑꯁꯨꯝ ꯇꯧꯗꯅ ꯐꯨꯖꯤꯟ ꯐꯨꯖꯤꯟ ꯇꯥꯔꯛꯂꯕ ꯀꯥꯟ ꯎꯖꯥꯎ ꯑꯃꯗ ꯄꯜꯂꯤ꯫ ꯎꯖꯥꯎ ꯑꯃꯗ ꯄꯜꯂꯛꯂꯕ ꯀꯥꯟ ꯔꯤꯇꯥꯗꯤ ꯈꯨꯗꯛ ꯑꯗꯨꯗ ꯃꯁꯥꯗꯣ ꯊꯋꯥꯏ ꯊꯥꯕ ꯍꯥꯏꯕꯗꯨ ꯑꯣꯏꯈ꯭ꯔꯦ꯫ ꯃꯈꯣꯏ ꯑꯍꯨꯝ ꯑꯗꯨ ꯀꯅꯥꯅ ꯀꯅꯥꯗ ꯁꯣꯛꯄ ꯌꯥꯎꯒꯦ ꯍꯥꯏꯗꯅ ꯌꯦꯡꯂꯛꯏ꯫ ꯑꯗꯨꯕꯨ ꯔꯤꯇꯥꯒꯤ ꯊꯕꯥꯛꯇ ꯎꯖꯥꯎ ꯑꯃꯒꯤ ꯃꯁꯥ ꯑꯃꯅ ꯊꯕꯥꯛꯇ ꯊꯨꯝꯅ ꯂꯦꯡꯂꯝꯕ ꯑꯗꯨꯗ ꯔꯤꯇꯥ ꯃꯐꯝ ꯑꯗꯨꯃꯛꯇꯗ ꯈꯨꯗꯛꯇ ꯁꯤꯔꯦ꯫ ꯑꯔꯖꯨꯟꯁꯨ ꯃꯍꯥꯛꯀꯤ ꯃꯇꯧ ꯑꯗꯨꯗ ꯀꯞꯄꯤ, "ꯔꯤꯇꯥ, ꯔꯤꯇꯥ" ꯍꯥꯏꯗꯅ꯫ ꯕꯤꯀꯥꯁꯅ, "ꯏꯇꯥꯎ, ꯒꯥꯔꯤ ꯑꯁꯤ ꯉꯥꯏꯍꯥꯛ ꯂꯩꯔꯕꯗꯤ ꯃꯈꯥꯗ ꯑꯗꯨꯝ ꯑꯣꯟꯊꯈꯤꯕ ꯌꯥꯏ꯫ ꯑꯩꯈꯣꯏ ꯃꯊꯛ ꯊꯪꯕ ꯁꯔꯨꯛ ꯑꯁꯤꯗ ꯈꯔ ꯀꯥꯈꯠꯁꯤ ꯂꯥꯎꯕ꯫" ꯕꯤꯀꯥꯁꯅ ꯍꯥꯏꯔꯛꯂꯤꯕ ꯋꯥꯐꯝ ꯄꯨꯝꯅꯃꯛꯁꯤꯡ ꯑꯗꯣ ꯑꯔꯖꯨꯟꯁꯨ ꯃꯁꯥꯗꯨ ꯌꯥꯅꯤꯡꯕ ꯍꯥꯏꯕꯗꯨ ꯑꯣꯏꯔꯝꯗꯦ꯫ ꯃꯍꯥꯛꯀꯤ ꯅꯨꯡꯁꯤꯔꯕꯤ ꯅꯨꯄꯤ ꯑꯗꯨ ꯁꯤꯈꯤꯕꯗꯨꯗ ꯃꯐꯝ ꯖꯒꯥꯗꯨꯗꯒꯤ ꯃꯍꯥꯛ ꯑꯁꯤ ꯍꯨꯟꯗꯣꯛꯅꯤꯡꯗꯦ꯫ ꯃꯐꯝ ꯖꯒꯥꯗꯨꯗ ꯍꯦꯟꯗꯣꯛꯅꯤꯡꯗꯕ ꯃꯔꯝꯅ ꯕꯤꯀꯥꯁꯅ ꯍꯥꯏꯔꯛꯏ ꯑꯃꯨꯛ ꯃꯈꯥ ꯇꯥꯅ, "ꯏꯇꯥꯎ, ꯂꯥꯎꯕ, ꯑꯩꯈꯣꯏ ꯄꯨꯂꯞ ꯁꯤꯕꯗꯤ ꯌꯥꯗꯦ꯫ ꯂꯥꯛꯑꯣ, ꯁꯤꯈ꯭ꯔꯗꯤ ꯁꯤꯈ꯭ꯔꯦ, ꯂꯥꯛꯑꯣꯕ꯫" ꯕꯤꯀꯥꯁꯀꯤ ꯋꯥꯍꯩ ꯑꯗꯨꯗ ꯑꯔꯖꯨꯟꯅ, "ꯍꯩ, ꯅꯪꯅ ꯍꯥꯏꯔꯛꯂꯤꯕꯗꯨ ꯀꯔꯤ ꯋꯥꯍꯩꯅꯣ? ꯍꯥ? ꯃꯁꯦ ꯑꯩꯒ ꯅꯨꯡꯁꯤꯅꯅ ꯂꯩꯔꯝꯕ ꯅꯨꯄꯤꯅꯤ ꯁꯤꯔꯤꯕꯁꯤ꯫" ꯕꯤꯀꯥꯁ ꯋꯥ ꯑꯃꯠꯇ ꯍꯥꯏꯔꯝꯗꯦ꯫ ꯑꯥꯔꯖꯨꯟꯁꯨ ꯀꯞꯄ ꯌꯥꯕ ꯀꯞꯂꯕ ꯃꯇꯨꯡ ꯃꯊꯛꯇ ꯀꯥꯈꯠꯂꯁꯤ ꯍꯥꯏꯗꯅ ꯍꯥꯏꯔꯛꯂꯦ꯫ ꯆꯤꯡꯃꯥꯏ ꯑꯣꯏꯕꯅꯤꯅ ꯔꯤꯇꯥꯒꯤ ꯑꯁꯤꯕ ꯍꯛꯆꯥꯡ ꯑꯗꯨ ꯒꯥꯔꯤ ꯃꯅꯨꯡ ꯑꯗꯨꯗ ꯑꯗꯨꯃꯛ ꯊꯝꯍꯧꯔꯦ꯫ ꯑꯁꯨꯝ ꯇꯧꯗꯅ ꯒꯥꯔꯤꯗꯒꯤ ꯃꯈꯣꯏꯁꯦ ꯅꯞ ꯅꯞꯇꯅ ꯀꯥꯈꯠꯂꯛꯂꯦ꯫ ꯒꯥꯔꯤꯗꯒꯤ ꯇꯥꯔꯛꯂꯤꯕ ꯊꯥꯎꯁꯤꯡ ꯑꯗꯨꯁꯨ ꯒꯥꯔꯤꯗꯨ ꯇꯞꯅ ꯇꯞꯅ ꯅꯥꯟꯊꯈ꯭ꯔꯕ ꯃꯇꯨꯡ ꯆꯤꯡꯃꯥꯏ ꯇꯝꯅ ꯑꯥ ꯃꯈꯥ ꯇꯥꯅ ꯂꯣꯈꯥꯗ ꯌꯧꯈ꯭ꯔꯦ ꯒꯥꯔꯤ ꯑꯗꯨ꯫ ꯂꯣꯈꯥꯗ ꯌꯧꯔꯕ ꯃꯇꯨꯡ ꯔꯤꯇꯥꯒꯤ ꯑꯁꯤꯕ ꯍꯛꯆꯥꯡ ꯑꯗꯨꯁꯨ ꯄꯨꯂꯞ ꯌꯥꯎꯅ ꯒꯥꯔꯤꯗꯨ ꯃꯩ ꯆꯥꯛꯇꯨꯅ ꯄꯣꯛꯈꯥꯏꯈ꯭ꯔꯦ꯫ ꯕꯤꯀꯥꯁꯁꯨ ꯃꯁꯥꯗꯨ ꯎꯕꯗ ꯏꯊꯛ ꯊꯛꯀꯠꯂꯤ꯫ ꯑꯗꯨꯕꯨ ꯑꯥꯔꯖꯨꯟꯗꯤ ꯃꯍꯥꯛꯀꯤ ꯃꯁꯥꯗꯨ ꯀꯞꯄꯗꯅ ꯃꯁꯔꯨꯛ ꯑꯣꯏꯖꯔꯦ꯫ ꯕꯤꯀꯥꯁꯅ ꯍꯥꯏꯔꯛꯏ, "ꯏꯇꯥꯎ, ꯂꯥꯛꯎꯁꯦ꯫ ꯑꯩꯈꯣꯏꯅ ꯃꯐꯝ ꯑꯁꯤꯗ ꯆꯠꯁꯤ ꯍꯥꯏꯗꯅ ꯂꯥꯛꯂꯤꯕꯁꯤ ꯑꯩꯈꯣꯏꯒꯤ ꯈ꯭ꯋꯥꯏꯗꯒꯤ ꯑꯁꯣꯏꯕꯅꯤ꯫ ꯃꯐꯝ ꯖꯒꯥ ꯑꯁꯤ ꯃꯇꯨꯡ ꯃꯅꯥꯎꯗꯤ ꯑꯩꯈꯣꯏ ꯆꯠꯂꯒꯨꯝꯁꯤ꯫" ꯑꯥꯔꯖꯨꯟꯁꯨ ꯋꯥ ꯑꯃꯠꯇ ꯉꯥꯡꯗꯦ, ꯇꯨꯃꯤꯟꯅ ꯑꯗꯨꯃꯛ ꯂꯩ꯫ ꯃꯈꯣꯏꯁꯨ ꯆꯤꯡ ꯑꯗꯨꯒꯤ ꯂꯝꯕꯤꯗꯨ ꯌꯧꯔꯛꯂꯦ꯫ ꯑꯗꯨꯝꯅ ꯆꯤꯡ ꯑꯗꯨꯒꯤ ꯂꯝꯕꯤꯗ ꯍꯦꯛ ꯌꯧꯔꯛꯂꯕ ꯀꯥꯟ, ꯃꯈꯣꯏꯁꯨ ꯃꯈꯥ ꯇꯥꯅ ꯀꯨꯝꯊꯔꯛꯂꯦ꯫ ꯔꯥꯅꯤ ꯀꯞꯅ ꯀꯞꯅ ꯑꯗꯨꯝ ꯀꯨꯝꯂꯛꯏ꯫ ꯑꯥꯔꯖꯨꯟꯁꯨ ꯀꯞꯄꯤ꯫ ꯕꯤꯀꯥꯁꯅ, "ꯏꯇꯥꯎ, ꯂꯥꯛꯎꯁꯦ꯫ ꯀꯣꯟꯅ ꯀꯞꯄꯁꯦ ꯑꯩꯈꯣꯏ꯫ ꯃꯈꯥ ꯇꯥꯅ ꯊꯋꯥꯏ ꯑꯁꯤ ꯍꯤꯡꯅꯕ ꯑꯩꯈꯣꯏ ꯃꯈꯥ ꯇꯥꯅ ꯌꯧꯅꯕ ꯆꯠꯇꯕ ꯌꯥꯗꯕꯅꯤ꯫" ꯑꯥꯔꯖꯨꯟꯁꯨ ꯃꯈꯥ ꯇꯥꯅ ꯑꯗꯨꯃꯛ ꯆꯠꯂꯤ꯫ ꯃꯈꯣꯏ ꯑꯍꯨꯝꯅ ꯑꯁꯨꯝ ꯑꯁꯨꯝ ꯂꯥꯛꯂꯕ ꯀꯥꯟ, ꯃꯈꯣꯏꯒꯤ ꯇꯨꯡ ꯊꯪꯕ ꯁꯔꯨꯛꯇ ꯅꯨꯄꯤ ꯑꯃ ꯀꯞꯄ ꯀꯞꯄꯒ ꯏꯟꯅꯔꯛꯄꯒꯨꯝ ꯇꯧꯔꯛꯂꯦ꯫ ꯃꯈꯣꯏ ꯑꯍꯨꯝꯁꯨ ꯍꯟꯅ ꯐꯥꯎꯕ ꯌꯦꯡꯕ ꯇꯧꯗ ꯑꯗꯨꯃꯛ ꯃꯈꯥ ꯇꯥꯅ ꯀꯨꯝꯊꯔꯛꯂꯦ꯫ ꯈꯔ ꯀꯨꯝꯊꯔꯛꯂꯕ ꯀꯥꯟ ꯑꯗꯨꯗ ꯍꯧꯖꯤꯛ ꯉꯥꯏꯍꯥꯛꯇꯪꯒꯤ ꯃꯃꯥꯡꯗ ꯀꯞꯄ ꯂꯥꯎꯕꯒꯤ ꯃꯈꯣꯜ ꯇꯥꯈꯤꯕꯁꯤꯡ ꯑꯗꯨ ꯑꯃꯠꯇ ꯂꯩꯔꯝꯗ꯭ꯔꯦ꯫ ꯕꯤꯀꯥꯁꯁꯨ ꯈꯔ ꯀꯨꯝꯊꯔꯛꯂꯕ ꯀꯥꯟ ꯑꯗꯨꯗ ꯃꯃꯥꯡ ꯑꯣꯏꯔꯞꯅ ꯀꯅꯥꯒꯨꯝꯕ ꯃꯤꯑꯣꯏ ꯈꯔ ꯆꯠꯂꯤꯕꯗꯣ ꯃꯍꯥꯛ ꯑꯗꯨꯁꯨ ꯎꯔꯛꯂꯦ꯫ ꯊꯥꯕꯜꯒꯤ ꯃꯉꯥꯜ ꯑꯣꯏꯕꯅꯤꯅ ꯍꯟꯗꯛꯃꯨꯛꯇꯤ ꯇꯁꯦꯡ ꯇꯁꯦꯡꯅ ꯃꯤꯑꯣꯏ ꯉꯥꯛꯇ ꯃꯥꯜꯂꯤ꯫ ꯕꯤꯀꯥꯁꯅ, "ꯏꯇꯥꯎ, ꯑꯥꯗ ꯃꯃꯥꯡꯗ ꯀꯅꯥꯒꯨꯝꯕ ꯃꯤꯑꯣꯏ ꯈꯔ ꯆꯠꯂꯤꯕꯁꯦ ꯅꯪ ꯎꯕ꯭ꯔꯥ?" ꯑꯥꯔꯖꯨꯟꯁꯨ ꯎꯏ ꯍꯥꯏꯗꯅ ꯈꯨꯝꯂꯛꯏ꯫ ꯑꯥꯔꯖꯨꯟꯅ, "ꯍꯣꯏ ꯏꯇꯥꯎ, ꯎꯏꯌꯦ꯫ ꯂꯥꯛꯑꯣ, ꯑꯥꯒꯤ ꯃꯈꯥ ꯇꯥꯅ ꯃꯤꯑꯣꯏ ꯈꯔ ꯂꯩꯔꯤꯁꯤ, ꯁꯤꯒꯤ ꯃꯅꯥꯛ ꯇꯥꯅ ꯑꯗꯨꯃꯛ ꯆꯠꯁꯤ꯫" ꯑꯁꯤ ꯍꯥꯏꯔꯒ ꯃꯈꯣꯏ ꯑꯍꯨꯝ ꯑꯗꯨ ꯑꯗꯨꯝ ꯀꯨꯝꯊꯔꯛꯂꯦ꯫ ꯈꯔ ꯆꯦꯟꯊꯔꯛꯂꯕ ꯀꯥꯟ ꯃꯤꯑꯣꯏꯁꯤꯡ ꯑꯗꯨ ꯀꯗꯥꯏ ꯇꯥꯅ ꯆꯠꯈ꯭ꯔꯕꯅꯣ ꯑꯃꯠꯇ ꯊꯤꯕ ꯈꯪꯈꯤꯗ꯭ꯔꯦ꯫ ꯕꯤꯀꯥꯁꯅ, ꯍꯧꯖꯤꯛ ꯉꯥꯏꯍꯥꯛꯇꯪꯒꯤ ꯃꯃꯥꯡꯗ ꯁꯤꯗ ꯂꯩꯔꯝꯕ ꯇꯥꯏꯅꯦ" ꯍꯥꯏꯔꯒ ꯑꯀꯣꯏꯕꯗ ꯂꯩꯗꯨꯅ ꯌꯦꯡꯂꯛꯏ꯫ ꯑꯁꯨꯝꯅ ꯑꯀꯣꯏꯕꯗ ꯂꯩꯔꯒ ꯌꯦꯡꯂꯛꯄꯗꯨꯗ ꯀꯅꯥꯒꯨꯝꯕ ꯃꯤꯑꯣꯏ ꯑꯃꯠꯇꯗꯤ ꯂꯩꯕ ꯎꯔꯝꯗꯦ꯫ ꯕꯤꯀꯥꯁꯅ, "ꯑꯦ, ꯀꯅꯥꯒꯨꯝꯕ ꯃꯤꯑꯣꯏ ꯑꯃꯠꯇ ꯂꯩꯕ ꯎꯗꯦꯗ꯫ ꯂꯥꯛꯑꯣ, ꯑꯩꯈꯣꯏ ꯈꯔ ꯊꯨꯅ ꯀꯨꯝꯅꯕ ꯇꯧꯔꯁꯤ" ꯍꯥꯏꯗꯅ ꯀꯨꯝꯊꯔꯛꯂꯤ꯫ ꯇꯥꯟꯖꯥꯗꯨꯗ ꯀꯗꯣꯝ ꯊꯪꯕ ꯁꯔꯨꯛꯇꯒꯤꯅꯣ ꯈꯪꯗꯦ, ꯅꯣꯡ ꯑꯁꯤꯁꯨ ꯌꯥꯝꯅ ꯈꯥꯛꯄ ꯂꯥꯎꯕ ꯇꯧꯁꯤꯜꯂꯛꯂꯦ꯫ ꯈꯥꯛꯄ ꯂꯥꯎꯕ ꯇꯧꯁꯤꯜꯂꯛꯂꯕ ꯀꯥꯟ, ꯅꯣꯡ ꯑꯗꯨꯁꯨ ꯆꯤꯡꯊꯛ ꯊꯪꯕ ꯁꯔꯨꯛꯀ ꯑꯣꯏꯁꯤꯜꯂꯤ꯫ ꯅꯣꯡ ꯑꯗꯨ ꯆꯨꯊꯔꯛꯄꯅ ꯍꯥꯜꯂꯤ꯫ ꯆꯣꯠꯇꯅꯕꯅꯤ ꯍꯥꯏꯗꯅ ꯀꯣꯏꯆꯦꯟ ꯆꯦꯜꯂꯤ꯫ ꯑꯗꯨꯕꯨ ꯆꯣꯠꯄꯅ ꯍꯦꯛꯇ ꯍꯥꯜꯂꯤ꯫ ꯉꯥꯏꯍꯥꯛꯇꯪ ꯂꯩꯔꯕ ꯃꯇꯨꯡꯗ ꯅꯣꯡꯁꯤꯡ ꯑꯗꯨ ꯃꯆꯨ ꯑꯃ ꯇꯧꯔꯛꯂꯤ꯫ ꯔꯥꯅꯤꯅ, "ꯑꯦ, ꯅꯣꯡ ꯑꯁꯤꯗꯤ ꯃꯆꯨꯁꯤ ꯀꯔꯤꯅꯣ? ꯅꯨꯃꯤꯗꯥꯡ ꯃꯇꯝ ꯑꯣꯏꯕꯅꯤꯅ ꯑꯃꯠꯇ ꯈꯪꯗ꯭ꯔꯦ" ꯍꯥꯏꯔꯒ ꯊꯥꯕꯜꯒꯤ ꯃꯉꯥꯜ ꯑꯗꯨꯁꯨ ꯄꯪꯈꯟ ꯍꯦꯛꯇ ꯈꯟꯖꯤꯟꯈꯤꯕꯅ ꯑꯃꯠꯇ ꯈꯪꯈꯤꯗ꯭ꯔꯦ꯫ ꯕꯤꯀꯥꯁꯅ, "ꯑꯦ, ꯁꯤꯗꯤ ꯏ ꯅꯠꯇ꯭ꯔꯣ? ꯃꯥꯅꯦ, ꯏꯒꯤ ꯃꯅꯝꯅꯤ ꯁꯤꯗꯤ꯫ ꯏꯒꯤ ꯅꯣꯡꯅꯦ ꯇꯥꯔꯛꯏꯁꯦ" ꯍꯥꯏꯗꯨꯅ ꯃꯈꯣꯏ ꯑꯍꯨꯝ ꯑꯁꯤ ꯃꯈꯥ ꯇꯥꯅ ꯀꯨꯝꯊꯕꯗꯨ ꯉꯝꯂꯛꯇ꯭ꯔꯦ꯫ ꯆꯤꯡ ꯑꯗꯨꯁꯨ ꯀꯣꯏꯂꯥꯒ ꯑꯃꯠꯇ ꯊꯥꯕ ꯅꯠꯇꯦ ꯃꯈꯣꯏꯅ ꯆꯠꯊꯔꯤꯕ ꯂꯝꯕꯤ ꯑꯁꯤ꯫ ꯀꯣꯏꯂꯥꯅꯒ ꯊꯥꯗ꯭ꯔꯦ ꯆꯦꯟꯊꯔꯛꯂꯤꯕ ꯏꯒꯤ ꯅꯣꯡ ꯑꯗꯣ꯫ ꯃꯗꯨꯅ ꯃꯔꯝ ꯑꯣꯏꯗꯨꯅ ꯃꯈꯣꯏ ꯑꯁꯤ ꯅꯥꯟꯕ ꯍꯥꯏꯕꯗꯨ ꯑꯣꯏꯔꯦ꯫ ꯃꯈꯥ ꯇꯥꯅ ꯀꯨꯝꯊꯕꯗꯨ ꯉꯝꯗ꯭ꯔꯦ꯫ ꯑꯗꯨꯕꯨ ꯉꯝꯗ꯭ꯔꯦ ꯍꯥꯏꯕꯒꯤ ꯋꯥꯅꯤ, ꯉꯝꯗ ꯉꯝꯗ ꯑꯗꯨꯝ ꯀꯨꯝꯊꯔꯛꯂꯤ꯫ ꯈꯔꯗ ꯑꯣꯏꯔꯕꯁꯨ ꯀꯨꯝꯂꯁꯤ ꯍꯥꯏꯗꯅ ꯆꯤꯡꯊꯛ ꯊꯪꯕ ꯁꯔꯨꯛ ꯑꯗꯣꯝꯗ ꯁꯣꯔꯣ ꯁꯣꯔꯣ ꯇꯧꯗꯨꯅ ꯍꯧꯔꯤꯕ ꯎ ꯋꯥꯁꯤꯡ ꯑꯗꯨ ꯑꯃꯃꯝꯇ ꯑꯣꯏꯅ ꯊꯨꯗꯦꯛꯄꯒꯤ ꯃꯈꯣꯜ ꯑꯃ ꯇꯥꯔꯛꯂꯦ꯫ ꯃꯇꯧ ꯑꯗꯨꯗ ꯑꯥꯔꯖꯨꯟ ꯃꯁꯥꯗꯨ ꯀꯤꯕ ꯍꯧꯔꯛꯂꯦ꯫ ꯕꯤꯀꯥꯁꯇ ꯑꯁꯨꯝꯅ ꯍꯥꯏꯔꯛꯏ, "ꯏꯇꯥꯎ ꯕꯤꯀꯥꯁ, ꯑꯩꯈꯣꯏ ꯈꯔ ꯊꯨꯅ ꯆꯠꯂꯁꯤ, ꯅꯠꯇ꯭ꯔꯒꯗꯤ ꯑꯩꯒꯤ ꯏꯁꯥꯁꯤ ꯂꯩꯇꯥꯐꯝ ꯑꯃꯠꯇ ꯈꯪꯂꯛꯀꯗꯕ ꯃꯥꯟꯗ꯭ꯔꯦ꯫" ꯑꯁꯨꯝꯅ ꯀꯨꯝꯊꯔꯛꯂꯕ ꯀꯥꯟ, ꯇꯨꯡ ꯊꯪꯕ ꯁꯔꯨꯛ ꯑꯁꯤꯗ ꯅꯨꯄꯤ ꯑꯃꯒꯤ ꯈꯣꯟꯖꯦꯜ ꯇꯥꯔꯛꯂꯤ꯫ ꯅꯨꯄꯤ ꯑꯗꯨꯒꯤ ꯈꯣꯟꯖꯦꯜ ꯑꯗꯨ ꯔꯤꯇꯥꯒꯤ ꯈꯣꯟꯖꯦꯜ ꯑꯣꯏꯅ ꯇꯧꯏ꯫ ꯔꯤꯇꯥꯒꯤ ꯈꯣꯟꯖꯦꯜ ꯑꯣꯏꯅ ꯇꯥꯔꯛꯂꯕ ꯀꯥꯟ ꯑꯗꯨꯗ ꯑꯥꯔꯖꯨꯟꯁꯨ ꯃꯃꯥꯏꯗꯨ ꯂꯩꯊꯣꯛꯇꯨꯅ ꯌꯦꯡꯂꯨꯏ꯫ ꯑꯁꯨꯝꯅ ꯌꯦꯡꯂꯨꯕ ꯀꯥꯟ ꯑꯗꯨꯗ ꯃꯊꯛ ꯊꯪꯕ ꯁꯔꯨꯛ ꯑꯗꯨꯗ ꯑꯥꯔꯖꯨꯟꯅ ꯃꯍꯥꯛ ꯑꯗꯨ ꯍꯥꯏꯐꯦꯠ ꯌꯦꯡꯈꯠꯂꯨꯔꯦ꯫ ꯃꯗꯨꯗ ꯔꯥꯅꯤꯒꯤ ꯊꯕꯥꯛ ꯑꯗꯨꯗ ꯐꯥꯎꯔꯦꯡ ꯂꯦꯡꯗꯨꯅ ꯀꯔꯤꯒꯨꯝꯕ ꯎꯁꯥ ꯑꯃꯅ ꯃꯉꯣꯟꯗ ꯌꯥꯝꯅ ꯀꯞꯅ ꯀꯞꯅ ꯀꯧꯔꯛꯄꯗꯨ ꯑꯥꯔꯖꯨꯟꯁꯨ ꯎꯊꯣꯛꯎꯔꯦ꯫ ꯔꯤꯇꯥꯅ, "ꯗꯥ ꯑꯥꯔꯖꯨꯟ, ꯅꯪ ꯑꯩꯕꯨ ꯊꯥꯗꯣꯛꯇꯨꯅ ꯆꯠꯂꯒꯦ ꯍꯥꯏꯔꯤꯕ꯭ꯔꯣ? ꯁꯦ, ꯑꯩꯒꯤ ꯊꯕꯥꯛꯇ ꯂꯦꯡꯉꯤꯁꯤ, ꯁꯤꯁꯦ ꯑꯃꯨꯛꯇꯪ ꯂꯧꯊꯣꯛꯄꯤꯌꯨ꯫ ꯑꯩ ꯁꯤꯕꯨ ꯂꯧꯊꯣꯛꯑꯗꯤ ꯑꯩ ꯍꯤꯡꯉꯅꯤꯌꯦ꯫" ꯑꯗꯨꯝꯅ ꯍꯥꯏꯔꯛꯂꯕ ꯀꯥꯟ ꯑꯥꯔꯖꯨꯟꯁꯨ ꯃꯁꯥꯗꯣ ꯀꯔꯤꯒꯨꯝꯕ ꯑꯃꯅ ꯏꯇꯧ ꯇꯧꯔꯛꯂꯦ꯫ ꯔꯤꯇꯥꯒꯤ ꯁꯛꯇꯝ ꯑꯗꯨ ꯔꯥꯅꯤ ꯑꯃꯗꯤ ꯕꯤꯀꯥꯁ ꯑꯃꯠꯇ ꯎꯕ ꯅꯠꯇꯦ꯫ ꯕꯤꯀꯥꯁꯅ, "ꯑꯦ, ꯏꯇꯥꯎ ꯑꯥꯔꯖꯨꯟ, ꯀꯩꯗꯧꯔꯒꯦ? ꯂꯥꯛꯑꯣ, ꯆꯪꯅꯕ ꯇꯧꯔꯁꯤ꯫" ꯑꯥꯔꯖꯨꯟꯅ, "ꯏꯇꯥꯎ, ꯌꯦꯡꯉꯨ, ꯃꯃꯥꯡ ꯊꯪꯕ ꯁꯔꯨꯛ ꯑꯁꯤꯗ ꯔꯤꯇꯥꯗꯣ ꯍꯤꯡꯒꯠꯂꯛꯂꯤ꯫ ꯃꯍꯥꯛꯀꯤ ꯊꯕꯥꯛ ꯑꯁꯤꯗ ꯌꯨꯡꯂꯤꯕ ꯆꯩ ꯑꯁꯤ ꯑꯩ ꯑꯃꯨꯛꯇꯪ ꯂꯧꯊꯣꯛꯈꯤꯒꯦ꯫" ꯀꯗꯥꯏꯗꯅꯣ ꯍꯥꯏꯔꯒ ꯌꯦꯡꯉꯤ ꯑꯅꯤ ꯑꯗꯣ, ꯑꯗꯨꯕꯨ ꯀꯔꯤꯒꯨꯝꯕ ꯑꯃꯠꯇ ꯂꯩꯕ ꯎꯔꯝꯗꯦ꯫ ꯔꯥꯅꯤꯁꯨ ꯑꯥꯔꯖꯨꯟꯒꯤ ꯃꯇꯧ ꯑꯗꯨꯗ ꯀꯤꯈꯠꯂꯛꯂꯤ꯫ "ꯗꯥ ꯑꯥꯔꯖꯨꯟ, ꯀꯥꯏꯗꯅꯣ? ꯂꯩꯁꯨ ꯂꯩꯇꯅ꯫ ꯂꯥꯛꯑꯣ, ꯌꯨꯝꯗ ꯈꯔ ꯊꯨꯅ ꯆꯠꯅꯕ ꯇꯧꯔꯁꯤ꯫" ꯑꯗꯨꯕꯨ ꯑꯅꯤꯗꯨꯅ ꯈꯥꯝꯂꯤꯕꯗꯣ ꯑꯃꯠꯇ ꯌꯥꯗ꯭ꯔꯦ꯫ ꯑꯥꯔꯖꯨꯟꯁꯨ ꯃꯁꯥꯗꯣ ꯀꯩꯅꯣꯝ ꯏꯇꯧ ꯇꯧꯔꯛꯂꯦ꯫ "ꯑꯩꯒꯤ ꯅꯨꯄꯤꯅꯤ, ꯑꯩꯅ ꯀꯟꯒꯗꯕꯅꯤ, ꯅꯈꯣꯏꯅ ꯀꯟꯐꯝ ꯊꯣꯛꯇꯦ" ꯍꯥꯏꯗꯅ ꯃꯆꯤꯟꯗꯁꯨ ꯌꯥꯝꯅ ꯁꯥꯎꯔꯛꯂꯦ꯫ ꯑꯥꯔꯖꯨꯟꯒꯤ ꯃꯇꯧ ꯑꯗꯨꯗ ꯃꯕꯥꯅꯤꯁꯤ ꯌꯦꯡꯅꯩ꯫ ꯑꯥꯔꯖꯨꯟꯁꯨ ꯃꯊꯛ ꯊꯪꯕ ꯁꯔꯨꯛ ꯑꯗꯨꯗ ꯀꯥꯈꯠꯈ꯭ꯔꯦ꯫ ꯈꯥꯝꯕꯒ ꯑꯃꯠꯇ ꯍꯦꯛ ꯅꯪꯍꯧꯗ꯭ꯔꯦ꯫ ꯔꯤꯇꯥꯒꯤ ꯃꯤꯇꯝ ꯑꯗꯨꯅ ꯂꯩꯕ ꯃꯥꯏꯀꯩ ꯑꯁꯣꯝꯗ ꯂꯥꯛꯏ꯫ ꯑꯗꯨꯝꯅ ꯂꯥꯛꯄ ꯀꯥꯟ ꯔꯤꯇꯥꯒꯤ ꯊꯕꯥꯛ ꯑꯗꯨꯗ ꯂꯦꯡꯂꯤꯕ ꯄꯣꯠꯁꯛ ꯑꯗꯨ ꯃꯈꯥ ꯇꯥꯅ ꯃꯍꯥꯛꯅ ꯁꯠꯇꯣꯛꯀꯦ ꯍꯥꯏꯗꯅ ꯂꯥꯛꯄꯅꯤ꯫ ꯑꯗꯨꯕꯨ ꯔꯤꯇꯥ ꯃꯁꯥ ꯃꯊꯟꯇ ꯊꯕꯥꯛꯇ ꯂꯦꯡꯂꯤꯕ ꯎꯁꯥꯗ ꯃꯁꯥ ꯃꯊꯟꯇ ꯄꯣꯞ ꯂꯥꯎꯅ ꯇꯥꯔꯛꯏ꯫ ꯏꯍꯣ ꯍꯣꯔꯕ ꯊꯕꯥꯛ ꯑꯗꯨꯗ ꯏ ꯃꯌꯥꯝ ꯑꯃ ꯑꯥꯔꯖꯨꯟ ꯇꯝꯅ ꯀꯥꯞꯁꯤꯜꯂꯛꯂꯦ꯫ ꯑꯁꯨꯝꯅ ꯑꯥꯔꯖꯨꯟ ꯇꯝꯅ ꯀꯥꯞꯁꯤꯜꯂꯛꯄ ꯏ ꯃꯌꯥꯝꯁꯤꯡ ꯑꯗꯨ ꯉꯁꯥꯏ ꯃꯈꯩꯗꯒꯤ ꯅꯣꯡ ꯆꯨꯔꯤꯕ ꯏ ꯃꯌꯥꯝꯁꯤꯡ ꯑꯗꯨꯁꯨ ꯂꯣꯏꯅ ꯍꯦꯛꯇ ꯄꯨꯝꯊꯨꯝ ꯊꯨꯝꯕꯒ, ꯔꯥꯅꯤ ꯃꯁꯥꯗꯒꯤ ꯀꯥꯞꯁꯤꯜꯂꯛꯂꯤꯕ ꯏꯁꯤꯡ ꯑꯗꯨꯅꯒ ꯄꯨꯝꯊꯨꯝ ꯊꯨꯝꯕꯒ ꯑꯥꯔꯖꯨꯟ ꯃꯍꯥꯛꯀꯤ ꯃꯁꯥꯗꯨ ꯀꯤꯕꯅ ꯌꯥꯔꯛꯇ꯭ꯔꯦ꯫ ꯑꯥꯔꯖꯨꯟꯁꯨ ꯃꯃꯥꯏ ꯃꯃꯤꯠ ꯑꯗꯨ ꯇꯩꯊꯣꯛꯏ꯫ ꯑꯁꯨꯝꯅ ꯇꯩꯊꯣꯛꯄ ꯀꯥꯟ ꯑꯗꯨꯗ ꯍꯧꯖꯤꯛ ꯉꯥꯏꯍꯥꯛꯇꯪꯒꯤ ꯃꯃꯥꯡꯗ ꯎꯔꯝꯕ ꯔꯤꯇꯥꯒꯤ ꯃꯤꯇꯝ ꯑꯗꯨ ꯑꯃꯠꯇ ꯂꯩꯕ ꯎꯔꯝꯗ꯭ꯔꯦ꯫ ꯑꯥꯔꯖꯨꯟꯁꯨ "ꯔꯤꯇꯥ, ꯔꯤꯇꯥ" ꯍꯥꯏꯗꯅ ꯀꯣꯏꯂꯩ ꯂꯩꯗꯨꯅ ꯌꯦꯡꯉꯤ, ꯑꯗꯨꯕꯨ ꯀꯔꯤꯒꯨꯝꯕ ꯑꯃꯠꯇ ꯂꯩꯕ ꯎꯔꯝꯗ꯭ꯔꯦ꯫ ꯑꯥꯔꯖꯨꯟꯅ, "ꯑꯦ, ꯍꯧꯖꯤꯛ ꯉꯥꯏꯍꯥꯛꯇꯪꯒꯤ ꯃꯃꯥꯡꯗ ꯎꯔꯝꯕ ꯇꯥꯏꯅꯦ, ꯑꯗꯨꯒ ꯀꯗꯥꯏ ꯇꯥꯅ ꯆꯠꯈ꯭ꯔꯕ?" ꯑꯁꯤ ꯍꯥꯏꯔꯒ ꯂꯩ ꯂꯩꯗꯅ ꯌꯦꯡꯂꯛꯄꯅꯤ꯫ ꯑꯗꯨꯝꯅ ꯂꯩꯗꯨꯅ ꯌꯦꯡꯂꯛꯂꯕ ꯀꯥꯟ ꯀꯔꯤꯒꯨꯝꯕ ꯑꯃꯠꯇꯁꯨ ꯂꯩꯕ ꯎꯔꯝꯗꯦ꯫ ꯕꯤꯀꯥꯁꯅ, "ꯑꯥꯔꯖꯨꯟ, ꯂꯥꯛꯑꯣ, ꯀꯨꯝꯅꯕ ꯇꯧꯔꯁꯤ, ꯀꯅꯥꯒꯨꯝꯕ ꯑꯃꯠꯇ ꯂꯩꯇꯦꯕ, ꯂꯥꯛꯑꯣ" ꯍꯥꯏꯗꯅ ꯀꯧꯔꯛꯄꯅꯤ꯫ ꯑꯥꯔꯖꯨꯟꯁꯨ ꯃꯁꯥꯗꯨ ꯀꯤꯔꯛꯂꯤ꯫ ꯆꯤꯡꯊꯛ ꯊꯪꯕ ꯁꯔꯨꯛ ꯑꯃꯗꯤ ꯃꯈꯥ ꯊꯪꯕ ꯁꯔꯨꯛ ꯑꯗꯨꯗ "ꯗꯥ ꯑꯥꯔꯖꯨꯟ, ꯗꯥ ꯑꯥꯔꯖꯨꯟ" ꯍꯥꯏꯗꯅ ꯅꯨꯄꯤ ꯑꯃꯅ ꯀꯧꯔꯛꯂꯤ꯫ ꯀꯧꯔꯛꯂꯤꯕꯒꯤ ꯈꯣꯟꯖꯦꯜ ꯑꯁꯤ ꯔꯤꯇꯥꯒꯤ ꯈꯣꯟꯖꯦꯜꯅꯤ꯫ ꯃꯈꯥ ꯊꯪꯕ ꯁꯔꯨꯛ ꯑꯗꯨꯗ ꯀꯧꯔꯛꯂꯤꯕ ꯃꯥꯏꯀꯩ ꯑꯁꯣꯝꯗ ꯔꯤꯇꯥꯗꯨ ꯒꯥꯔꯤ ꯇꯥꯕꯗ ꯌꯥꯎꯈꯤꯕꯗꯨꯗ ꯋꯥꯈꯜꯗ ꯆꯤꯡꯁꯤꯜꯂꯛꯇꯨꯅ ꯑꯔꯖꯨꯟꯅ, "ꯑꯦ, ꯃꯈꯥ ꯊꯪꯕ ꯁꯔꯨꯛꯇ ꯀꯧꯔꯛꯂꯤꯕꯁꯤ ꯔꯤꯇꯥꯅꯤ꯫ ꯔꯤꯇꯥ! ꯔꯤꯇꯥ!" ꯑꯁꯤ ꯍꯥꯏꯔꯒ ꯑꯔꯖꯨꯟ ꯑꯗꯣ ꯆꯤꯡꯃꯥꯏ ꯊꯪꯕ ꯁꯔꯨꯛ ꯃꯈꯥꯒꯤ ꯃꯥꯏꯀꯩ ꯑꯁꯣꯝꯗ ꯄꯥꯡꯅ ꯂꯥꯛꯂꯤ꯫ ꯕꯤꯀꯥꯁ ꯑꯃꯗꯤ ꯔꯥꯅꯤꯅ ꯀꯧꯔꯤꯕꯁꯤꯡ ꯑꯗꯨ ꯑꯃꯠꯇ ꯇꯥꯗꯕ ꯃꯈꯩ ꯑꯔꯖꯨꯟꯁꯨ ꯃꯈꯥ ꯇꯥꯅ ꯌꯦꯡꯊꯩ꯫ ꯑꯗꯨꯝꯅ ꯌꯦꯡꯊꯔꯛꯄ ꯀꯥꯟ ꯑꯗꯨꯗ ꯃꯈꯥ ꯊꯪꯕ ꯁꯔꯨꯛ ꯑꯗꯨꯗ ꯔꯤꯇꯥ ꯆꯤꯡꯃꯥꯏ ꯑꯗꯨꯗ ꯅꯞ ꯅꯞꯇꯅ ꯀꯥꯔꯛꯂꯤꯕꯗꯨ ꯎꯔꯦ꯫ ꯑꯔꯖꯨꯟꯁꯨ ꯃꯈꯨꯠ ꯑꯗꯨ ꯇꯤꯡꯊꯣꯛꯏ꯫ ꯇꯧꯔꯤꯕ ꯃꯇꯧ ꯄꯨꯝꯅꯃꯛꯁꯤꯡ ꯑꯁꯤꯗ ꯕꯤꯀꯥꯁ ꯑꯃꯗꯤ ꯔꯥꯅꯤ ꯀꯤꯕꯅ ꯌꯥꯔꯛꯇ꯭ꯔꯦ꯫ ꯕꯤꯀꯥꯁ ꯑꯔꯖꯨꯟꯒꯤ ꯃꯅꯥꯛ ꯇꯝꯅ ꯄꯔꯞ ꯄꯔꯞ ꯀꯥꯈꯠꯂꯛꯏ꯫ ꯃꯗꯨꯗ ꯕꯤꯀꯥꯁꯅ, "ꯍꯩ, ꯅꯪ ꯉꯥꯎꯔꯕ꯭ꯔꯥ? ꯂꯥꯛꯑꯣ, ꯃꯈꯥ ꯇꯥꯅ ꯀꯨꯝꯁꯤ ꯂꯥꯛꯑꯣ꯫ ꯀꯅꯥꯒꯨꯝꯕ ꯑꯃꯠꯇꯁꯨ ꯂꯩꯇꯕ ꯂꯝ ꯑꯁꯤꯗ ꯂꯥꯛꯑꯣ, ꯀꯨꯝꯅꯕ ꯇꯧꯔꯁꯤ ꯂꯥꯛꯑꯣ꯫" ꯑꯔꯖꯨꯟꯗꯣ ꯍꯧꯖꯤꯛ ꯉꯥꯏꯍꯥꯛꯇꯪꯗ ꯒ꯭ꯌꯥꯟ ꯇꯥꯔꯛꯂꯦ꯫ ꯉꯁꯥꯏ ꯃꯈꯩꯗꯤ ꯃꯁꯥꯗꯣ ꯑꯃꯠꯇ ꯒ꯭ꯌꯥꯟ ꯇꯥꯈꯤꯗꯕꯅꯤ꯫ ꯃꯈꯥ ꯇꯥꯅ ꯃꯈꯣꯏ ꯑꯍꯨꯝ ꯑꯗꯨ ꯀꯨꯝꯊꯔꯛꯂꯤ꯫ ꯑꯔꯖꯨꯟꯅ ꯒ꯭ꯌꯥꯟ ꯇꯥꯅ ꯀꯨꯝꯂꯛꯄꯗꯨꯗ ꯃꯈꯣꯏꯁꯨ ꯄꯥꯡꯒꯜ ꯈꯔꯗꯤ ꯌꯥꯎꯔꯛꯂꯦ꯫ ꯑꯗꯨꯕꯨ ꯃꯈꯥ ꯇꯥꯅ ꯀꯨꯝꯊꯔꯛꯂꯤꯕꯅꯤ ꯍꯥꯏꯗꯅ ꯇꯧꯔꯤꯕꯗꯨꯁꯨ ꯁꯨꯡꯌꯧꯗꯤ ꯌꯧꯕ ꯅꯥꯏꯗꯦ꯫ ꯑꯔꯖꯨꯟꯅ, "ꯏꯇꯥꯎ, ꯑꯩꯈꯣꯏꯅ ꯉꯁꯥꯏ ꯃꯈꯩꯗꯒꯤ ꯀꯨꯝꯊꯔꯛꯂꯤꯕ ꯖꯒꯥ ꯑꯁꯤ ꯁꯨꯡꯌꯧ ꯌꯧꯗꯕꯒꯨꯝ ꯇꯧꯏ꯫ ꯑꯩ ꯃꯐꯝ ꯑꯁꯤꯗ ꯑꯩ ꯊꯋꯥꯏ ꯁꯣꯏꯗꯅ ꯊꯥꯔꯅꯤ, ꯑꯩ ꯈꯪꯏ꯫ ꯑꯩꯒꯤ ꯏꯁꯥꯁꯤ ꯑꯄꯨꯅꯕ ꯑꯃꯅ ꯄꯨꯕꯒꯨꯝ ꯏꯇꯧ ꯇꯧꯏ꯫ ꯑꯩ ꯃꯐꯝ ꯖꯒꯥ ꯑꯁꯤꯗ, ꯔꯤꯇꯥꯅ ꯊꯋꯥꯏ ꯊꯥꯈꯤꯕ ꯖꯒꯥ ꯑꯁꯤꯗ ꯑꯩ ꯊꯋꯥꯏ ꯊꯥꯗꯨꯅ ꯂꯩꯖꯍꯧꯔꯒꯦ꯫ ꯏꯇꯥꯎ, ꯑꯩꯒꯤ ꯈꯨꯠ ꯑꯁꯤ ꯊꯥꯗꯣꯛꯂꯣ꯫" ꯕꯤꯀꯥꯁꯅ, "ꯌꯥꯔꯣꯏ, ꯅꯪ ꯑꯗꯨ ꯌꯥꯔꯣꯏ꯫ ꯑꯩꯈꯣꯏ ꯂꯥꯛꯃꯤꯟꯅꯕ ꯑꯩꯈꯣꯏ ꯈꯨꯗꯤꯡꯃꯛ ꯑꯃ ꯅꯠꯇ꯭ꯔꯒ ꯑꯃ ꯁꯤꯈ꯭ꯔꯕꯁꯨ, ꯂꯩꯍꯧꯔꯤꯕ ꯑꯩꯈꯣꯏ ꯈꯨꯗꯤꯡꯃꯛꯇꯤ ꯍꯤꯡꯗꯕ ꯌꯥꯗꯕꯅꯤ꯫ ꯂꯥꯛꯑꯣ, ꯃꯈꯥ ꯇꯥꯅ ꯀꯨꯝꯊꯔꯁꯤ ꯂꯥꯛꯑꯣ꯫ ꯃꯈꯥꯗ ꯇꯥꯍꯧꯔꯤꯕ ꯌꯨꯝ ꯃꯌꯥꯝꯁꯤꯡ ꯑꯗꯣ, ꯃꯗꯨꯒꯤ ꯃꯅꯥꯛꯄꯨ ꯌꯧꯔꯕꯗꯤ ꯑꯩꯈꯣꯏ ꯁꯣꯏꯗꯅ ꯍꯤꯡꯕ ꯌꯥꯏ꯫" ꯕꯤꯀꯥꯁꯀꯤ ꯋꯥꯍꯩ ꯄꯨꯝꯅꯃꯛꯁꯤꯡ ꯑꯗꯨꯗ ꯑꯔꯖꯨꯟꯅ, "ꯏꯇꯥꯎ, ꯁꯤ, ꯑꯩꯒꯤ ꯈꯨꯠ ꯑꯁꯦ ꯊꯥꯗꯣꯛꯂꯣ꯫ ꯑꯩ ꯃꯐꯝ ꯖꯒꯥ ꯑꯁꯤꯗ ꯑꯩ ꯁꯤꯍꯧꯔꯒꯦꯕ꯫" ꯕꯤꯀꯥꯁꯁꯨ ꯌꯥꯗꯦ ꯍꯥꯏꯕꯒꯤ ꯃꯇꯥꯒꯨꯝꯅ ꯈꯔ ꯊꯨꯅ ꯆꯦꯜꯂꯛꯂꯦ꯫ ꯑꯁꯨꯝꯅ ꯀꯨꯝꯊꯔꯛꯂꯕ ꯀꯥꯟ, ꯃꯌꯥꯏ ꯊꯪꯕꯗ ꯂꯩꯔꯤꯕ ꯃꯤ ꯀꯅꯥꯒꯨꯝꯕ ꯑꯃꯠꯇ ꯇꯥꯟꯅꯗ꯭ꯔꯕ ꯖꯒꯥꯗꯣ, ꯃꯗꯨꯒꯤ ꯌꯨꯝ ꯃꯔꯛ ꯑꯗꯨꯗ ꯂꯥꯛꯂꯦ꯫ ꯃꯗꯨꯒꯤ ꯈꯨꯜ ꯃꯆꯥ ꯑꯗꯨ ꯂꯥꯛꯄ ꯃꯇꯝꯗ ꯕꯤꯀꯥꯁ ꯃꯍꯥꯛꯀꯤ ꯃꯁꯥꯗ ꯃꯅꯝ ꯅꯝꯊꯤꯕ ꯑꯃ ꯐꯥꯎꯔꯛꯂꯦ꯫ ꯑꯔꯖꯨꯟꯁꯨ ꯃꯅꯝ ꯑꯗꯨ ꯅꯝꯊꯤ꯫ ꯔꯥꯅꯤꯁꯨ ꯑꯗꯨ ꯃꯉꯥꯏ ꯃꯅꯝꯁꯤꯡ ꯑꯗꯨ ꯃꯅꯥꯇꯣꯟꯁꯤꯡ ꯑꯗꯨ ꯃꯦꯟꯅꯩ꯫ "ꯅꯝꯃꯤꯕ ꯃꯅꯝ ꯑꯁꯤꯗꯤ ꯀꯔꯤꯅꯣ? ꯑꯣꯟꯊꯣꯛꯅ ꯃꯅꯝ ꯑꯁꯤ ꯅꯝꯊꯤꯈ꯭ꯔꯦꯗ꯫" ꯑꯁꯤ ꯍꯥꯏꯗꯅ ꯂꯩꯔꯤꯉꯩ ꯀꯥꯟ ꯑꯗꯨꯗ ꯕꯤꯀꯥꯁ ꯑꯗꯣ ꯃꯍꯥꯛꯀꯤ ꯃꯥꯏꯀꯩ ꯑꯗꯣꯝꯗ ꯀꯗꯣꯝ ꯀꯗꯣꯝꯗꯅꯣ ꯍꯥꯏꯔꯒ ꯂꯩ ꯂꯩꯗꯅ ꯌꯦꯡꯉꯤ꯫ ꯅꯝꯂꯤꯕ ꯃꯥꯏꯀꯩ ꯑꯁꯣꯝꯁꯦ ꯀꯗꯣꯝꯗꯒꯤꯅꯣ ꯍꯥꯏꯗꯅ ꯌꯦꯡꯂꯛꯄꯗꯨꯗ ꯀꯔꯤꯒꯨꯝꯕ ꯑꯃꯠꯇꯗꯤ ꯎꯕ ꯐꯪꯗꯦ꯫ ꯔꯥꯅꯤꯅ, "ꯑꯩꯈꯣꯏ ꯃꯈꯥ ꯇꯥꯅ ꯑꯗꯨꯝ ꯀꯨꯝꯂꯁꯤꯕ? ꯑꯩꯒꯤ ꯏꯁꯥꯁꯤ ꯀꯩꯅꯣꯝ ꯏꯇꯧ ꯇꯧꯔꯛꯂꯤ" ꯍꯥꯏꯗꯅ ꯔꯥꯅꯤꯁꯨ ꯍꯥꯏꯔꯛꯂꯤ꯫ ꯑꯗꯨꯕꯨ ꯑꯥꯔꯖꯨꯟꯗꯤ ꯃꯍꯥꯛꯀꯤ ꯃꯁꯥꯗ ꯃꯃꯥꯡ ꯊꯪꯕ ꯁꯔꯨꯛꯇ ꯔꯤꯇꯥꯗꯣ ꯑꯃꯨꯛ ꯎꯔꯛꯂꯤ꯫ ꯔꯤꯇꯥꯒꯤ ꯃꯅꯥꯛꯇ ꯀꯔꯤꯒꯨꯝꯕ ꯑꯃꯠꯇ ꯍꯥꯏꯕ ꯇꯧꯗ ꯑꯥꯔꯖꯨꯟꯁꯨ ꯑꯗꯨꯃꯛ ꯆꯪꯈ꯭ꯔꯦ꯫ ꯃꯈꯣꯏ ꯑꯅꯤꯅ ꯋꯥꯔꯤ ꯁꯥꯟꯅꯔꯤꯕꯗꯣ ꯑꯥꯔꯖꯨꯟꯅ ꯆꯪꯈꯤꯕꯗꯣ ꯑꯃꯠꯇ ꯎꯕ ꯖꯥꯠ ꯅꯠꯇꯦ꯫ ꯕꯤꯀꯥꯁꯅ ꯍꯥꯏꯔꯛꯏ, "ꯑꯦ, ꯌꯦꯡꯉꯨ ꯇꯨ, ꯁꯤꯒꯤ ꯃꯈꯥ ꯄꯥꯡꯕ ꯂꯝꯕꯤ ꯑꯁꯤ ꯁꯤꯗ ꯑꯗꯨꯝ ꯀꯨꯝꯊꯔꯁꯤ, ꯃꯈꯥꯒꯤ ꯂꯝꯕꯤꯗꯣ ꯑꯗꯨꯝ ꯎꯕ ꯐꯪꯂꯅꯤ" ꯍꯥꯏꯗꯅ ꯃꯕꯥꯅꯤ ꯑꯁꯤ ꯑꯗꯨꯝ ꯈꯔ ꯆꯠꯄ ꯍꯧꯏ꯫ ꯑꯗꯨꯕꯨ ꯑꯥꯔꯖꯨꯟꯗꯤ ꯂꯥꯛꯄ ꯑꯃꯠꯇ ꯃꯈꯣꯜ ꯇꯥꯔꯛꯇꯕꯗꯨꯗ ꯇꯨꯡ ꯂꯩꯊꯣꯛꯇꯨꯅ ꯌꯦꯡꯂꯨꯏ꯫ ꯃꯈꯣꯏ ꯑꯅꯤꯅ ꯋꯥꯔꯤ ꯁꯥꯟꯅꯔꯤꯉꯩ ꯀꯥꯟ ꯑꯗꯨꯗ ꯑꯥꯔꯖꯨꯟꯗꯤ ꯈꯔ ꯂꯥꯞꯅ ꯆꯠꯈ꯭ꯔꯦ꯫ "ꯑꯥꯔꯖꯨꯟ, ꯑꯥꯔꯖꯨꯟ" ꯍꯥꯏꯗꯅ ꯑꯍꯤꯡꯒꯤ ꯃꯇꯝ ꯑꯗꯨꯗ ꯀꯧꯔꯛꯂꯤ꯫ ꯑꯗꯨꯕꯨ ꯀꯧꯕ ꯑꯃꯠꯇ ꯇꯥꯈꯤꯗ꯭ꯔꯦ꯫ ꯑꯥꯔꯖꯨꯟꯁꯨ ꯃꯁꯥꯗ ꯀꯧꯕ ꯉꯥꯡꯕ ꯑꯃꯠꯇ ꯇꯥꯗꯕ ꯃꯈꯩ ꯔꯥꯅꯤꯒꯤ ꯃꯇꯨꯡ ꯏꯟꯅ ꯏꯟꯅꯗꯨꯅ ꯂꯥꯛꯂꯤ꯫ ꯑꯥꯔꯖꯨꯟꯒꯤ ꯃꯃꯤꯠꯇ ꯎꯔꯤꯕ ꯔꯥꯅꯤ ꯑꯁꯤ ꯃꯁꯥꯗꯣ ꯀꯔꯤꯒꯨꯝꯕ ꯑꯃ ꯏꯇꯧ ꯇꯧꯏ꯫ ꯃꯈꯣꯡ ꯅꯥꯝꯃꯁꯨ ꯌꯥꯎꯗꯦ꯫ ꯃꯈꯣꯡ ꯅꯥꯝꯃꯅ ꯁꯣꯡ ꯆꯣꯡꯗꯅ ꯑꯗꯨꯃꯛ ꯆꯠꯂꯤ꯫ ꯑꯗꯨꯕꯨ ꯑꯥꯔꯖꯨꯟꯗꯤ ꯃꯁꯥꯗꯣ ꯔꯥꯅꯤꯅꯤ ꯍꯥꯏꯗꯅ ꯑꯗꯨꯃꯛ ꯃꯇꯨꯡ ꯏꯟꯅꯗꯨꯅ ꯆꯠꯂꯤ꯫ ꯑꯁꯨꯝꯅ ꯈꯔ ꯆꯠꯂꯕ ꯀꯥꯟ ꯑꯥꯔꯖꯨꯟꯒꯤ ꯃꯍꯥꯛꯀꯤ ꯇꯨꯡ ꯊꯪꯕ ꯁꯔꯨꯛꯇ ꯀꯅꯥꯒꯨꯝꯕ ꯑꯃ ꯏꯟꯅꯔꯛꯄꯒꯨꯝꯅ ꯇꯧꯔꯛꯂꯤ꯫ ꯑꯥꯔꯖꯨꯟ ꯃꯃꯥꯏ ꯑꯗꯨ ꯂꯩꯊꯣꯛꯇꯨꯅ ꯌꯦꯡꯂꯨꯏ꯫ ꯑꯗꯨꯝꯅ ꯌꯦꯡꯂꯨꯕ ꯀꯥꯟ ꯑꯗꯨꯗ ꯌꯥꯝꯅ ꯐꯤꯕꯝ ꯀꯥꯏꯔꯕ ꯅꯨꯄꯤ ꯑꯃ ꯂꯩꯔꯝꯃꯤ꯫ ꯅꯨꯄꯤ ꯑꯗꯨ ꯃꯈꯨꯠꯇꯁꯨ ꯋꯥꯈꯣꯛ ꯑꯃ ꯄꯥꯏ꯫ ꯃꯃꯤꯠ ꯃꯅꯥꯗꯨꯁꯨ ꯑꯃꯠꯇ ꯌꯥꯎꯗ꯭ꯔꯦ꯫ ꯃꯁꯝ ꯑꯗꯨꯁꯨ ꯇꯥꯛꯂꯤ ꯇꯥꯛꯂꯤ ꯍꯧꯏ꯫ ꯃꯜꯂꯕ ꯐꯤꯖꯣꯜ ꯈꯔ ꯁꯦꯠꯂꯤ꯫ ꯃꯀꯣꯛ ꯇꯪꯈꯥꯏ ꯑꯃꯅ ꯁꯔꯨ ꯑꯣꯏ, ꯇꯪꯈꯥꯏ ꯑꯃꯅ ꯑꯄꯨꯝ ꯑꯁꯥꯒꯤ ꯐꯤꯕꯝ ꯑꯣꯏꯅ ꯇꯧꯏ꯫ ꯑꯗꯨꯝꯅ ꯑꯥꯔꯖꯨꯟꯗ ꯃꯨꯟꯅ ꯌꯦꯡꯗꯨꯅ ꯂꯩꯔꯝꯕꯗꯨꯗ ꯑꯥꯔꯖꯨꯟ ꯃꯍꯥꯛꯀꯤ ꯃꯁꯥꯗꯨ ꯒ꯭ꯌꯥꯟ ꯈꯔ ꯃꯈꯩꯗꯤ ꯂꯥꯛꯂꯦ꯫ ꯇꯧꯕꯇꯕꯨ ꯃꯍꯥꯛꯅ ꯒ꯭ꯌꯥꯟ ꯂꯥꯛꯄ ꯃꯇꯝꯗ ꯃꯁꯥꯗꯨ ꯑꯀꯤ ꯇꯨꯖꯨꯡꯕ ꯀꯌꯥ ꯃꯔꯨꯝ ꯑꯃ ꯐꯥꯎꯔꯛꯂꯤ꯫ ꯑꯄꯨꯝ ꯑꯁꯥꯒꯤ ꯃꯅꯝ ꯑꯗꯨꯁꯨ ꯌꯥꯝꯅ ꯀꯟꯅ ꯍꯦꯛꯇ ꯅꯝꯂꯛꯂꯤ꯫ ꯉꯁꯥꯏ ꯃꯈꯩ ꯑꯄꯨꯝ ꯑꯁꯥꯒꯤ ꯃꯅꯝ ꯅꯝꯂꯤꯕ ꯄꯨꯝꯅꯃꯛꯁꯤꯡ ꯑꯁꯤ ꯅꯨꯄꯤ ꯑꯗꯨꯗꯒꯤ ꯊꯣꯔꯛꯄ ꯃꯅꯝꯅꯤ ꯍꯥꯏꯕꯁꯤ ꯑꯥꯔꯖꯨꯟ ꯃꯁꯥ ꯒ꯭ꯌꯥꯟ ꯇꯥꯔꯛꯂꯦ꯫ ꯑꯥꯔꯖꯨꯟꯅ ꯑꯁꯨꯝꯅ ꯍꯥꯏꯔꯛꯏ, "ꯑꯩꯕꯨꯁꯨ ꯃꯐꯝ ꯑꯁꯤꯗ ꯊꯋꯥꯏ ꯑꯁꯤ ꯂꯧꯕꯤꯔꯣ, ꯑꯩ ꯍꯤꯡꯕ ꯄꯥꯝꯗ꯭ꯔꯦ꯫" ꯑꯗꯨꯝꯅ ꯍꯥꯏꯔꯛꯂꯕ ꯀꯥꯟ ꯅꯨꯄꯤ ꯑꯗꯣ ꯈꯥꯛꯅ ꯈꯥꯛꯅ ꯅꯣꯛꯏ꯫ ꯃꯍꯥꯛꯀꯤ ꯃꯈꯨꯠꯇ ꯄꯥꯏꯔꯛꯄ ꯃꯤ ꯁꯤꯕ ꯌꯥꯕ ꯎꯇꯨꯞ ꯑꯗꯣ ꯃꯗꯨꯅ ꯑꯥꯔꯖꯨꯟꯒꯤ ꯃꯀꯣꯛꯇ ꯇꯝꯊꯤꯅ ꯀꯟꯈ꯭ꯔꯦ꯫ ꯍꯟꯖꯤꯟ ꯍꯟꯖꯤꯟ ꯀꯜꯂꯕ ꯃꯇꯨꯡꯗ ꯅꯨꯄꯤ ꯑꯗꯣ ꯁ꯭ꯋꯥꯏ ꯂꯥꯎꯅ ꯍꯦꯛꯇ ꯃꯥꯡꯈ꯭ꯔꯦ꯫ ꯑꯥꯔꯖꯨꯟ ꯃꯐꯝ ꯑꯗꯨꯗ ꯃꯀꯣꯛ ꯑꯗꯨ ꯄꯨꯝꯇꯣꯏ ꯇꯣꯏꯕ ꯃꯈꯩ ꯃꯃꯤꯠ ꯃꯅꯥꯒꯥꯛꯇꯨ ꯂꯣꯏꯅ ꯆꯣꯡꯊꯣꯛꯇꯨꯅ ꯐꯤꯔꯤꯡ ꯐꯤꯔꯤꯡ ꯀꯥꯎꯗꯨꯅ ꯁꯤꯈ꯭ꯔꯦ꯫ ꯑꯥꯔꯖꯨꯟ ꯑꯗꯨꯝꯅ ꯁꯤꯈꯤꯕ ꯀꯥꯟ ꯑꯗꯨꯗ ꯕꯤꯀꯥꯁ ꯑꯃꯗꯤ ꯔꯥꯅꯤ ꯀꯣꯏꯊꯤ ꯊꯤꯗꯨꯅ ꯂꯥꯛꯂꯦ꯫ ꯕꯤꯀꯥꯁ ꯃꯕꯥꯅꯤꯅ ꯂꯥꯛꯂꯕ ꯀꯥꯟ ꯑꯗꯨꯗ ꯈꯔ ꯂꯥꯞꯇꯛꯅ ꯀꯅꯥꯒꯨꯝꯕ ꯃꯤꯁꯛ ꯑꯃ ꯇꯥꯗꯨꯅ ꯂꯩꯕꯗꯣ ꯃꯗꯨ ꯎꯔꯛꯂꯦ꯫ ꯄꯔꯞ ꯄꯔꯞ ꯆꯦꯟꯁꯤꯜꯂꯛꯂꯕ ꯀꯥꯟ ꯇꯝꯊꯤꯅ ꯁꯤꯔꯕ ꯑꯥꯔꯖꯨꯟꯒꯤ ꯃꯁꯥꯗꯣ ꯃꯈꯣꯏ ꯑꯅꯤꯁꯨ ꯎꯔꯦ꯫ ꯇꯝꯊꯤꯅ ꯁꯤꯔꯕ ꯃꯤꯁꯤ ꯑꯗꯨꯗ ꯔꯥꯅꯤ ꯃꯁꯥꯗꯨ ꯌꯦꯡꯕ ꯑꯃꯠꯇ ꯉꯝꯂꯝꯗꯦ꯫ ꯕꯤꯀꯥꯁꯅ, "ꯂꯥꯛꯑꯣ, ꯑꯩꯈꯣꯏ ꯃꯐꯝ ꯑꯁꯤ ꯊꯥꯗꯣꯛꯇꯨꯅ ꯈꯔ ꯊꯨꯅ ꯆꯠꯍꯧꯔꯁꯤ, ꯅꯠꯇ꯭ꯔꯒꯗꯤ ꯑꯩꯈꯣꯏ ꯈꯨꯗꯣꯡ ꯊꯤꯅꯤꯡꯉꯥꯏ ꯌꯥꯝꯅ ꯑꯣꯏꯔꯛꯀꯗꯧꯔꯤ" ꯍꯥꯏꯗꯅ ꯃꯕꯥꯅꯤꯁꯤ ꯇꯨꯡ ꯂꯩꯊꯣꯛꯇꯨꯅ ꯂꯥꯛꯂꯦ꯫ ꯑꯁꯨꯝꯅ ꯂꯥꯛꯂꯕ ꯀꯥꯟ ꯃꯕꯥꯅꯤꯒꯤ ꯍꯦꯛ ꯇꯨꯡꯗ ꯂꯩꯍꯧꯔꯤꯕ ꯑꯥꯔꯖꯨꯟꯒꯤ ꯑꯁꯤꯕ ꯍꯛꯆꯥꯡ ꯑꯗꯣ ꯃꯁꯥ ꯃꯊꯟꯇ ꯍꯧꯒꯠꯂꯛꯂꯦ꯫ ꯑꯗꯨꯒ ꯁꯦꯛꯂꯤ ꯁꯦꯛꯂꯤ ꯆꯠꯄ ꯍꯧꯔꯛꯂꯦ ꯃꯈꯣꯏ ꯑꯅꯤꯒꯤ ꯇꯨꯡ ꯑꯗꯨꯗ꯫ ꯕꯤꯀꯥꯁ ꯀꯔꯤꯒꯨꯝꯕ ꯑꯃꯠꯇ ꯈꯟꯕ ꯇꯧꯗ ꯃꯃꯥꯡ ꯄꯥꯡꯅ ꯑꯗꯨꯃꯛ ꯂꯥꯛꯏ꯫ ꯔꯥꯅꯤꯁꯨ ꯕꯤꯀꯥꯁꯀꯤ ꯃꯈꯨꯠ ꯑꯗꯣ ꯄꯥꯏꯗꯨꯅ ꯂꯥꯛꯂꯦ꯫ ꯑꯗꯨꯝꯅ ꯄꯥꯏꯗꯨꯅ ꯂꯥꯛꯂꯕ ꯀꯥꯟ ꯑꯗꯨꯗ ꯇꯨꯡ ꯊꯪꯕ ꯁꯔꯨꯛ ꯑꯗꯨꯗ ꯀꯅꯥꯒꯨꯝꯕ ꯃꯤꯑꯣꯏ ꯑꯃꯅ ꯋꯥ ꯉꯥꯡꯂꯛꯄꯒꯨꯝ ꯇꯥꯔꯛꯏ꯫ "ꯕꯤꯀꯥꯁ, ꯕꯤꯀꯥꯁ" ꯍꯥꯏꯅ ꯃꯨꯔꯨꯝ ꯃꯨꯔꯨꯝ ꯁꯣꯟꯕꯒꯨꯝ ꯇꯧꯔꯛꯏ꯫ ꯅꯨꯄꯥ ꯑꯃꯒꯤ ꯈꯣꯟꯖꯦꯜꯅ ꯁꯣꯜꯂꯛꯄꯅꯤ꯫ ꯑꯗꯨꯝꯅ ꯈꯣꯟꯁꯤ ꯆꯠꯂꯒ ꯁꯣꯜꯂꯛꯄꯗꯨꯗ ꯕꯤꯀꯥꯁ ꯃꯍꯥꯛꯁꯨ ꯃꯁꯥꯗꯨ ꯀꯤꯅ ꯀꯤꯅ ꯇꯨꯡ ꯊꯪꯕ ꯁꯔꯨꯛ ꯑꯗꯣꯝꯗ ꯂꯩꯊꯣꯛꯇꯨꯅ ꯌꯦꯡꯂꯨꯏ꯫ ꯑꯗꯨꯕꯨ ꯃꯈꯣꯏꯅ ꯂꯦꯞꯂꯤꯕ ꯁꯔꯨꯛ ꯑꯗꯨꯗꯒꯤ ꯐꯤꯠ 10ꯃꯨꯛꯇꯪ ꯂꯥꯞꯂꯒ ꯑꯥꯔꯖꯨꯟꯒꯤ ꯃꯁꯥꯗꯣ ꯑꯀꯤꯕ ꯐꯪꯂꯕ ꯁꯛꯇꯝ ꯑꯃꯗ ꯃꯀꯣꯛ ꯑꯗꯣ ꯃꯁꯨꯡ ꯃꯁꯨꯡ ꯇꯥꯅ ꯀꯥꯏꯗꯨꯅ ꯃꯃꯤꯠ ꯃꯅꯥꯁꯨ ꯑꯃꯠꯇ ꯌꯥꯎꯗꯅ ꯑꯥꯔꯖꯨꯟ ꯃꯍꯥꯛꯀꯤ ꯃꯁꯥꯗꯣ ꯂꯦꯞꯈꯠꯂꯛꯇꯨꯅ ꯕꯤꯀꯥꯁꯇ ꯀꯧꯔꯛꯂꯤ꯫ ꯃꯗꯨꯒꯤ ꯃꯇꯧ ꯑꯗꯨ ꯎꯕ ꯃꯇꯝꯗ ꯃꯁꯥꯁꯤ ꯀꯤꯕꯅ ꯌꯥꯔꯛꯇ꯭ꯔꯦ꯫ ꯕꯤꯀꯥꯁ ꯃꯗꯨꯒꯤ ꯃꯇꯧ ꯑꯗꯨ ꯎꯕꯗ ꯃꯨꯟꯅ ꯑꯗꯨꯃꯛ ꯌꯦꯡꯉꯤ꯫ "ꯕꯤꯀꯥꯁ, ꯕꯤꯀꯥꯁ" ꯍꯥꯏꯔꯒ ꯑꯥꯔꯖꯨꯟꯁꯨ ꯃꯍꯥꯛꯇꯣ ꯃꯍꯥꯛꯀꯤ ꯑꯁꯤꯕ ꯍꯛꯆꯥꯡ ꯑꯗꯨ ꯈꯔ ꯈꯔ ꯆꯪꯁꯤꯜꯂꯛꯏ꯫ ꯃꯗꯨꯗ ꯔꯥꯅꯤꯗꯤ ꯇꯨꯡ ꯍꯜꯂꯒ ꯆꯠꯁꯤ ꯍꯥꯏꯗꯅ ꯃꯁꯥꯗꯨ ꯌꯥꯝꯅ ꯀꯟꯅ ꯆꯤꯡꯏ꯫ ꯕꯤꯀꯥꯁꯁꯨ ꯇꯨꯡ ꯍꯟꯅ ꯍꯟꯅ ꯆꯠꯂꯤ꯫ ꯑꯁꯨꯝ ꯇꯧꯗꯅ ꯑꯥꯔꯖꯨꯟꯒꯤ ꯑꯁꯤꯕ ꯍꯛꯆꯥꯡ ꯑꯗꯨꯒꯤ ꯃꯇꯨꯡ ꯊꯪꯕ ꯁꯔꯨꯛꯇ ꯃꯤꯇꯝ ꯃꯌꯥꯝ ꯑꯃꯁꯨ ꯎꯔꯛꯂꯦ꯫ ꯃꯕꯥꯅꯤꯁꯨ ꯑꯁꯤꯗꯤ ꯃꯑꯣꯡ ꯑꯃꯅꯤ ꯍꯥꯏꯗꯅ ꯃꯃꯥꯡ ꯐꯠ ꯂꯩꯊꯣꯛꯇꯨꯅ ꯂꯥꯛꯂꯦ꯫ ꯑꯁꯨꯝꯅ ꯇꯧꯗꯨꯅ ꯌꯥꯝꯅ ꯀꯟꯅ ꯆꯦꯜꯂꯛꯂꯕ ꯀꯥꯟ, ꯈꯔ ꯂꯥꯞꯇꯛꯅ ꯌꯨꯝ ꯃꯆꯥ ꯑꯃꯗ, ꯌꯨꯝꯗꯣꯝꯄꯣꯛ ꯑꯃꯗ ꯀꯅꯥꯒꯨꯝꯕ ꯃꯤꯑꯣꯏ ꯑꯃ ꯂꯩꯕꯒꯨꯝꯅ ꯃꯩ ꯊꯥꯜꯂꯤꯕꯗꯣ ꯃꯗꯨ ꯎꯔꯛꯂꯦ꯫ ꯃꯗꯨ ꯇꯝꯅ ꯈꯔ ꯊꯨꯅ ꯆꯦꯜꯂꯤ꯫ ꯌꯨꯝ ꯑꯗꯨꯁꯨ ꯆꯦꯟꯕꯩ ꯋꯥꯅꯤ, ꯄꯥꯛꯅ ꯍꯦꯛꯇ ꯌꯧ ꯍꯥꯏꯕ ꯌꯥꯗꯦ꯫ ꯋꯥꯔꯁꯨ ꯋꯥꯅ ꯌꯨꯝ ꯑꯗꯨ ꯌꯧꯔꯦ꯫ ꯌꯨꯝ ꯑꯗꯨ ꯊꯣꯡ ꯀꯕꯛꯇꯪ ꯊꯤꯡꯖꯤꯜꯂꯝꯃꯤ꯫ ꯄꯨꯅꯥꯗꯤ ꯑꯃꯠꯇ ꯂꯣꯜꯂꯝꯗꯦ꯫ ꯔꯥꯅꯤ ꯑꯃꯗꯤ ꯕꯤꯀꯥꯁ ꯈꯔ ꯊꯨꯅ ꯆꯪꯁꯤꯜꯂꯛꯏ꯫ ꯑꯗꯨꯒ ꯌꯨꯝ ꯑꯗꯨꯒꯤ ꯄꯨꯅꯥꯗꯣ ꯆꯦꯖꯠꯅ ꯂꯣꯜꯂꯤ꯫ ꯃꯄꯥꯟ ꯊꯪꯕ ꯁꯔꯨꯛ ꯑꯗꯨꯗ ꯊꯣꯡ ꯑꯗꯨ ꯍꯥꯡꯗꯣꯛꯂꯣ ꯍꯥꯏꯗꯅ ꯈꯣꯡꯄꯥꯛꯅ ꯀꯥꯎꯕꯗ ꯀꯥꯎꯕꯗ ꯃꯈꯣꯜ ꯀꯌꯥ ꯃꯔꯨꯝ ꯑꯃ ꯊꯣꯔꯛꯂꯦ꯫ ꯃꯅꯨꯡ ꯊꯪꯕ ꯌꯨꯝ ꯑꯗꯨꯗ ꯀꯅꯥꯒꯨꯝꯕ ꯃꯤꯁꯛ ꯑꯃꯈꯛ ꯂꯩꯔꯝꯃꯤ꯫ ꯀꯦꯟꯗꯜ ꯑꯃꯈꯛ ꯊꯥꯜꯂꯤ꯫ ꯀꯦꯟꯗꯜ ꯑꯗꯨꯒꯤ ꯃꯩꯉꯥꯜ ꯑꯗꯨꯅ ꯌꯨꯝ ꯑꯗꯨꯒꯤ ꯃꯩꯉꯥꯜ ꯑꯗꯣ ꯃꯗꯨ ꯃꯈꯣꯏ ꯑꯅꯤꯗ ꯎꯔꯛꯄꯅꯤ꯫ ꯅꯨꯄꯥꯗꯨꯒꯤ ꯃꯅꯥꯛꯇ ꯑꯐꯤꯡ ꯑꯐꯥꯏ ꯑꯣꯏꯅ ꯆꯦꯟꯁꯤꯜꯂꯤ꯫ ꯅꯨꯄꯥꯗꯨꯁꯨ ꯃꯤꯀꯞ ꯁꯠ ꯊꯣꯔꯛꯏ꯫ ꯅꯨꯄꯥꯗꯨꯅ, "ꯑꯦ, ꯅꯣꯏꯗꯤ ꯀꯅꯥꯅꯣ? ꯍꯥ? ꯅꯣꯏ ꯀꯅꯥꯅꯣ?" ꯌꯥꯝꯅ ꯄꯥꯈꯠꯅ ꯍꯥꯏꯔꯛꯄꯅꯤ꯫ ꯕꯤꯀꯥꯁꯅ, "ꯏꯄꯨ, ꯑꯩꯈꯣꯏ ꯂꯝ ꯀꯣꯏꯕ ꯂꯥꯛꯄꯅꯤ꯫ ꯑꯩꯈꯣꯏ ꯂꯥꯛꯃꯤꯟꯅꯕ ꯏꯃꯥꯟꯅꯕ ꯑꯃꯗꯤ ꯏꯃꯥꯟꯅꯕꯤꯗꯤ ꯃꯐꯝ ꯖꯒꯥ, ꯃꯐꯝ ꯑꯁꯤꯃꯛꯇꯗ ꯁꯤꯍꯧꯔꯦ꯫ ꯏꯕꯥꯅꯤ ꯈꯛꯇ ꯉꯥꯏꯍꯧꯔꯦ꯫ ꯏꯄꯨ, ꯏꯕꯥꯅꯤꯒꯤ ꯊꯋꯥꯏꯗꯨꯗꯤ ꯀꯟꯕꯤꯌꯨ꯫" ꯑꯍꯜ ꯑꯣꯏꯔꯕ ꯅꯨꯄꯥꯗꯣ ꯃꯃꯤꯠ ꯎꯏꯁꯤꯟꯈ꯭ꯔꯦ꯫ ꯃꯆꯤꯜꯗꯁꯨ ꯀꯔꯤ ꯀꯔꯤꯅꯣ ꯈꯔ ꯁꯣꯜꯂꯕ ꯃꯇꯨꯡ ꯃꯁꯥꯗ ꯅꯥꯟꯊꯩ꯫ ꯉꯥꯏꯍꯥꯛꯇꯪꯒꯤ ꯃꯇꯨꯡꯗ ꯇꯥꯔꯝꯕ ꯃꯈꯣꯜ ꯃꯌꯥꯝꯁꯤꯡ ꯑꯗꯨ ꯑꯃꯠꯇ ꯇꯥꯈꯤꯗ꯭ꯔꯦ꯫ ꯑꯍꯜ ꯑꯣꯏꯔꯕ ꯅꯨꯄꯥꯗꯨꯅ, "ꯍꯥꯏꯌꯨ ꯅꯨꯄꯥ ꯃꯆꯥ, ꯅꯈꯣꯏ ꯃꯐꯝ ꯖꯒꯥ ꯑꯁꯤꯗ ꯀꯩꯗꯧꯕ ꯂꯥꯛꯄꯅꯣ?" ꯕꯤꯀꯥꯁꯁꯨ ꯉꯁꯥꯏ ꯊꯣꯛꯈꯤꯕ ꯋꯥꯔꯤꯁꯤꯡ ꯑꯗꯨ ꯂꯣꯏꯅ ꯇꯝꯂꯦ꯫ ꯑꯗꯨꯒ ꯕꯤꯀꯥꯁꯅ ꯑꯁꯨꯝꯅ ꯍꯥꯏꯔꯛꯏ, "ꯏꯄꯨ, ꯑꯩꯈꯣꯏ ꯃꯐꯝ ꯖꯒꯥ ꯑꯁꯤ ꯌꯥꯝꯅ ꯐꯖꯩ ꯍꯥꯏꯗꯅ ꯃꯤꯅ ꯍꯥꯏꯅꯔꯛꯄꯗꯨꯗ ꯑꯩꯈꯣꯏ ꯃꯐꯝ ꯖꯒꯥ ꯑꯁꯤ ꯂꯥꯛꯄꯅꯤ꯫ ꯑꯗꯨꯕꯨ ꯑꯁꯨꯝꯅ ꯊꯧꯗꯣꯛ ꯑꯁꯤ ꯊꯣꯛꯀꯅꯤ ꯍꯥꯏꯕꯗꯤ ꯑꯩꯈꯣꯏ ꯑꯃꯠꯇꯁꯨ ꯈꯪꯗꯦ꯫ ꯃꯐꯝ ꯖꯒꯥꯁꯤ ꯏꯄꯨ ꯀꯔꯤ ꯀꯔꯤ ꯇꯧꯒꯦ? ꯑꯗꯨꯒ ꯏꯄꯨꯅ ꯀꯔꯤ ꯀꯔꯤꯅꯣ ꯈꯔ ꯍꯦꯛ ꯁꯣꯟꯈꯤꯕꯒ ꯃꯄꯥꯜꯗ ꯇꯥꯔꯛꯏꯕ ꯄꯨꯝꯅꯃꯛꯁꯤꯡ ꯑꯁꯤ ꯂꯣꯏꯅ ꯍꯦꯛꯇ ꯐꯈꯤ꯫ ꯏꯄꯨꯕꯨ ꯃꯥꯏꯕꯒ ꯑꯣꯏꯕ꯭ꯔꯥ?" ꯃꯥꯏꯕ ꯈꯦꯂꯦꯟꯅ, "ꯑꯩ ꯃꯐꯝ ꯂꯩꯀꯥꯏ ꯑꯁꯤꯗ ꯑꯩ ꯃꯥꯏꯕ ꯑꯣꯏꯅ ꯍꯥꯟꯅ ꯃꯃꯥꯡꯊꯛꯇꯒꯤꯁꯨ ꯊꯧ ꯄꯨꯗꯨꯅ ꯂꯥꯛꯄꯅꯤ꯫ ꯈꯨꯜ ꯑꯁꯤ ꯑꯩꯅ ꯁꯪꯗꯨꯅ ꯂꯩꯍꯧꯕꯅꯤ꯫ ꯈꯨꯜ ꯑꯁꯤ ꯑꯩꯅ ꯁꯪꯗꯨꯅ ꯂꯩꯍꯧꯔꯕ ꯀꯥꯟ ꯀꯅꯥꯒꯨꯝꯕ ꯑꯃꯠꯇ ꯀꯥꯔꯛꯄꯁꯦ ꯑꯩꯅ ꯊꯤꯡꯗꯨꯅ ꯂꯥꯛꯄꯅꯤ꯫ ꯑꯗꯨꯒ ꯉꯁꯥꯏ ꯅꯈꯣꯏꯅ ꯃꯇꯧ ꯀꯔꯝꯅ ꯀꯥꯈꯠꯈ꯭ꯔꯤꯕ, ꯑꯩꯗꯤ ꯑꯃꯠꯇ ꯈꯪꯍꯧꯗ꯭ꯔꯦ꯫ ꯌꯦꯡꯉꯨ ꯏꯁꯨ ꯁꯥ, ꯃꯐꯝ ꯖꯒꯥ ꯑꯁꯤ ꯅꯈꯣꯏ ꯃꯇꯨꯡ ꯃꯅꯥꯎ ꯑꯃꯨꯛ ꯍꯟꯅ ꯂꯥꯛꯀꯅꯨ꯫ ꯑꯇꯩ ꯃꯤꯑꯣꯏꯁꯤꯡꯗꯁꯨ ꯂꯥꯛꯀꯅꯨ, ꯆꯠꯀꯅꯨ ꯍꯥꯏꯗꯅ ꯅꯈꯣꯏꯅ ꯁꯟꯗꯣꯛꯎ꯫ ꯃꯐꯝ ꯖꯒꯥ ꯑꯁꯤ ꯊꯥꯏꯅꯉꯩ ꯃꯇꯝꯗ ꯍꯔꯥꯎ ꯇꯌꯥꯝꯅ ꯂꯩꯔꯝꯕ ꯈꯨꯜ ꯑꯄꯤꯛꯄ ꯑꯃꯈꯛꯅꯤ꯫ ꯃꯃꯥꯡ ꯊꯛꯀꯤ ꯃꯇꯝꯗ ꯃꯥꯏꯕ ꯑꯃ ꯂꯩꯔꯝꯃꯤ꯫ ꯃꯥꯏꯕꯗꯨꯒꯤ ꯃꯃꯤꯡ ꯕꯣꯕꯣꯟ ꯍꯥꯏꯅ ꯀꯧꯏ꯫ ꯃꯍꯥꯛꯅ ꯐꯠꯇꯕ ꯇꯧꯗꯨꯅ ꯂꯩꯀꯥꯏ ꯑꯁꯤ ꯈꯨꯟꯇꯥꯛ ꯂꯥꯟꯁꯤꯕ ꯍꯥꯏꯕꯗꯨ ꯑꯣꯏꯈꯤꯕꯅꯤ꯫ ꯂꯥꯏꯆꯠ ꯀꯌꯥ ꯃꯔꯨꯝ ꯑꯃ ꯇꯧꯗꯨꯅ ꯈꯨꯜ ꯑꯁꯤꯁꯨ ꯃꯊꯣꯡ ꯃꯔꯝ ꯑꯃꯠꯇ ꯈꯪꯍꯟꯗꯦ꯫ ꯃꯈꯥ ꯇꯥꯅ ꯃꯈꯥ ꯇꯥꯕ ꯂꯝꯕꯤꯗ ꯆꯠꯂꯒ ꯈꯨꯜ ꯑꯃ ꯇꯥꯕꯗꯣ, ꯃꯗꯨꯗ ꯃꯤꯑꯣꯏ ꯈꯔ ꯆꯦꯟꯅꯗꯨꯅ ꯂꯩꯈꯤꯕꯅꯤ꯫ ꯈꯨꯜ ꯂꯩꯀꯥꯏ ꯑꯁꯤꯗ ꯁꯤꯟꯅꯕ ꯃꯤꯑꯣꯏꯁꯤꯡ, ꯁꯤꯈ꯭ꯔꯕ ꯊꯋꯥꯏꯁꯤꯡ ꯑꯗꯨꯅ ꯇꯝꯅꯕ ꯍꯦꯟꯃꯟꯗꯅ ꯕꯣꯕꯣꯟꯗꯨꯁꯨ ꯃꯁꯥꯅ ꯊꯥꯛꯆꯕ ꯂꯥꯡꯗ ꯃꯁꯥꯅ ꯁꯤꯖꯈꯤ꯫ ꯑꯩꯁꯨ ꯃꯥꯏꯕ ꯑꯣꯏꯔꯨꯕꯅꯤꯅ ꯑꯐꯕꯔꯣꯝꯗ ꯇꯝꯍꯧꯏ꯫ ꯈꯨꯜ ꯂꯩꯀꯥꯏ ꯑꯁꯤꯗ ꯊꯣꯛꯂꯤꯕ ꯃꯤꯁꯤ ꯃꯤꯅꯥ, ꯂꯥꯏꯒꯤ ꯇꯤꯟꯒꯤ ꯊꯧꯔꯝ ꯄꯨꯝꯅꯃꯛꯁꯤꯡ ꯑꯗꯣ ꯑꯩꯅ ꯇꯧꯗꯨꯅ ꯂꯣꯏꯅ ꯐꯍꯟꯈꯤꯕꯅꯤ꯫ ꯑꯁꯤꯕ ꯍꯛꯆꯥꯡꯁꯤꯡ ꯑꯗꯣ ꯃꯊꯛ ꯊꯪꯕꯁꯤꯡ, ꯆꯤꯡꯃꯥꯏ ꯆꯤꯡꯃꯥꯏꯁꯤꯡ ꯑꯗꯨꯗ ꯑꯩꯅ ꯑꯃꯃꯝꯇ ꯑꯣꯏꯅ ꯄꯨꯈꯠ ꯄꯨꯈꯠꯇꯨꯅ ꯑꯉꯥꯡ ꯑꯍꯜ ꯈꯥꯛꯇꯅ ꯂꯣꯏꯅ ꯐꯨꯝꯈꯤꯕꯅꯤ꯫ ꯑꯗꯨꯒ ꯂꯥꯏꯒꯤ ꯃꯊꯧ ꯃꯉꯝꯁꯤꯡ ꯑꯗꯨꯁꯨ ꯂꯣꯏꯅ ꯂꯣꯏꯁꯤꯟꯈ꯭ꯔꯕ ꯃꯇꯨꯡ ꯀꯔꯤꯒꯨꯝꯕ ꯑꯃꯠꯇ ꯇꯧꯈꯤꯗ꯭ꯔꯕꯅꯤ꯫ ꯃꯐꯝ ꯖꯒꯥꯗꯨꯗ ꯅꯈꯣꯏ ꯑꯃꯥꯡ ꯑꯁꯣꯏ ꯇꯧꯕ ꯁꯣꯏꯗꯅ ꯌꯥꯎꯔꯝꯕ ꯌꯥꯏ꯫ ꯃꯗꯨꯅ ꯊꯧꯗꯣꯛꯁꯤꯡ ꯑꯁꯤ ꯊꯣꯛꯂꯤꯕꯅꯤ꯫ ꯑꯁꯤ ꯍꯥꯏꯔꯒ ꯋꯥꯔꯤꯁꯤꯡ ꯑꯗꯨ ꯇꯝꯂꯛꯂꯦ꯫ ꯉꯥꯏꯍꯥꯛꯇꯪꯒꯤ ꯃꯇꯨꯡ ꯅꯣꯡ ꯉꯥꯜꯂꯛꯂꯦ꯫ ꯅꯣꯡ ꯉꯥꯜꯂꯕ ꯀꯥꯟ ꯃꯥꯏꯕ ꯈꯦꯂꯦꯟꯅ ꯑꯁꯨꯝꯅ ꯍꯥꯏꯔꯛꯏ, "ꯌꯦꯡꯉꯨ, ꯍꯧꯖꯤꯛꯇꯤ ꯅꯣꯡ ꯑꯁꯤ ꯉꯥꯜꯂꯛꯂꯕꯅꯤꯅ ꯀꯔꯤꯒꯨꯝꯕ ꯑꯃꯠꯇꯁꯨ ꯇꯧꯔꯛꯂꯔꯣꯏꯗ꯫ ꯅꯈꯣꯏ ꯌꯨꯝꯗ ꯒ꯭ꯌꯥꯟ ꯇꯥꯅ ꯍꯜꯂꯣ꯫" ꯑꯁꯤ ꯍꯥꯏꯔꯒ ꯕꯤꯀꯥꯁ ꯑꯃꯗꯤ ꯔꯥꯅꯤ ꯌꯨꯝꯗ ꯍꯜꯂꯛꯂꯦ꯫ ꯄꯨꯂꯤꯁ ꯄꯨꯔꯛꯂꯕ ꯃꯇꯨꯡ ꯑꯥꯔꯖꯨꯟ ꯑꯃꯗꯤ ꯔꯤꯇꯥ ꯑꯁꯤꯕ ꯍꯛꯆꯥꯡ ꯑꯗꯨꯁꯨ ꯄꯨꯈꯠꯈ꯭ꯔꯦ꯫ ꯔꯤꯇꯥꯒꯤ ꯑꯁꯤꯕ ꯍꯛꯆꯥꯡ ꯑꯗꯨꯁꯨ ꯀꯌꯥ ꯊꯣꯏꯅ ꯐꯪꯕ ꯑꯣꯏꯈꯤꯗ꯭ꯔꯦ, ꯃꯆꯦꯠ ꯃꯆꯦꯠ ꯈꯔꯈꯛ ꯅꯠꯇꯅ꯫ ꯑꯁꯨꯝ ꯇꯧꯗꯅ ꯃꯕꯥꯅꯤꯁꯨ ꯃꯇꯝ ꯑꯗꯨꯗ ꯀꯔꯤꯒꯨꯝꯕ ꯑꯃꯠꯇ ꯃꯈꯥ ꯇꯥꯅ ꯆꯤꯡ ꯑꯗꯨꯗ ꯀꯅꯥꯒꯨꯝꯕ ꯑꯃꯠꯇ ꯀꯥꯈꯠꯅꯈꯤꯗ꯭ꯔꯦ꯫ ꯃꯈꯥ ꯇꯥꯅ ꯆꯤꯡ ꯑꯗꯨꯒꯤ ꯂꯝꯕꯤ ꯑꯗꯨ ꯊꯤꯡꯖꯤꯟꯕ ꯍꯥꯏꯕꯗꯨ ꯑꯣꯏꯈ꯭ꯔꯦ꯫ ꯑꯗꯨꯕꯨ ꯃꯥꯏꯕ ꯈꯦꯂꯦꯟꯗꯤ ꯃꯐꯝ ꯖꯒꯥꯗꯨꯗ ꯑꯗꯨꯃꯛ ꯂꯩꯍꯧꯔꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯤ꯫ ꯀꯔꯤꯒꯨꯝꯕ ꯋꯥꯔꯤ ꯑꯁꯤ ꯅꯨꯡꯉꯥꯏꯕꯤꯔꯕꯗꯤ ꯂꯥꯏꯛ ꯑꯃꯗꯤ ꯁꯕꯁꯀ꯭ꯔꯥꯏꯕ, ꯁꯤꯌꯔ ꯇꯧꯕꯤꯔꯝꯃꯨ ꯍꯥꯏꯗꯨꯅ ꯍꯥꯏꯖꯔꯤ꯫ ꯃꯊꯪꯒꯤ ꯋꯥꯔꯤꯗ ꯅꯨꯡꯉꯥꯏꯅꯕꯒꯤꯗꯃꯛꯇ ꯑꯩꯈꯣꯏꯅ ꯁꯦꯝꯕ ꯁꯥꯗꯨꯅ ꯇꯧꯖꯔꯤ꯫ ꯋꯥꯔꯤ ꯑꯁꯤ ꯑꯩꯈꯣꯏꯅ ꯄꯨꯖꯔꯛꯄꯗꯁꯨ ꯊꯧꯅꯥ ꯍꯥꯞꯄꯤꯅꯕꯒꯤꯗꯃꯛꯇ ꯁꯕꯁꯀ꯭ꯔꯥꯏꯕ ꯑꯃꯃꯝꯇ ꯇꯧꯕꯤꯔꯝꯃꯨ꯫ ꯕꯦꯜ ꯑꯥꯏꯀꯣꯟꯁꯨ ꯑꯣꯟ ꯇꯧꯕꯤꯌꯨ꯫ ꯑꯗꯣꯝ ꯑꯗꯣꯝꯒꯤ ꯁꯕꯁꯀ꯭ꯔꯥꯏꯕ ꯑꯃꯃꯝꯅ ꯑꯩꯈꯣꯏꯒꯤ ꯊꯧꯅꯥ ꯂꯤꯡꯖꯦꯜ ꯑꯣꯏꯖꯔꯤꯕꯅꯤ꯫ ꯐꯔꯦ ꯃꯌꯥꯝ, ꯑꯗꯨꯗꯤ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯃꯊꯪꯒꯤ ꯋꯥꯔꯤꯗ ꯊꯦꯡꯅꯔꯁꯤ꯫